ꯃꯍꯥꯚꯥꯔꯠꯀꯤ ꯄꯔꯤꯡꯗ 35ꯁꯨꯕ ꯁꯔꯨꯛ, ꯀꯨꯔꯨꯛꯈꯦꯇ꯭ꯔ ꯂꯥꯟꯒꯤ ꯑꯍꯥꯟꯕ ꯅꯨꯃꯤꯠ꯫ ꯈꯨꯔꯨꯝꯖꯔꯤ ꯙꯔꯃꯔꯥꯖ꯫ ꯀꯧꯔꯣꯞꯀꯤ ꯑꯈꯧ ꯍꯤꯅꯤ 11ꯒꯤ ꯁꯦꯅꯥꯄꯇꯤ ꯚꯤꯁꯃ ꯗꯦꯕꯅ ꯑꯣꯏꯗꯨꯅ, ꯃꯛꯇ꯭ꯔꯕ ꯐꯤꯔꯥꯜ ꯒꯪꯒꯥ ꯗꯦꯕꯤꯅ ꯂꯩꯇꯦꯡꯕ ꯗꯣꯂꯥꯏ ꯇꯣꯡꯗꯨꯅ, ꯌꯦꯡꯕꯗ ꯑꯉꯛꯄ ꯐꯪꯂꯕ ꯂꯤꯔꯨꯡ ꯄꯥꯏꯗꯨꯅ, ꯃꯃꯥꯏ ꯅꯣꯡꯆꯨꯞ ꯑꯣꯟꯗꯨꯅ ꯂꯥꯟꯒꯤ ꯖꯇ꯭ꯔꯥ ꯇꯧꯔꯛꯂꯦ꯫ ꯀꯔꯤ ꯍꯥꯏꯕ? ꯏꯕꯨꯙꯧ ꯚꯤꯁꯃꯅ ꯀꯧꯔꯣꯞꯀꯤ ꯁꯦꯅꯥꯄꯇꯤ? ꯍꯥꯏꯕꯤꯌꯨ ꯗ꯭ꯋꯥꯔꯀꯥꯅꯥꯊ ꯖꯗꯨꯃꯅꯤ꯫ ꯄꯥꯎ ꯇꯥꯕꯗ ꯅꯅꯥꯏꯗꯤ ꯊꯣꯏꯅ ꯍꯦꯟꯅ ꯉꯛꯈ꯭ꯔꯦ꯫ ꯀꯔꯤꯒꯤ ꯉꯛꯄꯤꯔꯤꯕ ꯗꯗꯥ ꯃꯍꯥꯔꯥꯖ? ꯚ꯭ꯔꯤꯒꯨꯔꯥꯃꯛꯄꯨ ꯃꯥꯏꯊꯤꯕ ꯄꯤꯕ ꯉꯝꯕ ꯏꯕꯨꯙꯧ ꯚꯤꯁꯃꯅꯤ꯫ ꯃꯍꯥꯛꯀ ꯂꯥꯝꯕꯥꯕ ꯀꯅꯥꯒꯤ ꯃꯇꯤꯛ ꯂꯩꯒꯅꯤ? ꯃꯔꯝ ꯑꯁꯤꯅ ꯅꯅꯥꯏ ꯌꯨꯙꯤꯁꯊꯤꯔ ꯆꯔꯝ ꯀꯪꯂꯦ, ꯁꯣꯔ ꯐꯨꯜꯂꯦ꯫ ꯏꯕꯨꯙꯧꯗ ꯅꯠꯇꯅ ꯑꯁꯇ꯭ꯔꯒꯨꯔꯨ ꯗ꯭ꯔꯣꯅꯥꯆꯥꯔꯖ, ꯑꯁ꯭ꯋꯊꯥꯃꯥ, ꯃꯍꯥꯕꯤꯔ ꯀꯔꯅ ꯀꯧꯔꯣꯞꯀꯤ ꯇꯦꯡꯒꯣꯜꯗ ꯌꯥꯎꯔꯤ ꯖꯗꯨꯃꯅꯤ꯫ ꯇꯞꯊꯕꯤꯌꯨ ꯗꯗꯥ ꯃꯍꯥꯔꯥꯖ꯫ ꯁꯪꯁꯥꯔꯒꯤ ꯙꯥꯇꯥꯅꯤ ꯁ꯭ꯔꯤ ꯀ꯭ꯔꯤꯁꯅ ꯚꯒꯋꯥꯟ꯫ ꯂꯥꯏꯕꯛ ꯐꯕꯅ ꯅꯅꯥꯎ ꯄꯥꯔꯊꯒꯤ ꯁꯥꯔꯊꯤ ꯑꯣꯏꯕꯤꯔꯤ꯫ ꯃꯔꯣꯜ ꯑꯍꯨꯝ ꯑꯁꯤꯗ ꯀꯅꯥꯅꯣ ꯅꯅꯥꯎꯅ ꯀꯤꯒꯗꯕ? ꯑꯔꯦꯝꯕꯗ ꯀꯔꯤ ꯋꯥꯕꯤꯔꯤ? ꯁ꯭ꯔꯤ ꯍꯔꯤꯅ ꯄꯥꯟꯗꯧꯀꯤ ꯇꯦꯡꯕꯥꯡꯕꯤꯔꯤ꯫ ꯖꯣꯏ ꯑꯣꯏꯕ ꯁꯣꯏꯗꯕꯅꯤ꯫ ꯁꯥꯔꯊꯤ, ꯀꯧꯔꯣꯞ ꯇꯦꯡꯒꯣꯜ ꯃꯃꯥꯡꯃꯛꯇꯗ ꯗꯣꯂꯥꯏ ꯊꯧꯕꯤꯔꯣ꯫ ꯀꯧꯔꯣꯞ ꯇꯦꯡꯒꯣꯜ ꯃꯃꯥꯡꯗ ꯑꯩꯒꯤ ꯔꯣꯊ ꯊꯧꯔꯣ꯫ ꯀꯧꯔꯣꯞ ꯇꯦꯡꯒꯣꯜ ꯃꯃꯥꯡꯗ ꯀꯄꯤꯔꯊ ꯗꯣꯂꯥꯏ ꯊꯧꯕꯤꯔꯣ, ꯄ꯭ꯔꯚꯨ꯫ ꯔꯣꯊ ꯈꯥꯝꯃꯨ ꯁꯥꯔꯊꯤ꯫ ꯃꯐꯝ ꯑꯁꯤꯗꯒꯤ ꯈꯣꯡꯅ ꯆꯪꯂꯒ ꯏꯕꯨꯙꯧ ꯚꯤꯁꯃ ꯑꯁꯇ꯭ꯔꯒꯨꯔꯨ ꯗ꯭ꯔꯣꯅꯥꯆꯥꯔꯖ ꯈꯨꯔꯨꯝꯒꯦ꯫ ꯂꯦꯡꯁꯤꯟꯕꯤꯔꯁꯤ ꯙꯔꯃꯔꯥꯖ꯫ ꯌꯦꯡꯕꯤꯌꯨ ꯖꯅꯥꯔꯗꯟ, ꯗꯣꯂꯥꯏꯗꯒꯤ ꯀꯨꯝꯊꯔꯒ ꯌꯦꯛꯅꯕꯒꯤ ꯇꯦꯡꯒꯣꯜ ꯃꯔꯛꯇ ꯗꯗꯥ ꯃꯍꯥꯔꯥꯖ ꯆꯪꯁꯤꯟꯈ꯭ꯔꯦ꯫ ꯗꯗꯥ ꯃꯍꯥꯔꯥꯖ ꯀꯟꯅꯅꯕ ꯗꯣꯂꯥꯏ ꯊꯧꯖꯤꯟꯕꯤꯌꯨ ꯄ꯭ꯔꯚꯨ꯫ ꯏꯌꯥꯝꯕꯒꯤ ꯄꯥꯔꯊ, ꯅꯃꯥꯡꯃꯛꯇꯗ ꯗꯗꯥ ꯃꯍꯥꯔꯥꯖꯒꯤ ꯑꯉꯥꯎꯕꯒꯤ ꯂꯥꯏꯅꯥ ꯍꯧꯔꯛꯇꯨꯅ ꯌꯦꯛꯅꯕꯒꯤ ꯇꯦꯡꯒꯣꯜ ꯃꯔꯛꯇ ꯃꯈꯣꯡꯅ ꯊꯣꯡꯅ ꯆꯪꯁꯤꯟꯈ꯭ꯔꯤꯕꯗꯨ ꯎꯗ꯭ꯔꯕ꯭ꯔꯥ ꯑꯔꯖꯨꯟ? ꯗꯗꯥ ꯏꯃꯥ! ꯗꯗꯥ ꯃꯍꯥꯔꯥꯖꯒꯤ ꯑꯁꯤꯒꯨꯝꯕ ꯑꯣꯟꯅ ꯇꯩꯅꯕ ꯕꯨද්ධꯤ ꯑꯁꯤꯅ ꯃꯃꯥꯡꯒꯤ ꯃꯇꯝꯗ ꯔꯥꯖ꯭ꯌ, ꯂꯟ ꯊꯨꯝ ꯄꯨꯝꯕ ꯄꯨꯝꯕ ꯃꯥꯡꯈꯤꯗꯨꯅ ꯕꯣꯟ ꯕꯣꯟꯗ ꯆꯍꯤ ꯀꯌꯥ ꯀꯌꯥ ꯑꯋꯥꯕ ꯇꯥꯈꯤꯕ, ꯈꯥꯡꯈꯤꯕ, ꯉꯁꯤꯁꯨ ꯑꯃꯨꯛ ꯍꯟꯅ ꯑꯉꯥꯎꯕꯒꯤ ꯂꯥꯏꯅꯥ ꯑꯁꯤ ꯍꯧꯔꯛꯇꯨꯅ ꯌꯦꯛꯅꯕ ꯃꯔꯛꯇ ꯆꯪꯁꯤꯟꯈ꯭ꯔꯤꯕꯁꯤ ꯎꯗꯕꯔꯣ ꯑꯔꯖꯨꯟ? ꯁꯥꯔꯊꯤ, ꯗꯣꯂꯥꯏ ꯊꯧꯖꯤꯜꯂꯨ, ꯀꯧꯔꯕ ꯇꯦꯡꯒꯣꯜ ꯅꯩꯈꯥꯏꯔꯒ ꯗꯗꯥ ꯃꯍꯥꯔꯥꯖ ꯍꯟꯒꯦ꯫ ꯗꯣꯂꯥꯏ ꯈꯥꯝꯕꯤꯈꯣ, ꯗꯗꯥ ꯌꯥꯏꯃ꯫ ꯄ꯭ꯔꯚꯨ꯫ ꯇꯞꯊꯕꯤꯌꯨ꯫ ꯀꯔꯤꯁꯨ ꯀꯤꯐꯝ ꯂꯩꯇꯦ꯫ ꯗꯗꯥ ꯃꯍꯥꯔꯥꯖꯗꯤ ꯁꯠꯇꯒꯨꯟꯅꯤ꯫ ꯑꯩꯒꯤ ꯃꯤꯒꯤ ꯈꯟꯗꯕ ꯃꯤꯁꯛꯅꯤ꯫ ꯃꯥꯒꯤ ꯃꯐꯝꯗꯗꯤ ꯀꯧꯔꯕ ꯄꯥꯟꯗꯕ ꯆꯞ ꯃꯥꯟꯅꯕꯅꯤ꯫ ꯃꯔꯝ ꯑꯁꯤꯅ ꯆꯤꯡꯅꯕ ꯂꯩꯇꯅ ꯌꯦꯛꯅꯕ ꯃꯔꯛꯇ ꯆꯪꯂꯒ ꯑꯐꯕ ꯖꯨꯛꯇꯤ ꯄꯨꯔꯛꯀꯦ ꯍꯥꯏꯅ ꯃꯄꯨꯛꯅꯤꯡꯗ ꯈꯟꯗꯨꯅ ꯑꯀꯤꯕ ꯆꯤꯡꯅꯕ ꯂꯩꯇꯅ ꯙꯔꯃꯒꯤ ꯃꯇꯨꯡ ꯏꯟꯗꯨꯅ ꯙꯔꯃꯒꯤ ꯃꯆꯥꯅ ꯆꯪꯈꯤꯕꯅꯤ꯫ ꯄ꯭ꯔꯚꯨ꯫ ꯎꯔꯕ꯭ꯔꯥ ꯗꯗꯥ ꯌꯥꯏꯃ? ꯎꯔꯕ꯭ꯔꯥꯅꯦ ꯏꯇꯥꯎ ꯑꯔꯖꯨꯟ? ꯎꯖꯔꯦ ꯖꯅꯥꯔꯗꯟ꯫ ꯎꯔꯦꯗꯅ ꯗꯗꯥ ꯌꯥꯏꯃ? ꯍꯦ ꯖꯅꯥꯔꯗꯟ꯫ ꯒꯪꯒꯥꯅꯟꯗꯟ, ꯌꯦꯛꯅꯕꯒꯤ ꯇꯦꯡꯒꯣꯜ ꯃꯔꯛ ꯈꯥꯏꯅ ꯇꯨꯡ ꯏꯟꯕ ꯀꯅꯥ ꯌꯥꯎꯗꯅ ꯅꯁꯨ ꯏꯕꯨꯡꯉꯣ ꯄ꯭ꯔꯤꯊꯤꯔꯥꯖ ꯆꯀ꯭ꯔꯕꯔꯇꯤ ꯙꯔꯃꯔꯥꯖ ꯌꯨꯙꯤꯁꯊꯤꯔ ꯂꯥꯟꯐꯝ ꯃꯌꯥꯏ ꯑꯁꯤꯗ ꯃꯕꯨꯙꯧ ꯏꯕꯨꯡꯉꯣꯒꯤ ꯑꯥꯁꯤꯔꯕꯥꯗ ꯅꯤꯕ ꯆꯪꯂꯛꯂꯤꯕꯁꯤ ꯎꯕꯤꯔꯕꯔꯥ ꯒꯪꯒꯥꯅꯟꯗꯟ? ꯏꯕꯨꯙꯧꯒꯤ ꯏꯕꯨꯡꯉꯣ, ꯙꯔꯃ ꯌꯨꯙꯤꯁꯊꯤꯔ, ꯏꯁꯨ ꯎꯗꯕ ꯃꯇꯝ ꯀꯨꯏꯔꯦ꯫ ꯂꯥꯎ, ꯂꯥꯎ, ꯆꯪꯉꯣ꯫ ꯀꯔꯤ ꯍꯥꯏꯅꯤꯡꯉꯤ ꯑꯩꯉꯣꯟꯗ? ꯇꯣꯜꯂꯕ ꯌꯨꯙꯤꯁꯊꯤꯔꯅ ꯏꯙꯧꯒꯤ ꯆꯣꯔꯣꯟꯗ ꯈꯨꯔꯨꯝꯖꯔꯤ꯫ ꯄ꯭ꯔꯅꯥꯝ ꯀꯠꯆꯔꯤ ꯒꯨꯔꯨꯗꯦꯕ ꯑꯃꯗꯤ ꯑꯥꯆꯥꯔꯖ ꯑꯅꯤꯒꯤ ꯆꯣꯔꯣꯟꯗ꯫ ꯇꯣꯜꯂꯕ ꯌꯨꯙꯤꯁꯊꯤꯔꯅ ꯉꯛꯇ ꯐꯤ ꯌꯦꯠꯇꯨꯅ ꯍꯟꯅ ꯍꯟꯅ ꯈꯨꯔꯨꯝꯖꯔꯤ꯫ ꯏꯄꯥꯒꯤ ꯙꯔꯃ ꯌꯨꯙꯤꯁꯊꯤꯔ ꯃꯪꯒꯣꯜ ꯑꯣꯏꯌꯨ, ꯃꯪꯒꯣꯜ ꯏꯙꯧꯒꯤ ꯅꯨꯡꯁꯤꯕ, ꯀꯔꯤ ꯍꯥꯏꯅꯤꯡꯕ ꯏꯙꯧꯗ? ꯏꯄꯥꯒꯤ ꯙꯔꯃ ꯌꯨꯙꯤꯁꯊꯤꯔ, ꯏꯄꯥꯗꯅ ꯀꯔꯤ ꯍꯥꯏꯅꯤꯡꯕ? ꯑꯩꯉꯣꯟꯗꯒꯤ ꯅꯪꯅ ꯄꯥꯝꯕ ꯄꯨꯝꯕ ꯂꯧꯖꯔꯣ ꯙꯔꯃ꯫ ꯆꯤꯡꯅꯕ ꯂꯩꯇꯅ ꯏꯄꯥꯅ ꯄꯤꯔꯕꯅꯤ ꯙꯔꯃꯔꯥꯖ꯫ ꯂꯥꯟꯐꯝ ꯑꯁꯤ ꯉꯝꯖꯔꯣ ꯍꯥꯏꯅ ꯏꯕꯨꯙꯧꯒ ꯒꯨꯔꯨꯗꯦꯕꯒꯅ ꯃꯪꯒꯣꯜ ꯑꯥꯁꯤꯔꯕꯥꯗ ꯄꯤꯅꯕꯤꯌꯨ꯫ ꯗ꯭ꯔꯣꯅꯥꯆꯥꯔꯖ, ꯑꯩꯅ ꯄꯨꯛꯅꯤꯡ ꯇꯦꯡꯅ ꯂꯥꯟꯐꯝ ꯑꯁꯤ ꯖꯣꯏ ꯑꯣꯏꯖꯔꯣ ꯍꯥꯏꯅ ꯑꯥꯁꯤꯔꯕꯥꯗ ꯄꯤꯔꯕꯅꯤ ꯏꯄꯥ꯫ ꯒꯨꯔꯨꯗꯦꯕꯒꯤ ꯊꯧꯖꯥꯜ ꯐꯪꯖꯔꯦ꯫ ꯏꯙꯧꯒꯤ ꯅꯨꯡꯁꯤꯕ, ꯌꯦꯛꯅꯕ ꯄꯨꯝꯕ ꯇꯨꯝꯅ ꯍꯥꯠꯇꯨꯅ ꯅꯪꯅ ꯖꯣꯏ ꯑꯣꯏꯖꯔꯣ꯫ ꯅꯃꯥꯒꯤ ꯁꯦꯕꯥ ꯂꯦꯞꯅꯃꯛ ꯐꯪꯖꯔꯣ꯫ ꯅꯪꯒꯤ ꯄ꯭ꯔꯖꯥꯕꯨ ꯄꯦꯜꯍꯟꯕ ꯉꯝꯖꯔꯣ꯫ ꯑꯩꯅ ꯑꯥꯁꯤꯔꯕꯥꯗ ꯄꯤꯔꯕꯅꯤ꯫ ꯏꯙꯧꯒꯤ ꯂꯦꯡꯗ꯭ꯔꯕ ꯑꯥꯁꯤꯔꯕꯥꯗꯅ ꯂꯦꯞꯅꯃꯛ ꯏꯃꯥꯒꯤ ꯁꯦꯕꯥ ꯐꯪꯖꯒꯦ꯫ ꯅꯪꯅ ꯄꯥꯝꯕ ꯄꯨꯝꯅꯃꯛ ꯐꯪꯖꯔꯣ ꯍꯥꯏꯅ ꯑꯥꯁꯤꯔꯕꯥꯗ ꯄꯤꯔꯕꯅꯤ ꯌꯨꯙꯤꯁꯊꯤꯔ꯫ ꯒꯨꯔꯨꯖꯣꯜ ꯑꯍꯨꯝꯃꯛꯅ ꯆꯥꯟꯕꯤꯗꯨꯅ ꯂꯥꯟ ꯉꯝꯖꯔꯣ ꯍꯥꯏꯅ ꯑꯥꯁꯤꯔꯕꯥꯗ ꯄꯤꯅꯕꯤꯔꯦ꯫ ꯀꯅꯥ ꯑꯃꯠꯇꯅ ꯀꯛꯄ ꯉꯝꯂꯔꯣꯏꯗꯕ ꯑꯥꯁꯤꯔꯕꯥꯗ ꯑꯁꯦ ꯂꯦꯡꯗ꯭ꯔꯕꯅꯤ ꯍꯥꯏꯅ ꯂꯧꯖꯔꯦ꯫ ꯍꯟꯗꯛꯀꯤ ꯀꯨꯔꯨꯈꯦꯇ꯭ꯔꯒꯤ ꯂꯥꯟꯐꯝꯗ ꯂꯦꯞꯅꯃꯛ ꯑꯩꯅ ꯖꯣꯏ ꯑꯣꯏꯔꯒꯅꯤ ꯍꯥꯏꯅ ꯂꯧꯖꯔꯦ꯫ ꯏꯙꯧꯒꯤ ꯅꯨꯡꯁꯤꯕ, ꯂꯦꯞꯅꯃꯛ ꯖꯣꯏ ꯑꯣꯏꯖꯧ꯫ ꯍꯟꯅ ꯍꯟꯅ ꯑꯩꯅ ꯑꯥꯁꯤꯔꯕꯥꯗ ꯄꯤꯔꯤ꯫ ꯏꯄꯥꯒꯤ ꯙꯔꯃ, ꯌꯦꯛꯅꯕ ꯄꯨꯝꯕ ꯉꯝꯖꯧ꯫ ꯏꯄꯥꯅ ꯍꯟꯅ ꯍꯟꯅ ꯃꯪꯒꯣꯜ ꯑꯥꯁꯤꯔꯕꯥꯗ ꯄꯤꯔꯤ꯫ ꯒꯨꯔꯨꯖꯣꯜ ꯑꯍꯨꯝꯒꯤ ꯑꯥꯁꯤꯔꯕꯥꯗ ꯐꯪꯖꯕꯗ ꯑꯩꯒꯤ ꯄꯦꯟꯖꯕꯒꯤ ꯉꯝꯈꯩ ꯂꯩꯇꯔꯦ꯫ ꯑꯗꯨꯝ ꯑꯣꯏꯅꯃꯛ, ꯃꯃꯥꯡꯒꯤ ꯋꯥꯐꯝ ꯑꯃꯇꯪ ꯑꯃꯨꯛ ꯍꯟꯅ ꯍꯥꯏꯖꯒꯦ꯫ ꯍꯥꯏꯌꯨ, ꯇꯥꯁꯤ꯫ ꯂꯧꯅꯝꯕ ꯆꯧꯕꯣꯔꯅ ꯔꯥꯏꯖꯒ ꯂꯣꯏꯅꯅ ꯁꯝꯄꯠꯇ ꯄꯨꯝꯅꯃꯛ ꯅꯝꯗꯨꯅ ꯂꯧꯕꯤꯔꯦ꯫ ꯃꯥꯒꯤ ꯂꯧꯅꯝ ꯇꯥꯏꯕꯪ ꯑꯁꯦ ꯁꯥꯠꯈꯤꯕꯅꯤ꯫ ꯑꯩꯈꯣꯏꯅ ꯆꯍꯤ ꯀꯌꯥ ꯋꯥꯈꯤꯕ, ꯕꯣꯟ ꯕꯣꯟꯗ ꯑꯐꯪꯕ ꯆꯥꯕ, ꯐꯪꯗ꯭ꯔꯒ ꯆꯥꯗꯅ ꯋꯥꯅ ꯂꯦꯟꯈꯤꯕ꯫ ꯙꯔꯃ, ꯌꯨꯙꯤꯁꯊꯤꯔ꯫ ꯑꯖ꯭ञꯥꯇꯕꯥꯁ ꯆꯍꯤ ꯑꯃ ꯃꯤꯅꯥꯏ ꯑꯣꯏꯅ ꯈꯥ ꯆꯤꯛꯇꯨꯅ ꯑꯋꯥꯕ ꯀꯌꯥ ꯈꯥꯡꯈꯤꯕ꯫ ꯍꯥꯏꯅꯈꯤꯕ ꯃꯇꯝ ꯁꯨꯔꯗꯨꯅ ꯑꯩꯈꯣꯏꯅ ꯕꯤꯔꯥꯠꯇ ꯐꯣꯡꯖꯔꯦ꯫ ꯑꯁꯤꯃꯛꯇꯗ ꯗꯨꯔꯖꯣꯙꯟꯅ ꯑꯩꯈꯣꯏꯒꯤ ꯄꯤꯐꯝ ꯊꯣꯛꯄ ꯔꯥꯏꯖ ꯄꯤꯕꯒꯤ ꯃꯍꯨꯠꯇ ꯂꯥꯟꯁꯤꯡꯅꯔꯛꯂꯤ꯫ ꯙꯔꯃ꯫ ꯑꯩꯈꯣꯏꯁꯨ ꯂꯥꯟꯒꯤ ꯊꯧꯔꯥꯡ ꯇꯧꯖꯔꯦ ꯃꯤꯔꯩꯕꯥꯛꯇ꯫ ꯑꯗꯨꯕꯨ ꯑꯩꯅ ꯉꯛꯂꯤꯕꯗꯤ, ꯉꯁꯤ ꯏꯙꯧꯅ ꯀꯧꯔꯣꯞꯀꯤ ꯁꯦꯅꯥꯄꯇꯤ ꯂꯥꯟꯖꯤꯡ ꯄꯨꯔꯦꯜ ꯑꯣꯏꯕꯤꯗꯨꯅ ꯄꯥꯟꯗꯣꯞꯀꯤ ꯃꯥꯌꯣꯛꯇ ꯂꯦꯞꯂꯤꯕ ꯑꯁꯤ ꯚꯤꯁꯃꯒꯤ ꯃꯒꯨꯟ ꯇꯥꯏꯕꯪ ꯄꯨꯝꯕꯅ ꯈꯪꯕꯅꯤ꯫ ꯗꯦꯕꯥꯁꯨꯔ ꯄꯨꯝꯕ ꯏꯙꯧꯒꯤ ꯃꯤꯡꯗ ꯇꯥꯕꯗ ꯀꯤꯕꯅ ꯅꯤꯛꯄꯅꯤ꯫ ꯑꯁꯤꯒꯤ ꯃꯊꯛꯇ ꯑꯁꯇ꯭ꯔꯒꯨꯔꯨ ꯗ꯭ꯔꯣꯅꯥꯆꯥꯔꯖꯒꯤ ꯃꯃꯤꯡ ꯇꯥꯕꯗ ꯃꯔꯣꯜ ꯑꯍꯨꯝꯃꯛ ꯀꯤꯅꯕꯅꯤ꯫ ꯏꯄꯥꯒꯤ ꯙꯔꯃ꯫ ꯌꯨꯙꯤꯁꯊꯤꯔꯅ ꯈꯟꯖꯔꯣꯏ꯫ ꯀꯧꯔꯣꯞ ꯄꯥꯟꯗꯣꯞ ꯑꯅꯤꯃꯛꯀꯤ ꯃꯤꯆꯪ ꯆꯪꯕꯤꯗꯅ ꯑꯆꯨꯝ ꯆꯨꯝꯗ ꯕꯤꯆꯥꯔ ꯇꯧꯕꯤꯗꯨꯅ ꯂꯩꯕꯤꯒꯅꯤ꯫ ꯑꯗꯨꯕꯨ ꯀꯧꯔꯣꯞꯀꯤ ꯃꯤꯆꯪꯗ ꯂꯦꯞꯇꯨꯅ ꯀꯧꯔꯣꯞꯀꯤ ꯁꯦꯅꯥꯄꯇꯤ ꯑꯣꯏꯕꯤꯗꯨꯅ ꯄꯥꯟꯗꯣꯞꯀꯤ ꯃꯥꯌꯣꯛꯇ ꯂꯦꯞꯄ ꯎꯖꯕꯗ ꯑꯩꯒꯤ ꯉꯛꯄꯗ ꯊꯦꯡ꯫ ꯙꯔꯃ! ꯑꯩꯒꯤ ꯂꯥꯏꯕꯛꯇ ꯑꯃꯨꯛ ꯍꯟꯅ ꯔꯥꯖ ꯁꯝꯄꯠꯇ ꯐꯪꯉꯨ ꯍꯥꯏꯕ ꯇꯝꯗ꯭ꯔꯦ꯫ ꯏꯔꯥꯏꯕꯛꯀꯤ꯫ ꯑꯗꯨꯝ ꯑꯣꯏꯅꯃꯛ ꯀꯅꯥ ꯑꯃꯠꯇꯅ ꯀꯛꯄ ꯉꯝꯂꯔꯣꯏꯗꯕ ꯒꯨꯔꯨꯖꯣꯜ ꯑꯍꯨꯝꯅ ꯍꯟꯗꯛꯀꯤ ꯂꯥꯟꯗ ꯖꯣꯏ ꯑꯣꯏꯖꯔꯣ ꯍꯥꯏꯕ ꯑꯥꯁꯤꯔꯕꯥꯗ ꯐꯪꯖꯔꯦ꯫ ꯂꯦꯞꯅꯃꯛ ꯂꯥꯟꯉꯝ ꯐꯤꯔꯥꯜ ꯄꯥꯏꯔꯒꯅꯤ꯫ ꯂꯦꯞꯅꯃꯛ ꯂꯥꯟꯉꯝ ꯐꯤꯔꯥꯜ ꯄꯥꯏꯔꯅꯤ꯫ ꯙꯔꯃꯒꯤ ꯃꯆꯥ ꯌꯨꯙꯤꯁꯊꯤꯔ, ꯅꯍꯥꯛ ꯙꯔꯃꯒꯤ ꯄꯨꯝꯍꯩꯅꯤ꯫ ꯅꯍꯥꯛꯀꯤ ꯙꯔꯃꯇꯅ ꯄ꯭ꯔꯤꯊꯤ ꯃꯥꯂꯦꯝ ꯑꯁꯤ ꯃꯪꯒꯣꯜ ꯄꯤꯔꯤ꯫ ꯙꯔꯃ ꯂꯩꯕ ꯃꯐꯝꯗ ꯁ꯭ꯔꯤ ꯀ꯭ꯔꯤꯁꯅꯅ ꯂꯦꯡꯗꯅ ꯂꯩꯕꯅꯤ꯫ ꯖꯊꯥ ꯀ꯭ꯔꯤꯁꯅ ꯇꯊꯥ ꯖꯣꯏ, ꯁꯣꯏꯗ꯭ꯔꯕ ꯋꯥꯐꯝ꯫ ꯔꯥꯖꯚꯣꯒ ꯙꯔꯃꯅ ꯐꯪꯒꯅꯤ꯫ ꯙꯔꯃꯕꯨ ꯂꯩꯔꯕ ꯃꯇꯝ ꯄꯨꯝꯅꯃꯛꯇ ꯖꯣꯏ ꯑꯣꯏꯕ ꯁꯣꯏꯗꯕꯅꯤ ꯙꯔꯃꯔꯥꯖ꯫ ꯂꯥꯟꯐꯝꯗ ꯚꯤꯁꯃ ꯗ꯭ꯔꯣꯟ ꯆꯥꯝꯃ ꯆꯥꯝꯃ ꯂꯥꯛꯁꯅꯨ, ꯙꯟꯃꯅ ꯖꯣꯏ ꯑꯣꯏꯕꯗꯤ ꯁꯣꯏꯗ꯭ꯔꯕꯅꯤ, ꯏꯄꯥꯒꯤ ꯙꯟꯃꯔꯥꯖ꯫ ꯚꯨꯗꯦꯕ ꯑꯃꯗꯤ ꯏꯕꯨꯙꯧꯒꯤ ꯀꯅꯥꯅ ꯀꯛꯄ ꯉꯝꯂꯔꯣꯏꯗꯕ ꯌꯦꯛꯅꯕ ꯄꯨꯝꯕ ꯇꯨꯝꯅ ꯍꯥꯠꯇꯨꯅ ꯂꯥꯟꯉꯝꯖꯧ ꯍꯥꯏꯕ ꯑꯥꯁꯤꯔꯕꯥꯗ ꯐꯪꯖꯕꯒ ꯂꯣꯏꯅꯅ ꯑꯆꯥꯔꯖꯒꯤ ꯅꯪꯅ ꯅꯤꯡꯂꯤꯕ ꯑꯗꯨꯃꯛ ꯄꯥꯡꯊꯣꯛꯄ ꯉꯝꯖꯔꯣ ꯍꯥꯏꯕ ꯕꯣꯔ ꯑꯁꯤꯃꯛꯇꯅ ꯄꯥꯟꯗꯣꯞꯅ ꯖꯣꯏ ꯑꯣꯏꯕꯗꯤ ꯁꯣꯏꯗ꯭ꯔꯦ꯫ ꯏꯕꯨꯙꯧ ꯑꯃꯗꯤ ꯒꯨꯔꯨꯖꯣꯜ ꯑꯅꯤꯗ ꯍꯟꯅ ꯈꯨꯔꯨꯝꯖꯔꯤ꯫ ꯀꯧꯔꯣꯞꯀꯤ ꯃꯤꯆꯪꯗ ꯌꯥꯎꯔꯤꯕ ꯂꯥꯟꯐꯝ ꯑꯁꯤꯗ ꯁꯤꯅꯤꯡꯗꯕ ꯀꯅꯥ ꯀꯅꯥ ꯌꯥꯎꯔꯤ? ꯀꯅꯥꯒꯨꯝꯕ ꯁꯤꯅꯤꯡꯗꯕ ꯌꯥꯎꯔꯕꯗꯤ ꯁ꯭ꯔꯤ ꯀ꯭ꯔꯤꯁꯅꯒꯤ ꯆꯔꯣꯟꯗ ꯑꯁꯣꯏ ꯇꯧꯕꯤꯔꯣ꯫ ꯑꯩꯒꯤ ꯏꯇꯨꯡ ꯏꯟꯕꯤꯔꯛꯎ꯫ ꯂꯥꯟꯐꯝ ꯑꯁꯤꯗ ꯁꯤꯒꯅꯤ ꯍꯥꯏꯕ ꯑꯀꯤꯕ ꯊꯥꯗꯣꯛꯂꯒ ꯁ꯭ꯔꯤ ꯀ꯭ꯔꯤꯁꯅꯒꯤ ꯅꯥꯝ ꯁꯣꯟꯗꯨꯅ ꯃꯇꯝ ꯀꯨꯏꯅ ꯅꯨꯡꯉꯥꯏꯅ ꯍꯤꯡꯕꯤꯈꯣ꯫ ꯅꯃꯣ ꯅꯃꯣ ꯙꯔꯃꯔꯥꯖ, ꯅꯅꯥꯏ ꯇꯣꯜꯂꯕ ꯖꯨꯖꯨꯠꯁꯨꯅ ꯍꯟꯅ ꯍꯟꯅ ꯈꯨꯔꯨꯝꯖꯔꯤ꯫ ꯑꯩꯒꯤ ꯁꯦꯅꯥ ꯂꯈꯥ ꯑꯃꯒ ꯂꯣꯏꯅꯅ ꯇꯦꯡꯒꯣꯜ ꯑꯄꯨꯝꯕ ꯙꯔꯃꯔꯥꯖ ꯅꯉꯣꯟꯗ ꯆꯪꯖꯔꯤ꯫ ꯆꯥꯟꯕꯤꯗꯨꯅ ꯁ꯭ꯔꯤ ꯀ꯭ꯔꯤꯁꯅꯒꯤ ꯆꯔꯣꯟꯗ ꯑꯥꯁ꯭ꯔꯌ ꯇꯧꯖꯒꯦ꯫ ꯂꯝꯖꯤꯡꯕꯤꯌꯨ ꯙꯔꯃꯔꯥꯖ, ꯇꯣꯜꯂꯕꯅ ꯈꯨꯔꯨꯝꯖꯔꯤ꯫ ꯂꯥꯎ ꯖꯨꯖꯨꯠꯁꯨ, ꯍꯧꯒꯠꯂꯨ꯫ ꯅꯪꯒꯤ ꯇꯦꯡꯒꯣꯜ ꯄꯨꯝꯕꯒ ꯂꯣꯏꯅꯅ ꯑꯩꯒꯤ ꯇꯨꯡ ꯏꯜꯂꯛꯂꯨ꯫ ꯃꯨꯅꯤ ꯔꯤꯁꯤ ꯀꯌꯥꯅ ꯐꯪꯉꯝꯗ꯭ꯔꯕ ꯁ꯭ꯔꯤ ꯀ꯭ꯔꯤꯁꯅꯒꯤ ꯆꯔꯣꯟ ꯗꯔꯁꯟ ꯐꯪꯂꯣ ꯂꯥꯎ꯫ ꯑꯩꯒꯤ ꯊꯋꯥꯏ ꯃꯥꯡꯖꯈꯤꯁꯅꯨ, ꯅꯍꯥꯛꯀꯤ ꯊꯋꯥꯏꯗꯗꯤ ꯀꯟꯕꯤꯌꯨ ꯍꯥꯏꯅ ꯁ꯭ꯔꯤ ꯀ꯭ꯔꯤꯁꯅꯗ ꯈꯨꯔꯨꯝꯖꯒꯅꯤ꯫ ꯙꯔꯃꯔꯥꯖ ꯌꯨꯙꯤꯁꯊꯤꯔꯒꯤ! ꯙꯔꯃꯔꯥꯖ ꯌꯨꯙꯤꯁꯊꯤꯔꯒꯤ! ꯙꯔꯃꯔꯥꯖ ꯌꯨꯙꯤꯁꯊꯤꯔꯒꯤ! ꯎꯔꯕ꯭ꯔꯥ ꯗꯗꯥ ꯌꯥꯏꯃ? ꯄ꯭ꯔꯚꯨ꯫ ꯌꯦꯡꯉꯨ ꯏꯇꯥꯎ ꯑꯔꯖꯨꯟ, ꯑꯩꯒꯤ ꯗꯗꯥ ꯃꯍꯥꯔꯥꯖꯅ ꯇꯦꯡꯒꯣꯜꯒ ꯂꯣꯏꯅꯅ ꯖꯨꯖꯨꯠꯁꯨ ꯗꯨꯔꯖꯣꯙꯟꯒꯤ ꯇꯦꯡꯒꯣꯜꯗꯒꯤ ꯃꯆꯦꯠ ꯇꯥꯅ ꯐꯛꯀꯥꯏꯔꯒ ꯑꯩꯈꯣꯏꯒꯤ ꯃꯤꯆꯪ ꯑꯣꯏꯅ ꯄꯨꯔꯛꯂꯤꯕꯁꯦ꯫ ꯙꯔꯃꯔꯥꯖ ꯌꯨꯙꯤꯁꯊꯤꯔ ꯅꯠꯇꯅ ꯑꯁꯤꯒꯨꯝꯕ ꯊꯕꯛ ꯑꯁꯦ ꯄ꯭ꯔꯤꯊꯤꯗ ꯀꯅꯥꯅ ꯉꯝꯒꯅꯤ? ꯄ꯭ꯔꯤꯊꯤꯔꯥꯖ ꯆꯀ꯭ꯔꯕꯔꯇꯤꯁꯨ ꯑꯩꯒꯤ ꯏꯌꯥꯝꯕꯅ ꯑꯣꯏꯒꯗꯕꯅꯤ꯫ ꯎꯔꯕ꯭ꯔꯅꯦ ꯏꯇꯥꯎ ꯑꯔꯖꯨꯟ? ꯍꯦ ꯀ꯭ꯔꯤꯁꯅ, ꯖꯒꯠꯀꯤ ꯃꯄꯨ, ꯍꯦ ꯒꯣꯕꯤꯟꯗ, ꯇꯣꯜꯂꯕ ꯌꯨꯙꯤꯁꯊꯤꯔꯅ ꯖꯨꯖꯨꯠꯁꯨꯒ ꯂꯣꯏꯅꯅ ꯅꯈꯣꯡ ꯊꯝꯕꯥꯜꯗ ꯆꯪꯖꯔꯤ꯫ ꯀꯅꯥꯒꯨꯝꯕꯅ ꯇꯥꯈ꯭ꯔꯒ ꯗꯗꯥ ꯃꯍꯥꯔꯥꯖꯕꯨ ꯑꯉꯥꯎꯕꯅꯤ ꯍꯥꯏꯈ꯭ꯔꯅꯤ꯫ ꯅꯅꯥꯎ ꯀ꯭ꯔꯤꯁꯅꯗꯗꯤ ꯅꯌꯥꯊꯪ ꯄꯤꯅꯕꯤꯔꯒ ꯂꯣꯏꯔꯦ꯫ ꯀꯔꯤꯒꯤ ꯆꯪꯖꯕ? ꯅꯅꯥꯎꯅ ꯍꯟꯅ ꯍꯟꯅ ꯈꯨꯔꯨꯝꯖꯔꯤ꯫ ꯅꯌꯥꯊꯪ ꯃꯇꯝ ꯄꯨꯝꯕꯗ ꯀ꯭ꯔꯤꯁꯅ ꯑꯩꯒꯤ ꯀꯣꯛꯊꯛꯇ ꯍꯥꯞꯆꯔꯤ꯫ ꯍꯦ ꯖꯒꯠꯀꯤ ꯃꯕꯨꯡꯉꯣ, ꯍꯦ ꯒꯣꯕꯤꯟꯗ, ꯅꯅꯥꯏ ꯌꯨꯙꯤꯁꯊꯤꯔꯅ ꯏꯕꯨꯙꯧ ꯚꯤꯁꯃꯅ ꯀꯧꯔꯣꯞꯀꯤ ꯁꯦꯅꯥꯄꯇꯤ ꯑꯣꯏꯔꯦ ꯇꯥꯖꯕꯗ ꯑꯉꯛꯄ ꯄꯣꯛꯇꯨꯅ ꯏꯕꯨꯙꯧꯗ ꯅꯅꯥꯏꯒꯤ ꯄꯦꯟꯗꯕ ꯃꯔꯝ ꯑꯃ ꯐꯣꯡꯗꯣꯛꯀꯦ ꯍꯥꯏꯅ ꯀꯅꯥꯗ ꯇꯥꯛꯂꯝꯗꯅ ꯀꯧꯔꯣꯞ ꯇꯦꯡꯒꯣꯜ ꯃꯔꯛꯇ ꯆꯪꯂꯒ ꯏꯕꯨꯙꯧ ꯚꯤꯁꯃ ꯒꯨꯔꯨ ꯗ꯭ꯔꯣꯍꯣꯟ, ꯀ꯭ꯔꯤꯄꯥꯆꯥꯔꯖ ꯑꯍꯨꯝꯃꯛꯇ ꯈꯨꯔꯨꯝꯖꯔꯨꯕꯅꯤ꯫ ꯑꯗꯨꯕꯨ ꯖꯗꯨꯄꯇꯤ꯫ ꯇꯥꯛꯄꯤꯌꯨ, ꯗꯗꯥ ꯃꯍꯥꯔꯥꯖ꯫ ꯑꯩꯒꯤ ꯄꯦꯟꯗꯕꯒꯤ ꯋꯥꯐꯝ ꯑꯗꯨ ꯐꯣꯡꯗꯣꯛꯇ꯭ꯔꯤꯉꯩꯗ ꯒꯨꯔꯨꯖꯣꯜ ꯑꯍꯨꯝꯃꯛꯅ ꯌꯦꯛꯅꯕ ꯇꯨꯝꯅ ꯍꯥꯠꯇꯨꯅ ꯂꯥꯟꯐꯝ ꯑꯁꯦ ꯖꯣꯏ ꯇꯧꯖꯗꯨꯅ ꯏꯃꯥꯒꯤ ꯁꯦꯕꯥ ꯐꯪꯖꯧ ꯍꯥꯏꯅ ꯑꯥꯁꯤꯔꯕꯥꯗ ꯄꯤꯅꯕꯤꯔꯛꯂꯦ꯫ ꯒꯨꯔꯨꯖꯣꯜ ꯑꯍꯨꯝꯒꯤ ꯃꯪꯒꯣꯜ ꯑꯥꯁꯤꯔꯕꯥꯗ ꯆꯥꯡ ꯌꯦꯡꯂꯒꯦ ꯍꯥꯏꯅ ꯅꯅꯥꯏꯅ ꯄꯨꯛꯅꯤꯡꯗ ꯂꯦꯞꯇꯨꯅ ꯀꯧꯔꯣꯞ ꯇꯦꯡꯒꯣꯜꯗ ꯄꯨꯛꯅꯤꯡꯗ ꯑꯀꯤꯕ ꯂꯩꯇꯅ, ꯆꯤꯡꯅꯕ ꯂꯩꯇꯅ ꯂꯥꯎꯕꯅꯤ ꯅꯅꯥꯏ ꯌꯨꯙꯤꯁꯊꯤꯔꯅ꯫ ꯗꯗꯥ ꯃꯍꯥꯔꯥꯖꯅ ꯀꯔꯤ ꯍꯥꯏꯅ ꯀꯧꯔꯣꯞ ꯇꯦꯡꯒꯣꯜꯗ ꯇꯥꯛꯄꯤꯕ? ꯅꯅꯥꯎꯗ ꯇꯝꯕꯤꯌꯨ꯫ ꯍꯟꯗꯛꯀꯤ ꯀꯨꯔꯨꯈꯦꯇ꯭ꯔ ꯂꯥꯟꯖꯥꯎ ꯑꯁꯤꯗ ꯅꯊ꯭ꯋꯥꯏ ꯍꯤꯡꯅꯤꯡꯕ ꯀꯧꯔꯣꯞ ꯇꯦꯡꯒꯣꯜꯒꯤ ꯃꯅꯨꯡꯗ ꯀꯅꯥ ꯀꯅꯥ ꯌꯥꯎꯔꯤ? ꯀꯅꯥꯒꯨꯝꯕ ꯁꯤꯅꯤꯡꯗꯕ ꯌꯥꯎꯔꯕꯗꯤ ꯑꯩꯒꯤ ꯇꯨꯡ ꯏꯟꯕꯤꯔꯛꯇꯨꯅ ꯖꯒꯠꯀꯤ ꯃꯄꯨ ꯁ꯭ꯔꯤ ꯀ꯭ꯔꯤꯁꯅꯒꯤ ꯆꯣꯔꯣꯟꯗ ꯑꯥꯁ꯭ꯔꯣꯏ ꯂꯧꯕꯤꯌꯨ꯫ ꯂꯥꯟꯐꯝ ꯑꯁꯤꯗ ꯁꯤꯅꯤꯡꯗꯕ ꯄꯨꯝꯅꯃꯛ ꯌꯨꯙꯤꯁꯊꯤꯔ ꯑꯩꯒꯤ ꯇꯨꯡ ꯏꯟꯕꯤꯔꯛꯎ ꯍꯥꯏꯅ ꯍꯟꯅ ꯍꯟꯅ ꯂꯥꯎꯖꯕꯗ ꯅꯅꯥꯏ ꯖꯨꯖꯨꯠꯁꯨ ꯃꯍꯥꯛꯀꯤ ꯁꯦꯅꯥ ꯂꯈꯥ ꯇꯦꯡꯒꯣꯜꯒ ꯂꯣꯏꯅꯅ ꯁ꯭ꯔꯤ ꯆꯣꯔꯣꯟꯗ ꯆꯪꯖꯔꯤ꯫ ꯅꯅꯥꯏ ꯄꯥꯟꯗꯣꯞ ꯃꯉꯥꯒꯤ ꯊꯋꯥꯏ ꯃꯥꯡꯈ꯭ꯔꯕꯁꯨ ꯆꯣꯔꯣꯟꯗ ꯆꯪꯖꯔꯤꯕ ꯖꯨꯖꯨꯠꯁꯨꯕꯨꯗꯤ ꯑꯁꯤꯕꯒꯤ ꯈꯌꯥꯠꯇꯒꯤ ꯀꯟꯕꯤꯌꯨ ꯍꯦ ꯒꯣꯕꯤꯟꯗ꯫ ꯍꯦ ꯅꯥꯔꯥꯌꯟ, ꯍꯦ ꯀ꯭ꯔꯤꯁꯅ, ꯇꯣꯜꯂꯕ ꯖꯨꯖꯨꯠꯁꯨ ꯑꯩꯒꯤ ꯂꯩꯖꯕ ꯇꯦꯡꯒꯣꯜ ꯁꯦꯅꯥ ꯄꯨꯝꯕꯒ ꯂꯣꯏꯅꯅ ꯊꯋꯥꯏ ꯍꯛꯆꯥꯡ ꯁ꯭ꯔꯤ ꯆꯣꯔꯣꯟꯗ ꯀꯠꯆꯔꯤ꯫ ꯂꯠꯅꯗꯅ ꯂꯧꯁꯤꯟꯕꯤꯌꯨ꯫ ꯀ꯭ꯔꯤꯁꯅ ꯑꯩꯅ ꯗꯗꯥ ꯃꯍꯥꯔꯥꯖꯒꯤ ꯌꯥꯊꯪ ꯇꯨꯡ ꯏꯟꯅꯅ ꯖꯨꯖꯨꯠꯁꯨ ꯅꯍꯥꯛ ꯑꯁꯤ ꯉꯁꯤꯗꯒꯤ ꯄꯥꯟꯗꯣꯞꯀ ꯑꯃꯠꯇ ꯑꯣꯏꯔꯕꯅꯤ꯫ ꯂꯥꯟꯐꯝ ꯑꯁꯤꯗ ꯊꯋꯥꯏ ꯊꯥꯒꯅꯤ ꯍꯥꯏꯕꯒꯤ ꯑꯀꯤꯕ ꯄꯨꯝꯅꯃꯛ ꯉꯁꯤꯗꯒꯤ ꯊꯥꯗꯣꯛꯂꯣ꯫ ꯂꯥꯎ, ꯀ꯭ꯔꯤꯁꯅꯅ ꯀꯣꯟꯒꯦ ꯖꯨꯖꯨꯠꯁꯨ꯫ ꯍꯦ ꯀ꯭ꯔꯤꯁꯅ, ꯏꯕꯨꯡꯉꯣ ꯅꯍꯥꯛꯀꯤ ꯐꯪꯉꯝꯗ꯭ꯔꯕ ꯆꯣꯔꯣꯟ ꯊꯝꯕꯥꯜ ꯑꯅꯤꯕꯨ ꯇꯣꯜꯂꯕ ꯖꯨꯖꯨꯠꯁꯨꯒꯤ ꯀꯣꯀꯛꯇ ꯊꯥꯡꯒꯠꯄꯤ꯫ ꯃꯤꯑꯣꯏꯅ ꯄꯣꯛꯄꯒꯤ ꯃꯍꯩ ꯌꯥꯟꯖꯔꯒꯦ꯫ ꯅꯃꯣ ꯕ꯭ꯔꯍ꯭ꯃꯟ ꯗꯦꯋꯥꯌꯣ ꯒꯣ ꯕ꯭ꯔꯥꯍ꯭ꯃణ ꯍꯤꯇꯥꯌ ꯆ꯫ ꯖꯒꯠ ꯍꯤꯇꯥꯌ ꯀ꯭ꯔꯤꯁꯅꯥꯌ ꯒꯣꯕꯤꯟꯗꯥꯌ ꯅꯃꯣ ꯅꯃঃ꯫ ꯚꯒꯋꯥꯟ ꯁ꯭ꯔꯤ ꯀ꯭ꯔꯤꯁꯅꯒꯤ ꯖꯩ! ꯚꯒꯋꯥꯟ ꯁ꯭ꯔꯤ ꯀ꯭ꯔꯤꯁꯅꯒꯤ ꯖꯩ! ꯄ꯭ꯔꯤꯊꯤꯔꯥꯖ ꯆꯀ꯭ꯔꯕꯔꯇꯤ ꯙꯔꯃ ꯌꯨꯙꯤꯁꯊꯤꯔꯒꯤ ꯖꯩ! ꯄ꯭ꯔꯤꯊꯤꯔꯥꯖ ꯆꯀ꯭ꯔꯕꯔꯇꯤ ꯙꯔꯃ ꯌꯨꯙꯤꯁꯊꯤꯔꯒꯤ ꯖꯩ! ꯀꯨꯔꯨꯄꯇꯤ ꯃꯍꯥꯔꯥꯖ ꯗꯨꯔꯖꯣꯙꯟꯒꯤ ꯖꯩ! ꯀꯨꯔꯨꯄꯇꯤ ꯃꯍꯥꯔꯥꯖ ꯗꯨꯔꯖꯣꯙꯟꯒꯤ ꯖꯩ! ꯀꯨꯔꯨꯄꯇꯤ ꯃꯍꯥꯔꯥꯖ ꯗꯨꯔꯖꯣꯙꯟꯒꯤ ꯖꯩ! ꯄꯤꯇꯥꯃ! ꯄꯤꯇꯥꯃ! ꯇꯧꯔꯤꯕ ꯃꯇꯧ ꯑꯁꯤꯕꯨ ꯀꯔꯤꯅꯣ ꯏꯕꯨꯙꯧ? ꯀꯧꯔꯣꯞꯀꯤ ꯌꯦꯛꯅꯕ ꯄꯥꯟꯗꯕꯀꯤ ꯂꯨꯆꯤꯡꯕ ꯌꯨꯙꯤꯁꯊꯤꯔ ꯃꯈꯣꯡꯅ ꯊꯣꯡꯅ ꯐꯥꯕꯤꯔꯣ ꯂꯥꯛꯂꯕꯃꯛꯇꯗ ꯀꯔꯤꯒꯤ ꯐꯥꯗꯨꯅ ꯊꯝꯕꯤꯍꯧꯗꯕꯒꯦ ꯏꯕꯨꯙꯧ? ꯀꯔꯤꯒꯤ ꯐꯥꯗꯨꯅ ꯊꯝꯕꯤꯍꯧꯗꯕꯒꯦ, ꯗꯨꯔꯖꯣꯙꯟ? ꯄꯤꯇꯥꯃ, ꯌꯨꯙꯤꯁꯊꯤꯔ ꯐꯥꯗꯨꯅ ꯊꯝꯕꯤꯍꯧꯔꯕꯗꯤ ꯉꯁꯤꯃꯛ ꯂꯥꯟꯃꯤ ꯇꯦꯡꯒꯣꯜ ꯑꯃꯠꯇ ꯑꯁꯣꯛ ꯑꯄꯟ ꯌꯥꯎꯗꯅ ꯀꯨꯔꯨꯈꯦꯇ꯭ꯔ ꯂꯥꯟ ꯂꯣꯏꯕ ꯌꯥꯔꯝꯂꯕꯅꯤ꯫ ꯂꯣꯏꯕ ꯌꯥꯔꯝꯂꯕꯅꯤ꯫ ꯆꯨꯝꯅ ꯌꯨꯙꯤꯁꯊꯤꯔ ꯐꯥꯗꯨꯅ ꯊꯝꯕꯒꯤ ꯃꯍꯨꯠꯇ ꯑꯩꯒꯤ ꯃꯤꯆꯪꯗ ꯌꯥꯎꯖꯔꯤꯕ ꯌꯨꯌꯨꯠꯁꯨ ꯃꯥꯒꯤ ꯇꯦꯡꯒꯣꯜ ꯁꯦꯅꯥ ꯂꯈꯥ ꯑꯃ ꯀꯔꯤꯒꯤꯗꯃꯛꯇ ꯌꯨꯙꯤꯁꯊꯤꯔꯒꯤ ꯃꯇꯨꯡ ꯏꯜꯍꯟꯕꯤꯈ꯭ꯔꯤꯕꯅꯣ ꯏꯕꯨꯙꯧ? ꯏꯕꯨꯙꯧꯅ ꯀꯔꯤꯒꯤꯗꯃꯛꯇ ꯌꯨꯌꯨꯠꯁꯨ ꯄꯥꯟꯗꯣꯞꯀꯤ ꯃꯇꯦꯡ ꯑꯣꯏꯅꯕ ꯊꯥꯗꯣꯛꯄꯤꯈ꯭ꯔꯤꯕ? ꯇꯞꯊꯧ, ꯒꯟꯙꯥꯔꯤ ꯅꯟꯗꯟ꯫ ꯄꯤꯇꯥꯃꯍ꯫ ꯍꯧꯖꯤꯛ ꯂꯥꯟ ꯍꯧꯗ꯭ꯔꯤ꯫ ꯃꯔꯝ ꯑꯁꯤꯅ ꯙꯔꯃ ꯌꯨꯙꯤꯁꯊꯤꯔꯅ ꯂꯥꯟꯒꯤꯗꯃꯛꯇ ꯈꯨꯠꯂꯥꯏ ꯄꯥꯏꯗꯨꯅ ꯂꯥꯛꯂꯝꯕ ꯅꯠꯇꯦ꯫ ꯃꯍꯥꯛꯀꯤ ꯑꯁꯇ꯭ꯔꯒꯨꯔꯨ ꯗ꯭ꯔꯣꯅꯥꯆꯥꯔꯌ, ꯀ꯭ꯔꯤꯄꯥꯆꯥꯔꯌ ꯑꯃꯗꯤ ꯃꯕꯨꯙꯧ ꯚꯤꯁꯃ ꯑꯩꯕꯨ ꯆꯍꯤ 13 ꯎꯅꯗ꯭ꯔꯕ ꯃꯇꯨꯡꯗ ꯑꯩꯁꯨ ꯎꯗꯨꯅ ꯀꯧꯔꯕ ꯇꯦꯡꯒꯣꯜ ꯃꯔꯛꯇ ꯑꯩꯈꯣꯏꯕꯨ ꯈꯣꯏꯔꯝꯕ ꯂꯥꯛꯆꯕꯅꯤ꯫ ꯀꯔꯤꯒꯤ ꯑꯩꯅ ꯃꯥꯕꯨ ꯐꯥꯗꯨꯅ ꯊꯝꯒꯗꯧꯔꯤꯕꯅꯣ? ꯑꯩꯒꯤ ꯋꯥ ꯀꯥꯎꯔꯕ꯭ꯔꯥ, ꯗꯨꯔꯖꯣꯙꯟ? ꯑꯩꯅ ꯁꯦꯅꯥꯄꯇꯤ ꯑꯣꯏꯔꯤꯉꯩ ꯃꯇꯝꯗ ꯈꯨꯠꯂꯥꯏ ꯌꯥꯎꯗ꯭ꯔꯕ ꯀꯅꯥꯒꯨꯝꯕ ꯌꯦꯛꯅꯕꯗ ꯈꯨꯠꯂꯥꯏ ꯊꯥꯕ ꯌꯥꯔꯣꯏ꯫ ꯑꯩꯒꯤ ꯇꯦꯡꯒꯣꯜ ꯃꯔꯛꯇ ꯆꯪꯂꯛꯂꯒ ꯚꯤꯝ ꯑꯔꯖꯨꯟꯒꯤ ꯃꯌꯥꯝꯕꯅꯤ, ꯀꯅꯥꯅ ꯀꯔꯤ ꯇꯧꯖꯕ ꯉꯝꯒꯅꯤ ꯃꯇꯥꯒꯨꯝ? ꯀꯧꯔꯕ ꯇꯦꯡꯒꯣꯜ ꯃꯔꯛꯇ ꯁꯤꯅꯤꯡꯗꯕ ꯌꯥꯎꯔꯕꯗꯤ ꯑꯩꯒꯤ ꯏꯇꯨꯡ ꯏꯟꯖꯔꯛꯎ꯫ ꯁ꯭ꯔꯤ ꯀ꯭ꯔꯤꯁꯅꯒꯤ ꯆꯔꯣꯟꯗ ꯑꯥꯁ꯭ꯔꯣꯏ ꯂꯧꯖꯔꯣ, ꯅꯊ꯭ꯋꯥꯏ ꯀꯟꯕꯤꯒꯅꯤ꯫ ꯁꯤꯒꯅꯤ ꯍꯥꯏꯕꯒꯤ ꯀꯤꯅꯤꯡꯉꯥꯏ ꯂꯩꯇꯦ꯫ ꯑꯁꯤ ꯅꯠꯇ꯭ꯔ ꯃꯍꯥꯛꯅ ꯂꯥꯎꯔꯝꯕ? ꯃꯥꯅꯤ, ꯃꯗꯨꯃꯛꯅꯤ ꯃꯍꯥꯛꯅ ꯂꯥꯎꯔꯝꯕ꯫ ꯀꯌꯥꯗ ꯅꯨꯡꯁꯤꯈ꯭ꯔꯕ! ꯃꯥꯗꯤ ꯃꯇꯝ ꯄꯨꯝꯅꯃꯛꯇ ꯑꯆꯨꯝꯕ, ꯑꯐꯕ, ꯙꯔꯃꯒꯤ ꯋꯥ ꯉꯥꯛꯇ ꯍꯥꯏꯕꯅꯤ꯫ ꯙꯔꯃꯔꯥꯖ ꯌꯨꯙꯤꯁꯊꯤꯔꯒꯤ ꯃꯒꯨꯟ ꯃꯨꯟꯅ ꯈꯪꯖꯕ ꯌꯨꯌꯨꯠꯁꯨꯅ ꯃꯊ꯭ꯋꯥꯏ ꯍꯤꯡꯅꯅꯕ ꯃꯥꯒꯤ ꯇꯦꯡꯒꯣꯜꯒ ꯂꯣꯏꯅꯅ ꯃꯀꯣꯛ ꯂꯩꯕꯥꯛ ꯇꯥꯅ ꯈꯨꯔꯨꯝꯖꯗꯨꯅ ꯁ꯭ꯔꯤ ꯀ꯭ꯔꯤꯁꯅꯒꯤ ꯆꯔꯣꯟ ꯗꯔꯁꯟ ꯐꯪꯖꯅꯕ, ꯙꯔꯃꯒꯤ ꯃꯇꯨꯡ ꯏꯟꯅ ꯃꯥꯒꯤ ꯃꯊ꯭ꯋꯥꯏ ꯀꯟꯕꯤꯅꯕ, ꯀꯟꯕꯤꯕ ꯉꯝꯕ ꯃꯐꯝꯗ ꯆꯪꯖꯈꯤꯕꯗ ꯑꯩꯅ ꯀꯔꯤꯒꯤ ꯊꯤꯡꯂꯨꯒꯅꯤ? ꯑꯩꯅ ꯀꯔꯤꯒꯤ ꯊꯤꯡꯂꯨꯅꯤ? ꯃꯥꯅꯤ, ꯑꯩꯅ ꯀꯔꯤꯒꯤ ꯊꯤꯡꯂꯨꯒꯅꯤ? ꯇꯥꯎ! ꯀꯧꯔꯕ ꯇꯦꯡꯒꯣꯜ ꯄꯨꯝꯅꯃꯛ, ꯁꯦꯅꯥꯄꯇꯤ ꯚꯤꯁꯃꯒꯤ ꯋꯥ ꯑꯃꯨꯛꯀ ꯃꯨꯟꯅ ꯇꯥꯈꯣ꯫ ꯀꯧꯔꯕ ꯄꯛꯈꯗ ꯌꯥꯎꯔꯤꯕ ꯅꯤꯡꯊꯧ ꯅꯤꯡꯊꯧꯔꯦꯟ ꯁꯦꯅꯥ ꯄꯨꯝꯅꯃꯛ, ꯂꯥꯟꯐꯝ ꯑꯁꯤꯗ ꯁꯤꯒꯅꯤ ꯍꯥꯏꯅ ꯀꯤꯖꯕ ꯄꯨꯝꯅꯃꯛ, ꯂꯥꯟ ꯍꯧꯗ꯭ꯔꯤꯉꯩꯒꯤ ꯃꯃꯥꯡ ꯑꯁꯤꯗ ꯅꯪꯒꯤ ꯅꯪꯒꯤ ꯅꯔꯩꯕꯥꯛꯇ ꯍꯟꯖꯈꯤꯕ ꯌꯥꯒꯅꯤ꯫ ꯄꯤꯇꯥꯃ! ꯀꯔꯤꯅꯣ ꯇꯥꯛꯄꯤꯔꯤꯕꯗꯨꯕꯨ ꯏꯕꯨꯙꯧ? ꯇꯦꯡꯒꯣꯜ ꯄꯨꯝꯅꯃꯛ ꯑꯁꯤꯅ ꯍꯟꯅꯈ꯭ꯔꯕꯗꯤ ꯑꯃꯨꯛ ꯈꯣꯝꯖꯤꯟꯕꯗ ꯃꯇꯝ ꯌꯥꯝꯅ ꯆꯪꯂꯒꯅꯤꯅꯦ ꯏꯕꯨꯙꯧ꯫ ꯗꯨꯔꯖꯣꯙꯟ, ꯃꯗꯨꯒꯤꯗꯃꯛꯇ ꯀꯔꯤꯒꯤ ꯃꯤꯄꯥꯏꯔꯤ? ꯑꯀꯤꯕ ꯃꯤꯗꯤ ꯑꯩꯅ ꯍꯥꯏꯔꯤꯉꯩ ꯑꯁꯤꯗ ꯏꯀꯥꯏꯗꯨꯅ ꯆꯠꯈꯤꯗ꯭ꯔꯕꯁꯨ ꯂꯣꯟꯅ ꯎꯄꯥꯏ ꯑꯃ ꯊꯤꯗꯨꯅ ꯆꯠꯈꯤꯕ ꯇꯥꯕꯅꯤ꯫ ꯇꯥꯎ, ꯀꯨꯔꯨꯄꯇꯤ ꯗꯨꯔꯖꯣꯙꯟ, ꯅꯪꯒꯤ ꯆꯤꯡꯅꯕ ꯃꯤꯄꯥꯏꯕ ꯀꯣꯛꯅꯅꯕ ꯑꯩꯅ ꯑꯃꯨꯛꯀꯁꯨ ꯍꯥꯏꯔꯤ꯫ ꯅꯨꯃꯤꯠ 10ꯅꯤꯗꯤ ꯂꯥꯟꯒꯤ ꯚꯥꯔ ꯚꯤꯁꯃ ꯑꯩꯅ ꯄꯨꯒꯅꯤ꯫ ꯅꯪꯒꯤ ꯇꯦꯡꯒꯣꯜ ꯉꯥꯛꯀꯅꯤ, ꯌꯦꯛꯅꯕꯒꯤ ꯑꯩꯅ ꯍꯥꯠꯀꯅꯤ꯫ ꯄꯥꯔꯊ ꯑꯔꯖꯨꯟꯒꯤ ꯁꯥꯔꯊꯤ ꯑꯣꯏꯔꯤꯕ ꯁ꯭ꯔꯤ ꯀ꯭ꯔꯤꯁꯅꯒꯤ ꯃꯃꯥꯡꯃꯛꯇꯗ ꯂꯥꯟ ꯍꯧꯕꯗꯒꯤꯅ ꯂꯥꯟ ꯂꯣꯏꯗ꯭ꯔꯤꯉꯩ, ꯅꯨꯃꯤꯠ ꯇꯥꯗ꯭ꯔꯤꯉꯩ ꯗꯣꯂꯥꯏ ꯇꯣꯡꯕ ꯔꯊꯤ 10,000 ꯅꯨꯡꯇꯤꯒꯤ ꯃꯉꯛ ꯀꯛꯇꯨꯅ ꯌꯣꯝꯗ ꯊꯥꯒꯅꯤ꯫ ꯏꯕꯨꯙꯧ! ꯁ꯭ꯔꯤ ꯀ꯭ꯔꯤꯁꯅꯒꯤ ꯋꯥꯁꯛ ꯊꯨꯒꯥꯏꯒꯅꯤ꯫ ꯑꯩꯒꯤ ꯋꯥꯁꯛꯇꯤ ꯀꯥꯏꯔꯣꯏ꯫ ꯅꯄꯨꯛꯅꯤꯡꯒꯤ ꯆꯤꯡꯅꯕ ꯊꯥꯗꯣꯛꯂꯣ꯫ ꯂꯥꯟꯒꯤ ꯊꯧꯔꯥꯡ ꯇꯧꯔꯨꯔꯣ꯫ ꯂꯥꯟꯃꯤ ꯇꯦꯡꯒꯣꯜ ꯄꯨꯝꯅꯃꯛ ꯀꯧꯔꯕ ꯁꯦꯅꯥꯄꯇꯤ ꯒꯪꯒꯥꯅꯟꯗꯟ ꯚꯤꯁꯃꯒꯤ ꯋꯥ ꯇꯥꯔꯦ꯫ ꯅꯨꯃꯤꯠ 10ꯅꯤ ꯀꯧꯔꯕꯀꯤ ꯁꯦꯅꯥꯄꯇꯤ ꯑꯣꯏꯒꯅꯤ꯫ ꯃꯤꯌꯥꯝꯅ ꯚꯒꯋꯥꯟꯅꯤ ꯍꯥꯏꯗꯨꯅ ꯄꯥꯔꯊ ꯑꯔꯖꯨꯟꯒꯤ ꯁꯥꯔꯊꯤ ꯀ꯭ꯔꯤꯁꯅꯒꯤ ꯃꯃꯥꯡꯗ ꯅꯨꯡꯇꯤꯒꯤ ꯗꯣꯂꯥꯏ ꯇꯣꯡꯕ ꯄꯥꯟꯗꯕꯀꯤ ꯔꯊꯤ 10,000 ꯍꯥꯠꯀꯅꯤ꯫ ꯚꯤꯁꯃꯗꯦꯕꯅ ꯁꯦꯅꯥꯄꯇꯤ ꯑꯣꯏꯗꯨꯅ ꯉꯥꯛꯂꯤꯕ ꯀꯧꯔꯕꯀꯤ ꯇꯦꯡꯒꯣꯜ ꯀꯔꯤ ꯀꯤꯅꯤꯡꯉꯥꯏ ꯑꯣꯏꯔꯤ? ꯁꯤꯒꯅꯤ ꯍꯥꯏꯕꯒꯤ꯫ ꯀꯧꯔꯕ ꯁꯦꯅꯥꯄꯇꯤ ꯚꯤꯁꯃꯗꯦꯕꯒꯤ ꯌꯥꯊꯪꯅꯤ꯫ ꯑꯩꯒꯤ ꯂꯩꯖꯔꯤꯕ ꯔꯊꯤ ꯃꯍꯥꯔꯊꯤ ꯄꯨꯝꯅꯃꯛ ꯇꯦꯡꯒꯣꯜꯒ ꯂꯣꯏꯅꯅ ꯅꯈꯨꯠꯇ ꯈꯨꯠꯂꯥꯏ ꯄꯥꯏꯈꯠꯂꯨ꯫ ꯊꯥꯡꯒꯤ ꯖꯒꯣꯏ ꯁꯥꯒꯠꯂꯨ꯫ ꯅꯣꯡꯖꯨ ꯊꯥꯒꯤ ꯃꯇꯝꯒꯨꯝ ꯇꯦꯟꯅ ꯅꯣꯡꯒꯨꯝ ꯆꯨꯊꯔꯨ꯫ ꯄꯥꯟꯗꯕ ꯇꯦꯡꯒꯣꯜ ꯃꯊꯛꯇ ꯈꯣꯟꯖꯦꯜ ꯋꯥꯡꯅ ꯂꯥꯎꯈꯠꯂꯨ꯫ ꯀꯧꯔꯕ ꯁꯦꯅꯥꯄꯇꯤ ꯚꯤꯁꯃꯗꯦꯕꯒꯤ! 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 ꯌꯦꯛꯅꯕ ꯄꯨꯝꯅꯃꯛ ꯃꯔꯥꯏ ꯂꯨꯛꯅ ꯃꯄꯨꯛꯅꯤꯡ ꯑꯀꯤ ꯇꯨꯖꯨꯡꯕ ꯄꯣꯛꯅꯅꯕ ꯄꯟꯖꯖꯩꯅ ꯍꯟꯅ ꯍꯟꯅ ꯈꯣꯡꯒꯠꯄꯤꯔꯣ ꯄ꯭ꯔꯚꯨ꯫ ꯄꯥꯔꯊ ꯑꯔꯖꯨꯟ꯫ ꯄꯥꯔꯊ ꯑꯔꯖꯨꯟ, ꯅꯍꯥꯛꯀꯤ ꯗꯦꯕꯇꯥꯅ ꯄꯤꯔꯝꯃꯤꯕ ꯗꯦꯕꯗꯠꯇ ꯁꯪꯈ ꯈꯣꯡꯒꯠꯂꯨ꯫ ꯁꯒꯣꯜ ꯁꯥꯃꯨ ꯂꯩꯔꯤꯕ ꯇꯦꯡꯒꯣꯜ ꯑꯄꯨꯝꯕ ꯀꯤꯕꯅ ꯊꯛ ꯊꯛ ꯅꯤꯛꯍꯜꯂꯨ꯫ ꯗꯗꯥ ꯃꯍꯥꯔꯥꯖ, ꯄ꯭ꯔꯤꯊꯤꯕꯤ ꯄꯨꯝꯕꯒꯤ ꯅꯤꯡꯊꯧꯔꯦꯟ ꯑꯅꯟꯇ ꯕꯤꯖꯣꯏ ꯀꯧꯕ ꯁꯪꯈ ꯍꯟꯅ ꯍꯟꯅ ꯈꯣꯡꯒꯠꯄꯤꯔꯣ꯫ ꯅꯀꯨꯜ ꯁꯍꯗꯦꯕ ꯅꯈꯣꯏ ꯑꯅꯤꯁꯨ ꯃꯅꯤꯄꯨꯁꯄ ꯁꯨꯘꯣꯁꯒꯤ ꯈꯣꯟꯖꯦꯜꯅ ꯃꯥꯂꯦꯝ ꯑꯁꯤ ꯅꯤꯛꯍꯜꯂꯨ꯫ ꯖꯅꯥꯔꯗꯟ, ꯑꯃꯨꯛ ꯇꯥꯛꯄꯤꯗ꯭ꯔꯕꯁꯨ ꯚꯤꯝꯒꯤ ꯄꯧꯟꯗ꯭ꯔ ꯁꯪꯈ ꯏꯈꯨꯠꯇ ꯄꯥꯏꯖꯔꯤ꯫ ꯂꯥꯟꯉꯟ ꯐꯤꯔꯥꯟ ꯊꯦꯠꯅꯕ ꯄꯨꯛꯅꯤꯡ ꯄꯦꯟꯅ ꯈꯣꯡꯖꯒꯦ꯫ ꯖꯥꯏ ꯄ꯭ꯔꯤꯊꯤꯔꯥꯖ ꯆꯀ꯭ꯔꯕꯔꯇꯤ ꯙꯔꯃꯔꯥꯖ ꯌꯨꯙꯤꯁꯊꯤꯔꯒꯤ! ꯄ꯭ꯔꯤꯊꯤꯔꯥꯖ ꯆꯀ꯭ꯔꯕꯔꯇꯤ ꯙꯔꯃꯔꯥꯖ ꯌꯨꯙꯤꯁꯊꯤꯔꯒꯤ! ꯁ꯭ꯔꯤ ꯒꯣꯕꯤꯟꯗꯒꯤ! ꯁ꯭ꯔꯤ ꯒꯣꯕꯤꯟꯗꯒꯤ! ꯍꯦ ꯖꯅꯥꯔꯗꯟ, ꯅꯅꯥꯏ ꯑꯔꯖꯨꯟꯕꯨ ꯇꯦꯡꯒꯣꯜ ꯑꯅꯤꯒꯤ ꯃꯌꯥꯏꯃꯛꯇꯗ ꯄꯨꯁꯤꯟꯕꯤꯔꯣ꯫ ꯄꯥꯔꯊ ꯑꯔꯖꯨꯟ, ꯅꯍꯥꯛꯅ ꯍꯥꯏꯕ ꯃꯇꯨꯡ ꯏꯟꯅ ꯅꯍꯥꯛꯀꯤ ꯀꯄꯤꯙꯖ ꯗꯣꯂꯥꯏ ꯇꯦꯡꯒꯣꯜ ꯑꯅꯤꯒꯤ ꯃꯌꯥꯏꯃꯛꯇꯗ ꯈꯥꯝꯂꯤ꯫ ꯄꯥꯔꯊ, ꯀꯔꯤꯅꯣ ꯅꯪꯅ ꯄꯥꯝꯂꯤꯕ? ꯅꯅꯥꯏ ꯑꯔꯖꯨꯟ, ꯌꯦꯛꯅꯕ ꯃꯔꯛꯇ ꯀꯅꯥ ꯀꯅꯥ ꯌꯥꯎꯔꯤꯕ, ꯀꯅꯥꯒꯅꯣ ꯂꯥꯟꯐꯝ ꯑꯁꯤꯗ ꯑꯀꯟꯕ ꯂꯝꯕꯥ ꯑꯣꯏꯒꯗꯧꯔꯤꯕ, ꯑꯃꯨꯛꯇꯪ ꯌꯦꯡꯖꯒꯦ꯫ ꯎꯔꯕ꯭ꯔꯥ ꯄꯥꯔꯊ? ꯅꯃꯥꯡꯃꯛꯇꯗ ꯂꯩꯔꯦ ꯒꯪꯒꯥꯅꯟꯗꯟ ꯚꯤꯁꯃ, 105ꯒꯤ ꯑꯁꯇ꯭ꯔ ꯒꯨꯔꯨ ꯗ꯭ꯔꯣꯅꯥꯆꯥꯔꯖ, ꯀ꯭ꯔꯤꯄꯥꯆꯥꯔꯖ, ꯒꯨꯔꯨꯅꯟꯗꯟ ꯑꯁ꯭ꯋꯊꯥꯃꯥ꯫ ꯍꯦ ꯖꯅꯥꯔꯗꯟ! ꯀꯔꯤꯒꯤ ꯏꯇꯥꯎ ꯑꯔꯖꯨꯟ? ꯅꯁꯥ ꯊꯛ ꯊꯛ ꯅꯤꯛꯇꯨꯅ ꯃꯥꯏꯊꯣꯡ ꯃꯛꯅ ꯅꯈꯨꯠꯇ ꯄꯥꯏꯕ ꯒꯥꯟꯗꯤꯕ ꯊꯥꯗꯣꯛꯇꯨꯅ ꯗꯣꯂꯥꯏꯗꯒꯤ ꯀꯨꯝꯊꯔꯒ ꯂꯩꯃꯥꯏꯊꯛꯇ ꯂꯦꯞꯇꯨꯅ ꯇꯨꯃꯤꯟꯅ ꯂꯩꯔꯤꯕ? ꯍꯦ ꯖꯅꯥꯔꯗꯟ, ꯏꯈꯨꯠ ꯄꯥꯏꯗꯨꯅ ꯏꯍꯩ ꯇꯝꯕꯤꯔꯛꯄ ꯑꯩꯒꯤ ꯒꯨꯔꯨ, ꯃꯅꯪꯒꯟꯗ ꯆꯥꯎꯖꯔꯛꯂꯕ ꯏꯕꯨꯙꯧ, ꯃꯔꯨꯞ ꯃꯄꯥꯡ ꯃꯌꯥꯝ ꯑꯁꯤ ꯏꯈꯨꯠꯇ ꯄꯥꯏꯔꯤꯕ ꯂꯤꯔꯨꯡ ꯑꯁꯤꯅ ꯃꯌꯥꯝ ꯑꯁꯤ ꯍꯥꯠꯀꯅꯤ ꯈꯜꯂꯨꯕꯗ ꯈꯪꯍꯧꯗꯅ ꯏꯈꯨꯠꯇ ꯄꯥꯏꯕ ꯂꯤꯔꯨꯡ ꯇꯥꯈ꯭ꯔꯦ꯫ ꯑꯔꯖꯨꯟ! ꯍꯦ ꯀ꯭ꯔꯤꯁꯅ, ꯖꯒꯠꯀꯤ ꯃꯄꯨ, ꯅꯅꯥꯏ ꯑꯔꯖꯨꯟꯅ ꯏꯈꯨꯠ ꯑꯅꯤ ꯂꯣꯟꯅꯗꯨꯅ ꯄꯨꯛꯅꯤꯡ ꯌꯥꯁꯦꯡꯕ ꯋꯥ ꯍꯥꯏꯖꯒꯦ, ꯇꯥꯕꯤꯌꯨ ꯍꯦ ꯍꯔꯤ꯫ ꯏꯇꯥꯎ ꯑꯔꯖꯨꯟ, ꯃꯇꯝ ꯀꯌꯥ ꯆꯪꯅ ꯂꯥꯟꯒꯤꯗꯃꯛꯇ ꯂꯥꯡꯈꯠꯂꯛꯂꯕ ꯊꯧꯔꯥꯡ ꯄꯨꯝꯅꯃꯛ ꯉꯁꯤ ꯂꯥꯟ ꯍꯧꯕ ꯅꯨꯃꯤꯠ ꯀꯨꯔꯨꯈꯦꯇ꯭ꯔ ꯂꯥꯟꯕꯨꯡ ꯃꯌꯥꯏ ꯑꯁꯤꯗ ꯌꯦꯛꯅꯕ ꯎꯔꯒ ꯀꯤꯗꯨꯅ ꯒꯥꯟꯗꯤꯕ ꯊꯥꯗꯣꯛꯂꯕ ꯄꯥꯡꯗꯕ ꯃꯤꯒꯤ ꯃꯇꯧꯒꯨꯝ ꯌꯦꯛꯅꯕꯒꯤ ꯇꯦꯡꯒꯣꯜ ꯃꯔꯛꯇ ꯆꯪꯂꯒ ꯅꯈꯣꯏꯒꯤ ꯃꯤꯆꯪ ꯈꯣꯝꯂꯨꯕ ꯉꯝꯕ ꯙꯔꯃ ꯌꯨꯙꯤꯁꯊꯤꯔꯒꯤ ꯃꯅꯥꯎ ꯑꯔꯖꯨꯟꯅꯤꯀꯣ ꯅꯍꯥꯛ ꯑꯁꯦ꯫ ꯍꯦ ꯖꯅꯥꯔꯗꯟ, ꯆꯩꯕꯤꯌꯨ꯫ ꯅꯅꯥꯏꯕꯨ ꯐꯅ ꯊꯤꯅ ꯆꯩꯔꯕꯁꯨ ꯅꯅꯥꯏꯗꯤ ꯒꯨꯔꯨꯖꯣꯟꯁꯤꯡꯒ ꯂꯣꯏꯅꯅ ꯁꯥꯒꯩ ꯅꯥꯇꯩ ꯍꯥꯠꯄ ꯉꯝꯖꯔꯔꯣꯏ꯫ ꯁꯥꯒꯩ ꯍꯥꯠꯅꯅꯕ ꯍꯤꯡꯂꯨꯕꯒꯤ ꯀꯔꯤ ꯀꯥꯟꯅꯒꯅꯤ? ꯏꯄꯥ ꯁꯛꯂꯕ ꯒꯨꯔꯨꯖꯣꯟ ꯁꯥꯒꯩ ꯍꯥꯠꯇꯨꯅ ꯃꯍꯥꯄꯥꯞ ꯄꯨꯅꯅꯕ ꯊꯧꯔꯥꯡ ꯅꯅꯥꯏ ꯑꯔꯖꯨꯟ ꯉꯝꯖꯔꯔꯣꯏ ꯄ꯭ꯔꯚꯨ꯫ ꯑꯩꯒꯤ ꯔꯥꯖ꯭ꯌꯒꯤꯗꯃꯛꯇ ꯒꯨꯔꯨꯖꯣꯟꯁꯤꯡ ꯁꯥꯒꯩ ꯍꯥꯠꯀꯗꯕ ꯈꯜꯂꯨꯕꯗ ꯏꯁꯥꯁꯦ ꯅꯤꯛꯂꯦ, ꯍꯦ ꯀ꯭ꯔꯤꯁꯅ꯫ ꯈꯜꯂꯨꯕꯗꯤ ꯏꯁꯥ ꯅꯤꯛꯂꯦ ꯅꯠꯇ꯭ꯔꯣ, ꯑꯔꯖꯨꯟ? ꯒꯣꯇ꯭ꯔꯁꯤꯡꯕꯨ ꯍꯥꯠꯂꯒ ꯐꯪꯒꯗꯕ ꯅꯤꯡꯊꯧ ꯈꯨꯕꯝ ꯄꯥꯝꯖꯗ꯭ꯔꯕꯅ ꯅꯅꯥꯏ ꯑꯔꯖꯨꯟ ꯒꯥꯟꯗꯤꯕ ꯊꯥꯗꯣꯛꯆꯕꯅꯤ꯫ ꯆꯥꯟꯕꯤꯗꯨꯅ ꯑꯃꯨꯛ ꯍꯟꯅ ꯄꯥꯏꯈꯠꯂꯨ ꯍꯥꯏꯅ ꯇꯥꯛꯄꯤꯔꯒꯅꯨ, ꯍꯦ ꯖꯅꯥꯔꯗꯟ꯫ ꯏꯆꯤꯜ ꯏꯅꯥꯎ ꯃꯉꯥ ꯗ꯭ꯔꯧꯄꯗꯤ ꯂꯣꯏꯅꯅ ꯑꯃꯨꯛ ꯍꯟꯅ ꯕꯣꯟꯗ ꯆꯠꯈꯤꯅꯕ ꯅꯌꯥꯊꯪ ꯄꯤꯅꯕꯤꯔꯣ, ꯍꯦ ꯍꯔꯤ꯫ ꯌꯦꯛꯅꯕ ꯎꯔ ꯀꯤꯔꯕꯅꯤ ꯍꯥꯏꯅꯁꯨ ꯆꯩꯕꯤꯌꯨ ꯅꯅꯥꯏꯗ꯫ ꯒꯨꯔꯨꯖꯣꯟꯁꯤꯡꯒ ꯂꯣꯏꯅꯅ ꯁꯥꯒꯩ ꯍꯥꯠꯂꯒ ꯐꯪꯒꯗꯕ ꯔꯥꯖ꯭ꯌ ꯄꯥꯝꯖꯗ꯭ꯔꯦ꯫ ꯕꯣꯟ ꯖꯇ꯭ꯔꯥ ꯄꯥꯝꯖꯔꯦ, ꯍꯦ ꯚꯒꯋꯥꯟ꯫ ꯏꯇꯥꯎ ꯑꯔꯖꯨꯟ, ꯈꯦꯇ꯭ꯔꯤ ꯑꯣꯏꯅ ꯄꯣꯛꯂꯒ ꯀꯔꯤꯒꯤꯗꯃꯛꯇ ꯈꯦꯇ꯭ꯔꯤ ꯙꯔꯃ ꯊꯥꯒꯅꯤ? ꯄꯥꯟꯗꯣꯞꯀꯤ ꯃꯇꯦꯡ ꯄꯥꯡꯕꯤꯔꯤꯕ ꯈꯦꯇ꯭ꯔꯤ ꯅꯤꯡꯊꯧꯁꯤꯡꯒꯤ ꯃꯃꯥꯡꯗ ꯋꯥꯁꯛꯇꯨꯅ ꯅꯥꯄꯟꯒ ꯂꯣꯏꯅꯅ ꯍꯥꯏꯈ꯭ꯔꯒ, ꯍꯧꯖꯤꯛꯅ ꯂꯥꯟꯐꯝꯗ ꯆꯪꯂꯛꯂꯒ ꯌꯦꯛꯅꯕꯒ ꯃꯥꯌꯣꯛꯅꯔꯕ ꯃꯇꯝ ꯂꯤꯔꯨꯡ ꯇꯦꯟꯗꯣꯡ ꯊꯥꯗꯣꯛꯂꯒꯗꯕ꯫ ꯀꯧꯔꯣꯞ ꯇꯦꯡꯒꯣꯜ ꯌꯥꯎꯔꯤꯕ ꯃꯍꯥꯔꯊꯤꯁꯤꯡ ꯎꯔꯒ ꯂꯥꯟꯗ ꯃꯥꯏꯊꯤꯔꯒꯅꯤ ꯀꯤꯕꯅ, ꯒꯨꯔꯨꯖꯣꯟꯁꯤꯡꯒ ꯂꯣꯏꯅꯅ ꯁꯥꯒꯩ ꯍꯥꯠꯂꯒ ꯖꯥꯇꯤ ꯍꯥꯠꯄꯒꯤ ꯃꯍꯥꯄꯥꯞ ꯄꯨꯕ ꯉꯝꯖꯔꯣꯏ꯫ ꯅꯍꯥꯛ ꯑꯁꯤ ꯀꯌꯥꯒꯤ ꯃꯇꯤꯛ ꯄꯥꯡꯗꯕ ꯃꯤꯅꯣ ꯍꯥꯏꯕꯗꯣ ꯑꯩ ꯉꯁꯤꯗ ꯈꯪꯂꯦ꯫ ꯅꯍꯥꯛꯄꯨ ꯃꯥꯃ ꯄꯥꯟꯗꯨꯒꯤ ꯃꯆꯥꯅꯤꯀꯣ, ꯏꯅꯦꯝꯇꯣꯟ ꯀꯨꯟꯇꯤꯒꯤ ꯃꯆꯥ, ꯙꯔꯃ ꯌꯨꯙꯤꯁꯊꯤꯔꯒꯤ ꯃꯅꯥꯎꯅꯤꯀꯣ ꯑꯔꯖꯨꯟ ꯅꯍꯥꯛ ꯑꯁꯦ꯫ ꯅꯍꯥꯛꯀꯤꯗꯃꯛ ꯏꯀꯥꯏꯕꯤ, ꯇꯨꯀꯠꯆꯩ꯫ ꯂꯥꯟ ꯄꯥꯝꯖꯗꯕ ꯗꯗꯥ ꯃꯍꯥꯔꯥꯖꯅ ꯂꯥꯟ ꯇꯣꯛꯂꯒ ꯕꯣꯟ ꯖꯇ꯭ꯔꯥ ꯇꯧꯈ꯭ꯔꯁꯤ ꯍꯥꯏꯅ ꯍꯟꯅ ꯍꯟꯅ ꯍꯧꯗꯣꯛꯈ꯭ꯔꯕꯅꯤ꯫ ꯊꯧꯅꯥ ꯐꯔꯕ, ꯑꯀꯤꯕ ꯍꯥꯏꯕꯗꯨ ꯃꯁꯥꯗ ꯄꯛꯇ꯭ꯔꯕ ꯙꯔꯃꯔꯥꯖꯕꯨ ꯅꯈꯣꯏꯅ ꯀꯤꯒꯟꯕꯅꯤ, ꯄꯥꯡꯗꯕꯅꯤ ꯍꯥꯏꯕꯤꯈꯤꯕꯅꯤ꯫ ꯂꯥꯟꯐꯝ ꯌꯧꯔꯛꯂꯕ ꯃꯇꯝꯗꯗꯤ ꯗꯗꯥ ꯃꯍꯥꯔꯥꯖ ꯃꯊꯟꯇ ꯀꯅꯥ ꯇꯥꯛꯂꯝꯗꯅ ꯌꯦꯛꯅꯕꯒꯤ ꯇꯦꯡꯒꯣꯜ ꯃꯔꯛꯇ ꯆꯪꯗꯨꯅ ꯒꯨꯔꯨꯖꯣꯟꯁꯤꯡꯗꯒꯤ ꯃꯪꯒꯣꯜ ꯑꯥꯁꯤꯔꯕꯥꯗ ꯅꯤꯔꯨꯕꯗ ꯅꯠꯇꯅ ꯊꯧꯅꯥ ꯐꯅ ꯀꯧꯔꯣꯞ ꯇꯦꯡꯒꯣꯜ ꯃꯔꯛꯇ ꯂꯥꯟꯐꯝ ꯑꯁꯤꯗ ꯁꯤꯅꯤꯡꯗꯕ ꯌꯥꯎꯔꯕꯗꯤ ꯑꯩꯒꯤ ꯏꯇꯨꯡ ꯏꯜꯂꯛꯎ ꯍꯥꯏꯅ ꯂꯥꯎꯈꯤꯕ ꯃꯇꯝꯗ ꯃꯁꯥꯗ ꯑꯀꯤꯕ ꯄꯣꯛꯇꯦ꯫ ꯂꯥꯟꯐꯝ ꯑꯁꯤꯗ ꯄꯥꯟꯗꯣꯞꯅ ꯖꯣꯏ ꯑꯣꯏꯔꯒꯅꯤ ꯍꯥꯏꯕꯗꯨ ꯒ꯭ꯌꯥꯅꯤ ꯙꯔꯃꯔꯥꯖꯅ ꯇꯥꯛꯄꯤꯈ꯭ꯔꯕꯅꯤ꯫ ꯌꯦꯛꯅꯕ ꯎꯕꯗ ꯁꯤꯒꯅꯤ ꯀꯤꯕꯗꯒꯤ ꯄꯥꯔꯊ ꯑꯔꯖꯨꯟꯅ ꯖꯥꯇꯤ ꯍꯥꯠꯄ ꯃꯍꯥꯄꯥꯞꯅꯤ ꯍꯥꯏꯗꯨꯅ ꯃꯤꯅꯝꯕ ꯉꯥꯡꯂꯤꯕ꯫ ꯍꯦ ꯖꯅꯥꯔꯗꯟ, ꯀꯧꯔꯣꯞꯀꯤ ꯃꯥꯡꯖꯤꯟ ꯊꯥꯔꯤꯕ ꯐꯤꯔꯥꯟ ꯖꯥꯍ꯭ꯅꯕꯤ ꯒꯪꯒꯥ ꯌꯦꯛꯂꯤꯕ ꯒꯪꯒꯥ ꯅꯟꯗꯟ ꯚꯤꯁꯃ, ꯏꯄꯥ ꯂꯩꯖꯗ꯭ꯔꯕ ꯏꯆꯤꯜ ꯏꯅꯥꯎ ꯃꯉꯥ ꯆꯥꯎꯅꯅꯕ ꯌꯣꯛꯄꯤꯔꯛꯄꯅꯤ, ꯏꯍꯩ ꯇꯝꯍꯜꯂꯛꯄꯅꯤ꯫ ꯈꯦꯇ꯭ꯔꯤ ꯙꯔꯃꯅꯤ ꯍꯥꯏꯗꯨꯅ ꯏꯕꯨꯙꯧꯕꯨ ꯑꯩꯅ ꯀꯔꯝꯅ ꯍꯥꯠꯀꯅꯤ? ꯀꯧꯔꯣꯞꯀꯤ ꯃꯥꯡꯖꯤꯟ ꯊꯥꯔꯛꯂꯤꯕ ꯔꯊꯀꯤ ꯐꯤꯔꯥꯜꯁꯤꯡ ꯑꯁꯤ ꯑꯃꯨꯛꯇ ꯌꯦꯡꯕꯤꯌꯨ, ꯍꯦ ꯍꯔꯤ꯫ ꯅꯤꯡꯊꯤꯖꯔꯕ ꯁꯒꯣꯜ ꯃꯔꯤꯅ ꯆꯤꯡꯕ ꯃꯍꯥꯛꯀꯤ ꯔꯊꯀꯤ ꯐꯤꯔꯥꯜꯗ ꯀꯃꯟꯗꯂꯨ ꯇꯔꯦꯠꯅ ꯂꯩꯇꯦꯡꯕ ꯚꯥꯔꯗ꯭ꯋꯥꯖ ꯃꯨꯅꯤꯒꯤ ꯃꯆꯥ 505ꯒꯤ ꯑꯁꯇ꯭ꯔ ꯒꯨꯔꯨ ꯗ꯭ꯔꯣꯅꯥꯆꯥꯔꯖ, ꯅꯅꯥꯏ ꯑꯔꯖꯨꯟꯕꯨ ꯃꯆꯥꯗꯒꯤ ꯍꯦꯟꯅ ꯂꯨꯅ ꯅꯨꯡꯁꯤꯅ ꯇꯧꯕꯤꯕꯅꯤ꯫ ꯑꯀꯥꯛꯄ ꯂꯩꯇꯅ ꯂꯥꯟ ꯏꯌꯩꯁꯤꯡ ꯄꯨꯝꯕ ꯇꯝꯕꯤꯕ ꯒꯨꯔꯨ ꯍꯥꯠꯇꯨꯅ ꯀꯔꯝꯅ ꯑꯩꯒꯤ ꯔꯥꯖ꯭ꯌ ꯃꯨꯟꯒꯅꯤ, ꯄ꯭ꯔꯚꯨ? ꯑꯔꯖꯨꯟ, ꯅꯍꯥꯛꯅ ꯀꯤꯔꯤꯕꯁꯦ ꯀꯅꯥꯕꯨꯅꯣ ꯍꯥꯏꯕ ꯑꯩꯍꯥꯛ ꯃꯨꯟꯅ ꯈꯪꯏ꯫ ꯖꯥꯟꯙꯕꯤ ꯒꯪꯒꯥꯅ ꯐꯤꯔꯥꯟꯗ ꯌꯦꯛꯄ ꯒꯪꯒꯥꯅꯟꯗꯣꯟ ꯅꯕꯨꯙꯧ ꯚꯤꯁꯃ ꯅꯠꯇꯦ꯫ ꯐꯤꯔꯥꯟꯗ ꯀꯃꯟꯗꯂꯨ ꯇꯔꯦꯠ ꯌꯦꯛꯄ ꯚꯥꯔꯗ꯭ꯋꯥꯖ ꯃꯨꯅꯤꯒꯤ ꯃꯆꯥꯕꯨ ꯅꯠꯇꯦ꯫ ꯃꯍꯥꯛꯀ ꯃꯔꯨꯞ ꯑꯣꯏꯕ ꯐꯪꯖꯕꯗꯒꯤ ꯀꯨꯔꯨꯄꯇꯤ ꯗꯨꯔꯖꯣꯙꯅ ꯄꯥꯟꯗꯣꯞꯄꯨ ꯂꯥꯟꯁꯤꯟꯅꯕ ꯉꯝꯂꯤꯕ ꯃꯍꯥꯛꯀꯤ ꯐꯤꯔꯥꯟꯗ ꯁꯨꯔꯖꯗꯦꯕ, ꯅꯨꯃꯤꯠ ꯀꯧꯕ ꯗꯦꯕꯇꯥ ꯌꯦꯛꯄ ꯀꯔꯅꯒꯤ ꯐꯤꯔꯥꯟ ꯎꯕꯗ ꯅꯈꯨꯠꯇꯒꯤ ꯈꯨꯠꯂꯥꯏ ꯊꯥꯗꯣꯛꯂꯤ꯫ ꯈꯦꯇ꯭ꯔꯤ ꯑꯣꯏꯅ ꯄꯣꯛꯂꯒ ꯅꯪꯅ ꯀꯤꯕꯗꯤ ꯀꯔꯅ ꯃꯍꯥꯛ ꯈꯛꯇꯅꯤ꯫ ꯅꯠꯇꯦ! ꯃꯍꯥꯛꯅ ꯂꯥꯟꯖꯥꯎ ꯑꯁꯤ ꯊꯣꯛꯅꯅꯕ ꯏꯟꯁꯤꯟꯕꯅꯤ꯫ ꯄꯥꯄꯤ ꯗꯨꯔꯖꯣꯙꯅ ꯑꯩꯒꯤ ꯋꯥꯁꯛ ꯀꯥꯏꯔꯣꯏ꯫ ꯂꯥꯟꯐꯝꯗ ꯁꯨꯗ꯭ꯔ ꯀꯔꯅ ꯃꯉꯛ ꯀꯛꯇꯨꯅ ꯍꯥꯠꯂꯒ ꯑꯩꯒꯤ ꯋꯥꯁꯛ ꯉꯥꯛꯀꯅꯤ꯫ ꯑꯗꯨꯅꯤ ꯏꯇꯥꯎ ꯑꯔꯖꯨꯟ, ꯋꯥꯁꯛ ꯉꯥꯛꯀꯗꯕꯅꯤ꯫ ꯏꯇꯥꯎ ꯄꯥꯔꯊ, ꯀꯅꯥꯅ ꯀꯅꯥꯕꯨ ꯍꯥꯠꯄ ꯉꯝꯒꯅꯤ? ꯚꯤꯁꯃ, ꯗ꯭ꯔꯣꯟ, ꯀꯔꯅꯗ ꯅꯠꯇꯅ ꯈꯦꯇ꯭ꯔꯤ ꯄꯨꯝꯅꯃꯛ ꯃꯥꯡꯍꯜꯂꯒꯦ ꯍꯥꯏꯅ ꯑꯩꯅ ꯂꯥꯡꯂꯤꯕ ꯀꯨꯔꯨꯈꯦꯇ꯭ꯔꯒꯤ ꯂꯥꯟꯖꯥꯎꯅꯤ꯫ ꯃꯥꯅꯤ, ꯄꯨꯝꯅꯃꯛ ꯏꯕꯨꯡꯉꯣ ꯅꯍꯥꯛꯀꯤ ꯂꯤꯂꯥ ꯉꯥꯛꯇꯅꯤ꯫ ꯏꯇꯥꯎ, ꯂꯩꯔꯤꯕ ꯃꯤꯑꯣꯏꯕ ꯄꯨꯝꯅꯃꯛ ꯃꯍꯥꯛ ꯃꯍꯥꯛꯅ ꯇꯧꯖꯕ ꯀꯔꯃꯒꯤ ꯐꯣꯜ ꯃꯇꯨꯡ ꯏꯟꯅ ꯆꯠꯈꯤꯒꯗꯕ ꯉꯥꯛꯇꯅꯤ꯫ ꯄꯣꯛꯂꯕꯗꯤ ꯑꯉꯥꯡ, ꯑꯍꯜ, ꯍꯅꯨꯕ ꯃꯊꯪ ꯃꯊꯪ ꯑꯣꯏꯔꯝꯂꯒ ꯁꯤꯕ ꯁꯣꯏꯗ꯭ꯔꯕꯅꯤ꯫ ꯏꯇꯥꯎ, ꯅꯪꯁꯨ ꯃꯌꯥꯝ ꯑꯁꯤꯒ ꯃꯥꯟꯅꯩ, ꯈꯦꯟꯅꯕ ꯂꯩꯇꯦ꯫ ꯑꯃꯟꯕ ꯐꯤ ꯍꯨꯟꯗꯣꯛꯂꯝꯂꯒ ꯑꯍꯟꯕ ꯐꯤ ꯍꯣꯡꯕꯒꯨꯝꯕꯅꯤ꯫ ꯍꯅꯨꯔꯕ ꯁꯣꯟꯊꯔꯕ ꯍꯛꯆꯥꯡ ꯑꯁꯤ ꯊꯋꯥꯏ ꯃꯥꯅ ꯍꯨꯟꯗꯣꯛꯂꯝꯂꯒ ꯑꯍꯟꯕ ꯍꯛꯆꯥꯡ ꯍꯣꯡꯕꯗꯅꯤ, ꯍꯛꯆꯥꯡꯗꯅꯤ ꯃꯥꯡꯈꯤꯒꯗꯕ, ꯖꯤꯕꯗꯤ ꯃꯥꯡꯕ ꯂꯩꯇꯦ꯫ ꯍꯦ ꯄ꯭ꯔꯚꯨ, ꯇꯥꯛꯄꯤꯔꯕ ꯒ꯭ꯌꯥꯟ ꯑꯄꯪꯕ ꯅꯅꯥꯏ ꯑꯔꯖꯨꯟꯅ ꯂꯧꯁꯤꯟꯕ ꯉꯝꯖꯗꯦ, ꯍꯦ ꯖꯅꯥꯔꯗꯟ꯫ ꯃꯔꯝ ꯄꯨꯝꯕ ꯍꯥꯏꯒꯦ ꯇꯥꯎ, ꯏꯇꯥꯎ ꯑꯔꯖꯨꯟ꯫ ꯇꯥꯛꯄꯤꯌꯨ ꯖꯅꯥꯔꯗꯟ꯫ ꯃꯔꯣꯜ 14 ꯑꯁꯤꯗ ꯂꯩꯔꯤꯕ ꯄꯨꯝꯅꯃꯛ ꯑꯩꯍꯥꯛꯀꯤ ꯃꯁꯛ ꯉꯥꯛꯇꯅꯤ꯫ ꯎꯄꯥꯜꯁꯤꯡꯒꯤ ꯃꯅꯨꯡꯗ ꯁꯅꯥ ꯈꯣꯡꯅꯥꯡ ꯄꯥꯝꯕꯤꯁꯦ ꯑꯩꯍꯥꯛꯅꯤ꯫ ꯇꯨꯔꯦꯜꯁꯤꯡꯒꯤ ꯃꯅꯨꯡꯗ ꯁꯔꯅꯗꯤ ꯑꯩꯍꯥꯛꯅꯤ꯫ ꯔꯤꯁꯤꯁꯤꯡꯒꯤ ꯃꯅꯨꯡꯗ ꯅꯥꯔꯗ ꯔꯤꯁꯤ ꯑꯩꯍꯥꯛꯅꯤ꯫ ꯄ꯭ꯔꯚꯨ꯫ ꯃꯨꯅꯤꯁꯤꯡꯒꯤ ꯃꯅꯨꯡꯗ ꯀꯄꯤꯜ ꯗꯦꯕ ꯀꯧꯕꯗꯣ ꯀ꯭ꯔꯤꯁꯅ꯫ ꯄ꯭ꯔꯚꯨ꯫ ꯁꯥꯃꯨꯗ ꯏꯔꯥꯕꯣꯠ, ꯁꯒꯣꯜꯗ ꯎꯠꯁꯍ ꯁꯔꯕꯅꯤ, ꯂꯥꯏꯁꯤꯡꯒꯤ ꯃꯅꯨꯡꯗ ꯏꯟꯗ꯭ꯔꯗꯦꯕꯅꯤ, ꯔꯨꯗ꯭ꯔꯁꯤꯡꯒꯤ ꯃꯅꯨꯡꯗ ꯀꯄꯥꯂꯤ, ꯒꯟꯙꯔꯕꯁꯤꯡꯒꯤ ꯃꯅꯨꯡꯗ ꯆꯤꯇ꯭ꯔꯔꯊ, ꯗꯥꯅꯣꯞꯁꯤꯡꯒꯤ ꯃꯔꯛꯇ ꯕꯂꯤ ꯑꯩꯅꯤ, ꯏꯇꯥꯎ ꯑꯔꯖꯨꯟ꯫ ꯄ꯭ꯔꯚꯨ꯫ ꯅꯥꯒꯁꯤꯡꯒꯤ ꯃꯅꯨꯡꯗ ꯑꯅꯟꯇ ꯅꯥꯒꯅꯤ꯫ ꯒ꯭ꯔꯍꯁꯤꯡꯒꯤ ꯃꯅꯨꯡꯗ ꯁꯨꯔꯖꯗꯦꯕ ꯅꯨꯃꯤꯠ ꯀꯧꯕ ꯗꯦꯕꯇꯥꯗꯣ ꯀ꯭ꯔꯤꯁꯅ ꯑꯩꯅꯤꯅꯦ ꯑꯔꯖꯨꯟ꯫ ꯃꯉꯥꯜꯁꯤꯡꯒꯤ ꯃꯅꯨꯡꯗ ꯕꯩꯁꯅꯔꯅꯤ꯫ ꯄꯥꯟꯗꯣꯞꯁꯤꯡꯒꯤ ꯃꯅꯨꯡꯗ ꯑꯩꯍꯥꯛꯅ ꯑꯣꯏꯔꯤ ꯄꯥꯔꯊ ꯑꯔꯖꯨꯟ꯫ ꯍꯦ ꯄ꯭ꯔꯚꯨ꯫ ꯕꯔꯅꯁꯤꯡꯒꯤ ꯃꯅꯨꯡꯗ ꯗꯤꯖꯅꯤ꯫ ꯆꯤꯡꯁꯤꯡꯒꯤ ꯃꯅꯨꯡꯗ ꯍꯤꯃꯥꯂꯣꯏ ꯑꯩꯍꯥꯛꯅ ꯑꯣꯏꯕꯅꯤ꯫ ꯑꯩꯅ ꯍꯥꯏꯔꯤꯕꯁꯦ ꯂꯦꯡꯗ꯭ꯔꯕ ꯑꯆꯨꯝꯕ ꯉꯥꯛꯇꯅꯤ꯫ ꯅꯍꯥꯛ ꯈꯦꯇ꯭ꯔꯤꯅꯤ꯫ ꯈꯦꯇ꯭ꯔꯤꯒꯤ ꯃꯊꯧꯗꯤ ꯅꯈꯨꯠꯇ ꯈꯨꯠꯂꯥꯏ ꯄꯥꯏꯗꯨꯅ ꯌꯦꯛꯅꯕ ꯃꯥꯡꯍꯜꯂꯒ ꯅꯔꯩꯕꯥꯛ ꯀꯟꯒꯗꯕꯅꯤ, ꯏꯇꯥꯎ ꯑꯔꯖꯨꯟ꯫ ꯍꯦ ꯖꯅꯥꯔꯗꯟ, ꯑꯩꯍꯥꯛ ꯈꯦꯇ꯭ꯔꯤ ꯑꯣꯏꯗꯨꯅꯁꯨ ꯑꯩꯈꯣꯏꯒꯤꯗꯃꯛꯇ ꯑꯋꯥꯕ ꯀꯌꯥ ꯈꯥꯡꯕꯤꯈ꯭ꯔꯕ ꯒꯨꯔꯖꯣꯔꯁꯤꯡꯒ ꯂꯣꯏꯅꯅ ꯁꯥꯒꯩ ꯏꯅꯥꯎꯁꯤꯡ ꯍꯥꯠꯄꯁꯤꯕꯨ ꯈꯦꯇ꯭ꯔꯤꯒꯤ ꯃꯊꯧꯔꯥ, ꯍꯦ ꯀ꯭ꯔꯤꯁꯅ? ꯙꯅꯟꯖꯣꯏ, ꯑꯩꯍꯥꯛꯅ ꯍꯥꯏꯔꯤꯕ ꯅꯍꯥꯛ ꯈꯪꯕ ꯉꯝꯗ꯭ꯔꯗꯨꯅ ꯑꯔꯦꯝꯕ ꯋꯥ ꯉꯥꯡꯗꯨꯅ ꯂꯩꯔꯦ꯫ ꯌꯦꯡꯉꯨ ꯄꯥꯔꯊ, ꯂꯩꯔꯤꯕ ꯇꯦꯡꯒꯣꯜ ꯄꯨꯝꯅꯃꯛ ꯁꯤꯔꯕ ꯉꯥꯛꯇꯅꯤ꯫ ꯑꯩꯍꯥꯛꯅ ꯃꯈꯣꯏ ꯄꯨꯝꯅꯃꯛ ꯍꯥꯠꯂꯕꯅꯤ, ꯑꯃꯨꯛ ꯍꯤꯡꯂꯔꯣꯏꯗꯕ꯫ ꯅꯍꯥꯛꯅ ꯃꯔꯝ ꯑꯣꯏꯕꯗꯅꯤ ꯑꯔꯖꯨꯟ, ꯄꯨꯝꯅꯃꯛ ꯀ꯭ꯔꯤꯁꯅ ꯑꯩꯅꯅꯤ꯫ ꯅꯌꯥꯊꯪ ꯑꯗꯨ ꯑꯆꯨꯝꯕꯗꯤ ꯈꯪꯖꯅꯕ ꯅꯅꯥꯏꯒꯤ ꯏꯃꯤꯠ ꯑꯁꯤꯅ ꯑꯃꯨꯛ ꯎꯍꯟꯕꯤꯌꯨ, ꯍꯦ ꯄ꯭ꯔꯚꯨ꯫ ꯏꯇꯥꯎ, ꯑꯩꯅ ꯅꯉꯣꯟꯗ ꯗꯤꯕ꯭ꯌ ꯆꯛꯈꯨ ꯄꯤꯔꯕꯅꯤ꯫ ꯅꯃꯤꯠ ꯄꯦꯟꯅ ꯌꯦꯡꯖꯔꯣ꯫ ꯄ꯭ꯔꯚꯨ, ꯍꯦ ꯗꯌꯥꯃꯣꯏ꯫ ꯏꯕꯨꯡꯉꯣ, ꯅꯍꯥꯛꯀꯤ ꯀꯣꯛꯊꯣꯟꯅ ꯅꯣꯡꯃꯗꯣꯟ ꯈꯦꯠ ꯋꯥꯡꯈ꯭ꯔꯦ꯫ ꯅꯨꯃꯤꯠ ꯊꯥ ꯑꯅꯤꯅ ꯅꯣꯌꯣꯟ ꯑꯅꯤ ꯁ꯭ꯔꯤ ꯃꯨꯈꯗꯒꯤ ꯊꯣꯔꯛꯄ ꯃꯩꯔꯤꯅ ꯑꯉꯛꯄ ꯐꯪꯂꯕ ꯃꯩꯔꯤꯅ ꯃꯥꯏꯀꯩ ꯄꯨꯝꯕ ꯆꯥꯛꯂꯤ꯫ ꯅꯤꯡꯊꯤꯖꯔꯕ ꯌꯥ ꯄꯔꯦꯡꯅ ꯊꯋꯥꯟꯃꯤꯆꯥꯛ ꯌꯦꯡꯕꯒꯤ ꯑꯔꯣꯏ ꯑꯈꯝ ꯂꯩꯇꯕ ꯔꯥꯍꯨ ꯀꯦꯇꯨꯒ ꯂꯣꯏꯅꯅ ꯗꯦꯕꯔꯥꯖ ꯏꯟꯗ꯭ꯔꯅ ꯁ꯭ꯔꯤ ꯀ꯭ꯔꯤꯁꯅꯒꯤ ꯊꯃꯣꯏꯗ ꯅꯝꯂꯣꯟꯅꯅ ꯃꯥꯂꯦꯝ ꯄ꯭ꯔꯤꯊꯤ ꯄꯨꯕꯤꯔꯤ꯫ ꯁꯤꯟꯙꯨꯅ ꯈꯣꯏꯗꯧꯗ, ꯐꯩꯕꯥꯛꯇ ꯂꯩꯔꯤ ꯃꯥꯏꯀꯩ 10, ꯆꯣꯔꯣꯟ ꯑꯅꯤꯅ ꯄꯇꯥꯜꯗ, ꯆꯤꯡꯁꯥꯡꯅ ꯍꯦ ꯍꯔꯤ, ꯅꯍꯥꯛꯀꯤ ꯁꯗꯨꯅ ꯑꯣꯏꯕꯤꯔꯤꯕ꯫ ꯎꯄꯥꯜ ꯋꯥꯄꯥꯜꯅ ꯏꯕꯨꯡꯉꯣ ꯅꯍꯥꯛꯀꯤ ꯇꯨꯕꯝ ꯑꯣꯏꯕꯤꯔꯤ꯫ ꯍꯛꯆꯥꯡꯒꯤ ꯁꯥꯗꯣꯡꯅ ꯂꯩꯄꯥꯛ ꯃꯥꯂꯦꯝ ꯑꯣꯏꯕꯤꯔꯤꯕ꯫ ꯀꯨꯔꯨꯈꯦꯇ꯭ꯔꯗ ꯂꯩꯔꯤꯕ ꯇꯦꯡꯒꯣꯜ ꯂꯣꯏꯅꯃꯛ ꯁꯤꯔꯦ ꯄ꯭ꯔꯚꯨ꯫ ꯅꯅꯥꯏ ꯑꯔꯖꯨꯟꯒꯤ ꯏꯃꯤꯠꯅ ꯎꯖꯔꯦ ꯍꯦ ꯖꯅꯥꯔꯗꯟ꯫ ꯃꯔꯣꯟ 14ꯒꯤ ꯃꯄꯨ ꯃꯥꯂꯦꯝ ꯄꯨꯝꯕ ꯊꯨꯡꯂꯤꯕ ꯏꯕꯨꯡꯉꯣ ꯅꯍꯥꯛꯄꯨ ꯈꯪꯕ ꯉꯝꯃꯩ ꯇꯤꯛꯂꯥ꯫ ꯕ꯭ꯔꯍ꯭ꯃꯥꯃꯛꯅ ꯅꯍꯥꯛꯀꯤ ꯃꯑꯣꯡ ꯃꯇꯧ ꯈꯪꯖꯗꯕꯅꯤ꯫ ꯇꯣꯜꯂꯕꯅ ꯀꯔꯝ ꯈꯪꯒꯅꯤ ꯁ꯭ꯔꯤ ꯀ꯭ꯔꯤꯁꯅꯒꯤ ꯃꯍꯤꯃꯥꯕꯨ, ꯍꯦ ꯄ꯭ꯔꯚꯨ? ꯅꯃꯤꯠ ꯄꯥꯡꯂꯣ ꯏꯇꯥꯎ ꯑꯔꯖꯨꯟ꯫ ꯅꯪꯅ ꯀꯔꯤꯒꯤ ꯄꯥꯞ ꯄꯨꯒꯅꯤ? ꯅꯈꯨꯠꯇ ꯂꯤꯔꯨꯡ ꯄꯥꯏꯈꯠꯂꯣ꯫ ꯄꯥꯔꯊ, ꯗꯣꯂꯥꯏꯗ ꯀꯥꯈꯠꯂꯛꯂꯣ꯫ ꯇꯦꯅ ꯅꯣꯡꯒꯨꯝ ꯆꯨꯊꯔꯣ ꯌꯦꯛꯅꯕꯒꯤ ꯃꯊꯛꯇ꯫ ꯌꯦꯛꯅꯕ ꯄꯨꯝꯕ ꯑꯀꯤꯕ ꯃꯤꯄꯥꯏ ꯄꯣꯛꯅꯕ ꯅꯍꯥꯛꯀꯤ ꯗꯦꯕꯗꯠꯇ ꯁꯪꯈ ꯈꯣꯡꯒꯠꯂꯣ꯫ ꯅꯌꯥꯊꯪ ꯃꯇꯨꯡ ꯏꯟꯅ ꯈꯨꯗꯨꯝ ꯆꯦꯠꯅ ꯒꯥꯟꯗꯤꯕ ꯄꯥꯏꯈꯠꯆꯔꯤ꯫ ꯀꯄꯤꯗꯠꯇ ꯗꯣꯂꯥꯏꯗ ꯔꯊꯤꯒꯤ ꯐꯝꯐꯝꯗ ꯐꯝꯖꯔꯤ꯫ ꯇꯥꯛꯄꯤꯕ ꯃꯇꯨꯡ ꯏꯟꯅ ꯌꯦꯛꯅꯕ ꯄꯨꯝꯕ ꯃꯔꯥꯏ ꯂꯨꯛꯅꯅꯕ ꯗꯦꯕꯇꯥꯅ ꯄꯤꯅꯕꯤꯕ ꯗꯦꯕꯗꯠꯇ ꯁꯪꯈ ꯈꯣꯡꯖꯔꯒꯦ꯫ ꯗꯦꯕꯀꯤ ꯅꯟꯗꯣꯟ ꯁ꯭ꯔꯤ ꯀ꯭ꯔꯤꯁꯅꯒꯤ! ꯁ꯭ꯔꯤ ꯀ꯭ꯔꯤꯁꯅꯒꯤ! ꯁ꯭ꯔꯤ ꯀ꯭ꯔꯤꯁꯅꯒꯤ! ꯙꯔꯃꯔꯥꯖ ꯌꯨꯙꯤꯁꯊꯤꯔꯒꯤ! ꯙꯔꯃꯔꯥꯖ ꯌꯨꯙꯤꯁꯊꯤꯔꯒꯤ! ꯙꯔꯃꯔꯥꯖ ꯌꯨꯙꯤꯁꯊꯤꯔꯒꯤ! ꯀꯨꯔꯨꯄꯇꯤ ꯗꯨꯔꯖꯣꯙꯟꯒꯤ! ꯀꯨꯔꯨꯄꯇꯤ ꯗꯨꯔꯖꯣꯙꯟꯒꯤ! ꯀꯧꯔꯣꯞ ꯁꯦꯅꯥꯄꯇꯤ ꯚꯤꯁꯃꯗꯦꯕꯒꯤ! ꯀꯧꯔꯣꯞ ꯁꯦꯅꯥꯄꯇꯤ ꯚꯤꯁꯃꯗꯦꯕꯒꯤ! ꯎꯔꯕ꯭ꯔꯥ ꯏꯇꯥꯎ? ꯀꯧꯔꯣꯞ ꯁꯦꯅꯥꯄꯇꯤ ꯒꯪꯒꯥꯅꯟꯗꯣꯟ ꯚꯤꯁꯃꯗꯦꯕꯒꯤ ꯐꯤꯔꯥꯟ ꯑꯁꯤ꯫ ꯃꯍꯥꯛꯀꯤ ꯃꯃꯥꯡꯗ ꯗꯣꯂꯥꯏ ꯊꯧꯖꯤꯜꯂꯒꯦ꯫ ꯃꯍꯥꯛꯀ ꯂꯝꯕꯥꯅꯧ꯫ ꯀꯨꯔꯨꯈꯦꯇ꯭ꯔ ꯂꯥꯟꯐꯝꯒꯤ ꯑꯍꯧꯕ ꯅꯨꯃꯤꯠ ꯑꯁꯤꯗ ꯃꯍꯥꯛꯄꯨ ꯃꯥꯏꯊꯤꯕ ꯄꯤꯒꯗꯕꯅꯤ꯫ ꯅꯍꯥꯛꯄꯨ ꯃꯥꯏꯊꯤꯕ ꯄꯤꯒꯦ ꯍꯥꯏꯅ ꯑꯩꯈꯣꯏꯒꯤ ꯃꯥꯡꯗ ꯗꯣꯂꯥꯏ ꯊꯧꯖꯤꯜꯂꯛꯂꯤꯕꯁꯤ ꯎꯔꯕ꯭ꯔꯥ ꯄꯥꯔꯊ? ꯍꯦ ꯄꯥꯔꯊ ꯁꯥꯔꯊꯤ, ꯇꯣꯜꯂꯕ ꯚꯤꯁꯃ ꯑꯩꯅ ꯅꯈꯣꯡ ꯊꯝꯕꯥꯜꯗ ꯈꯨꯔꯨꯝꯖꯔꯤ꯫ ꯄꯥꯟꯗꯕꯀꯤ ꯌꯥꯏꯐꯅꯕ ꯃꯇꯝ ꯈꯨꯗꯤꯡꯃꯛꯇ ꯈꯟꯕꯤꯔꯤꯕ ꯅꯁꯨ ꯄꯥꯔꯊꯅ ꯍꯟꯅ ꯍꯟꯅ ꯈꯨꯔꯨꯝꯖꯔꯤ ꯏꯕꯨꯙꯧ꯫ ꯀꯧꯔꯣꯞꯀꯤ ꯁꯦꯅꯥꯄꯇꯤ ꯑꯣꯏꯕꯤꯗꯨꯅ ꯄꯥꯟꯗꯕꯀꯤ ꯃꯥꯌꯣꯛꯇ ꯂꯦꯞꯄ ꯎꯖꯕꯗ ꯅꯁꯨꯒꯤ ꯊꯃꯣꯏꯗ ꯍꯥꯏꯅꯤꯡꯉꯥꯏ ꯂꯩꯇꯅ ꯄꯨꯛꯅꯤꯡꯗ ꯅꯨꯡꯁꯤꯕ ꯄꯣꯛꯆꯩ ꯏꯕꯨꯙꯧ꯫ ꯅꯁꯨꯅ ꯈꯟꯖꯔꯨꯏ, ꯃꯇꯝ ꯄꯨꯝꯅꯃꯛꯇ ꯏꯕꯨꯙꯧꯅ ꯄꯥꯟꯗꯕꯄꯨ ꯅꯨꯡꯁꯤꯕꯤꯔꯤ ꯍꯥꯏꯕ꯫ ꯑꯩꯒꯤ ꯋꯥꯈꯜ ꯂꯥꯜꯂꯝꯂꯦ ꯏꯕꯨꯙꯧ꯫ ꯏꯕꯨꯙꯧꯒꯤ ꯏꯕꯨꯡꯉꯣ ꯄꯥꯔꯊ, ꯅꯪꯅ ꯍꯥꯏꯔꯤꯕꯗꯨꯗꯤ ꯆꯨꯝꯅꯒꯤ ꯄ꯭ꯔꯃꯥꯟꯅꯤ꯫ ꯑꯩꯍꯥꯛꯀꯤ ꯃꯄꯣꯛ ꯈꯦꯇ꯭ꯔꯤ ꯑꯣꯏꯅ ꯄꯣꯛꯂꯨꯔꯦ꯫ ꯈꯦꯇ꯭ꯔꯤ ꯑꯣꯏꯅ ꯄꯣꯛꯂꯨꯔꯦ? ꯀꯌꯥꯗ ꯇꯝꯊꯤꯈ꯭ꯔꯕ ꯈꯦꯇ꯭ꯔꯤꯒꯤ ꯃꯄꯣꯛꯅꯣ? ꯈꯦꯇ꯭ꯔꯤ ꯑꯣꯏꯅ ꯄꯣꯛꯂꯨꯕꯅ ꯏꯁꯨ ꯏꯄꯨ ꯅꯥꯛꯄꯥꯛ ꯇꯥꯟꯅꯗꯨꯅ ꯍꯥꯠꯅꯕ ꯇꯥꯔꯤꯕꯅꯤ ꯏꯕꯨꯙꯧ꯫ ꯏꯕꯨꯙꯧꯒꯤ ꯄꯥꯔꯊ, ꯑꯔꯖꯨꯟ, ꯙꯅꯟꯖꯣꯏ, ꯄ꯭ꯔꯤꯊꯤ ꯑꯁꯤꯗ ꯅꯍꯥꯛꯃꯨꯛ ꯂꯥꯏꯕꯛ ꯐꯕ ꯀꯅꯥ ꯂꯩꯔꯤ? ꯅꯍꯥꯛꯀꯤ ꯚꯛꯇꯤꯅ ꯄꯨꯟꯗꯨꯅ ꯃꯔꯣꯜ ꯑꯍꯨꯝꯒꯤ ꯃꯄꯨ ꯁ꯭ꯔꯤ ꯀ꯭ꯔꯤꯁꯅꯕꯨ ꯁꯥꯔꯊꯤ ꯑꯣꯏꯍꯟꯕ ꯅꯍꯥꯛ ꯅꯠꯇꯅ ꯄ꯭ꯔꯤꯊꯤꯗ ꯀꯅꯥꯅ ꯉꯝꯒꯗꯕ? ꯂꯥꯏꯕꯛ ꯐꯩ ꯄꯥꯟꯗꯨ, ꯂꯥꯏꯕꯛ ꯐꯩ ꯀꯨꯟꯇꯤ, ꯄꯥꯔꯊꯕꯨ ꯅꯆꯥ ꯑꯣꯏꯅ ꯐꯪꯖꯕ꯫ ꯑꯩꯍꯥꯛ ꯅꯈꯣꯏ ꯑꯅꯤꯕꯨ ꯍꯟꯅ ꯍꯟꯅ ꯊꯥꯒꯠꯂꯤ꯫ ꯏꯕꯨꯙꯧꯒꯤ ꯏꯕꯨꯡꯉꯣ, ꯇꯥꯎ, ꯈꯦꯇ꯭ꯔꯤ ꯑꯣꯏꯅ ꯄꯣꯛꯂꯨꯕꯅ ꯂꯥꯟꯐꯝꯗ ꯏꯁꯨ ꯏꯄꯨ ꯂꯥꯟꯕꯥꯅꯕ ꯁꯥꯁꯇ꯭ꯔꯅ ꯌꯥꯔꯤ꯫ ꯃꯆꯤꯟ ꯃꯅꯥꯎ ꯍꯥꯠꯅꯕ ꯊꯤꯡꯗꯦ ꯂꯥꯟꯐꯝꯗ꯫ ꯃꯔꯝ ꯑꯁꯤꯅ ꯂꯥꯟꯐꯝꯗ ꯊꯣꯔꯛꯂꯕꯅꯤꯅ ꯏꯁꯨ ꯏꯄꯨ ꯂꯥꯟ ꯍꯧꯅꯕ ꯁꯦꯝ ꯁꯥꯔꯣ꯫ ꯏꯕꯨꯙꯧ! ꯃꯆꯤꯟ ꯇꯨꯝꯂꯕ ꯇꯦꯜ ꯑꯅꯤ ꯑꯩ ꯂꯤꯔꯨꯡꯗ ꯊꯣꯡꯂꯦ꯫ ꯀꯛꯅꯕ ꯊꯧꯔꯥꯡ ꯇꯧꯔꯣ꯫ ꯖꯩ ꯒꯨꯔꯨꯗꯦꯕ ꯄꯔꯁꯨꯔꯥꯝ! ꯎꯔꯕ꯭ꯔꯥ ꯏꯇꯥꯎ? ꯒꯪꯒꯥꯅꯟꯗꯟ ꯚꯤꯁꯃꯒꯤ ꯗꯦꯟ ꯌꯧꯔꯛꯇ꯭ꯔꯤꯉꯩ ꯂꯃꯈꯥꯡꯗ ꯀꯛꯊꯠꯂꯨ ꯄꯥꯔꯊ꯫ ꯖꯩ ꯒꯨꯔꯨꯗꯦꯕ! ꯖꯩ ꯒꯨꯔꯨꯗꯦꯕ! ꯍꯦ ꯖꯒꯠꯀꯤ ꯃꯄꯨ, ꯍꯦ ꯀ꯭ꯔꯤꯁꯅ, ꯄꯥꯔꯊ ꯁꯥꯔꯊꯤ! ꯚꯤꯁꯃꯒꯤ ꯋꯥꯁꯛ ꯅꯨꯃꯤꯠ ꯇꯥꯗ꯭ꯔꯤꯉꯩ ꯗꯣꯂꯥꯏ ꯇꯣꯡꯕ ꯔꯊꯤ 15,000 ꯀꯛꯇꯨꯅ ꯍꯥꯠꯀꯅꯤ꯫ ꯅꯅꯥꯏ ꯚꯤꯁꯃꯒꯤ ꯋꯥꯁꯛ ꯊꯨꯒꯥꯏꯕ ꯉꯝꯅꯅꯕ ꯅꯅꯥꯏ ꯑꯔꯖꯨꯟꯕꯨ ꯂꯝꯖꯤꯡꯕꯤꯌꯨ꯫ ꯅꯅꯥꯏ ꯚꯤꯁꯃꯒꯤ ꯋꯥꯁꯛꯁꯨ ꯇꯥꯕꯤꯌꯨ꯫ ꯂꯥꯟꯐꯝꯗ ꯅꯥꯄꯤ ꯃꯀꯥ ꯑꯃ ꯐꯥꯎꯕ ꯈꯨꯠꯂꯥꯏ ꯑꯣꯏꯅ ꯄꯥꯏꯔꯣꯏ ꯍꯥꯏꯕ ꯁ꯭ꯔꯤ ꯀ꯭ꯔꯤꯁꯅꯒꯤ ꯋꯥꯁꯛ ꯊꯨꯒꯥꯏꯗꯨꯅ ꯅꯝꯗꯨꯅ ꯈꯨꯠꯂꯥꯏ ꯄꯥꯏꯍꯟꯒꯅꯤ꯫ ꯒꯪꯒꯥꯅꯟꯗꯟ, ꯀꯔꯤꯒꯤꯗꯃꯛꯇ ꯑꯩꯉꯣꯟꯗ ꯑꯣꯟꯁꯤꯟꯗꯨꯅ ꯁꯥꯎꯔꯤꯕꯅꯣ? ꯀꯨꯔꯨ ꯄꯥꯟꯗꯕ ꯑꯅꯤꯃꯛꯀꯤ ꯁꯟꯇꯥꯏꯅꯕ ꯍꯣꯠꯅꯖꯕ ꯑꯩꯍꯥꯛꯄꯨ ꯀꯔꯤꯒꯤ ꯈꯨꯠꯂꯥꯏ ꯄꯥꯏꯍꯟꯗꯨꯅ ꯂꯥꯟ ꯌꯥꯎꯍꯟꯕꯤꯒꯗꯧꯔꯤꯕꯅꯣ? ꯀꯨꯔꯨ ꯄꯥꯟꯗꯕ ꯑꯅꯤꯃꯛꯀꯤ ꯁꯟꯇꯥꯏꯅꯕ ꯍꯣꯠꯅꯕꯤꯕ, ꯑꯅꯤꯃꯛꯀꯤ ꯃꯤꯆꯪ ꯆꯪꯕꯤꯗꯕ ꯁ꯭ꯔꯤ ꯀ꯭ꯔꯤꯁꯅꯒꯤ ꯄꯨꯛꯅꯤꯡ ꯄꯥꯟꯗꯕꯅ ꯂꯨꯝꯕ꯭ꯔꯥ, ꯀꯧꯔꯣꯞꯇꯅ ꯌꯥꯡꯕ꯭ꯔꯥ ꯍꯥꯏꯕ ꯇꯁꯦꯡꯕ ꯈꯪꯖꯅꯤꯡꯕꯅ ꯅꯅꯥꯏ ꯚꯤꯁꯃꯅ ꯋꯥꯁꯛꯆꯕꯅꯤ꯫ ꯇꯥꯔꯕ꯭ꯔꯥ ꯏꯇꯥꯎ? ꯄ꯭ꯔꯚꯨ꯫ ꯏꯔꯥꯜ ꯂꯩꯖꯗꯕ ꯂꯥꯟ ꯄꯥꯝꯖꯗ꯭ꯔꯕ ꯑꯩꯕꯨ ꯈꯨꯠꯂꯥꯏ ꯄꯥꯏꯍꯟꯗꯨꯅ ꯅꯝꯗꯨꯅ ꯂꯥꯟ ꯌꯥꯎꯍꯟꯒꯅꯤ ꯍꯥꯏꯅ ꯋꯥꯁꯛꯂꯤ ꯍꯥꯏꯔꯤꯕꯁꯤ ꯀꯌꯥꯗ ꯅꯥꯄꯜ ꯆꯥꯎꯈ꯭ꯔꯕ꯫ ꯅꯕꯨꯙꯧ ꯒꯪꯒꯥꯅꯟꯗꯣꯟ ꯚꯤꯁꯃꯅ ꯀꯌꯥꯔꯛ ꯍꯟꯅ ꯍꯥꯏꯈ꯭ꯔꯦ, ꯈꯦꯇ꯭ꯔꯤ ꯑꯣꯏꯅ ꯄꯣꯛꯂꯨꯕꯅ ꯂꯥꯟꯐꯝꯗ ꯊꯣꯔꯛꯂꯤꯕꯅꯤ꯫ ꯑꯩꯈꯣꯏꯅ ꯗꯗꯥ ꯃꯍꯥꯔꯥꯖꯒꯤ ꯃꯤꯆꯪ, ꯚꯤꯁꯃꯗꯦꯕꯅ ꯗꯨꯔꯖꯣꯙꯟꯒꯤ ꯃꯤꯆꯪ, ꯅꯕꯨꯙꯧ ꯚꯤꯁꯃꯗꯦꯕꯒꯤ ꯃꯃꯥꯡꯗꯅꯤ ꯂꯧꯅꯝꯕ ꯆꯧꯕꯣꯅ ꯄꯥꯟꯗꯕꯀꯤ ꯔꯥꯖ꯭ꯌ ꯁꯝꯄꯠ ꯅꯝꯗꯨꯅ ꯂꯧꯈꯤꯕ꯫ ꯋꯥꯁꯛꯀꯤ ꯄꯣꯟꯊꯥꯗ ꯆꯍꯤ 12 ꯕꯣꯟ ꯆꯍꯤ ꯑꯃ ꯂꯣꯠꯄ ꯉꯝꯂꯒ ꯑꯃꯨꯛ ꯍꯟꯅ ꯄꯥꯟꯗꯕꯀꯤ ꯔꯥꯖ꯭ꯌ ꯁꯝꯄꯠ ꯍꯟꯗꯣꯛꯄ ꯉꯥꯡꯅꯈꯤꯕ, ꯉꯥꯛꯇꯕ ꯗꯨꯔꯖꯣꯙꯟꯒꯤ ꯃꯤꯆꯪ ꯆꯪꯗꯨꯅ ꯀꯧꯔꯣꯞꯀꯤ ꯁꯦꯅꯥꯄꯇꯤ ꯑꯣꯏꯗꯨꯅ ꯄꯥꯟꯗꯕꯄꯨ ꯃꯔꯨ ꯐꯪꯅ ꯃꯨꯊꯠꯂꯒꯦ ꯍꯣꯠꯅꯕ ꯒꯪꯒꯥꯅꯟꯗꯟ ꯚꯤꯁꯃꯅꯤ꯫ ꯃꯍꯥꯛꯄꯨ ꯉꯁꯤꯃꯛ ꯃꯥꯏꯊꯤꯕ ꯄꯤꯌꯨ꯫ ꯍꯦ ꯖꯅꯥꯔꯗꯟ, ꯅꯅꯥꯏ ꯑꯔꯖꯨꯟꯁꯨ ꯈꯦꯇ꯭ꯔꯤ ꯑꯣꯏꯅ ꯄꯣꯛꯂꯨꯕꯅ ꯔꯥꯖ꯭ꯌ ꯁꯝꯄꯠ ꯐꯪꯅꯅꯕ ꯑꯩ ꯄ꯭ꯔꯖꯥ ꯉꯥꯛꯅꯅꯕ ꯑꯩ ꯒꯥꯟꯗꯤꯕꯗ ꯇꯦꯡꯒꯥ ꯊꯣꯡꯖꯔꯦ꯫ ꯖꯩ ꯀ꯭ꯔꯤꯁꯅ! ꯖꯩ ꯀ꯭ꯔꯤꯁꯅ! ꯁꯣꯝꯗ ꯚꯤꯝ ꯊꯦꯡꯅꯗꯅꯕ ꯅꯥꯊꯩꯗꯨꯅ ꯑꯩꯒꯤ ꯔꯣꯊ ꯊꯧꯗꯣꯛꯂꯛꯄꯁꯤꯗꯤ ꯚꯤꯁꯃꯗꯦꯕ ꯑꯃꯗꯤ ꯄꯥꯔꯊ ꯑꯥꯔꯖꯨꯟꯒꯤ ꯑꯉꯛꯄ ꯇꯦꯟꯒꯤ ꯂꯥꯟ ꯌꯦꯡꯅꯅꯕ ꯇꯥꯔꯦꯗꯅ꯫ ꯚꯤꯁꯃꯗꯦꯕꯅ ꯂꯥꯛꯆꯕ ꯌꯥꯕ ꯄꯥꯔꯊ ꯑꯥꯔꯖꯨꯟ ꯅꯠꯇꯦ꯫ ꯀꯥꯞꯄꯒ ꯊꯣꯡꯕꯒ ꯆꯞ ꯃꯥꯟꯅꯩ꯫ ꯑꯃꯅ ꯑꯃꯕꯨ ꯂꯥꯛꯆꯕ ꯉꯝꯅꯗꯦ꯫ ꯑꯉꯛꯄꯅꯤ, ꯑꯉꯛꯄꯅꯤ꯫ ꯏꯟꯗ꯭ꯔꯒꯤ ꯃꯆꯥ ꯄꯥꯔꯊ ꯑꯥꯔꯖꯨꯟꯅ ꯍꯩꯈ꯭ꯔꯦꯗ꯫ ꯚꯤꯁꯃꯗꯦꯕꯒꯤ ꯇꯦꯟ ꯄꯨꯝꯅꯃꯛ ꯑꯔꯦꯝꯕꯗ, ꯑꯔꯦꯝꯕꯗ ꯂꯥꯏꯅ ꯃꯥꯡꯍꯟꯈ꯭ꯔꯦ꯫ ꯃꯈꯥ ꯊꯪꯕ ꯁꯣꯝꯗꯅ ꯚꯤꯝꯁꯦꯟꯒ ꯗꯨꯔꯖꯣꯙꯟꯒ ꯑꯀꯟꯕ ꯒꯗꯥꯒꯤ ꯂꯥꯟ ꯊꯦꯡꯅꯔꯤ꯫ ꯑꯋꯥꯡ ꯊꯪꯕ ꯃꯥꯏꯀꯩꯗꯅ ꯁꯩꯇꯀꯤꯒ ꯀ꯭ꯔꯤꯇꯕꯔꯃꯥꯒ, ꯃꯅꯤꯡ ꯊꯪꯕ ꯅꯥꯀꯟꯗ ꯄꯥꯟꯗꯕ ꯁꯦꯅꯥꯄꯇꯤ ꯙ꯭ꯔꯤꯁꯇꯗꯨꯝꯅꯒ ꯗ꯭ꯔꯣꯅꯥꯆꯥꯔꯖꯒ ꯑꯀꯟꯕ ꯇꯦꯟꯒꯤ ꯂꯥꯟ, ꯀꯥꯁꯤꯔꯥꯖꯒ ꯀ꯭ꯔꯤꯄꯒ ꯚꯒꯗꯠꯇꯒ ꯄꯟꯆꯥꯜ ꯅꯤꯡꯊꯧ ꯗ꯭ꯔꯧꯄꯗꯒ ꯑꯀꯟꯕ ꯂꯥꯝꯕꯥ ꯄꯥꯔꯤ꯫ ꯂꯩꯈꯥꯗ ꯅꯣꯡꯊꯛꯇ ꯃꯥꯏꯀꯩ ꯄꯨꯝꯅꯃꯛꯇ ꯂꯥꯟꯒꯤ ꯂꯥꯟ꯫ ꯑꯂꯝꯕꯨꯁꯀ ꯘꯇꯣꯠꯀꯆꯒ ꯑꯀꯟꯕ ꯃꯌꯥꯒꯤ ꯂꯥꯟ꯫ ꯀꯂꯛꯄ ꯍꯦꯜꯂꯤ꯫ ꯄꯥꯄꯤ ꯗꯨꯔꯖꯣꯙꯟ, ꯚꯤꯝꯒꯤ ꯑꯀꯟꯕ ꯒꯗꯥꯒꯤ ꯆꯩꯐꯨꯗ ꯈꯥꯡꯕ ꯉꯝꯗ꯭ꯔꯗꯨꯅ ꯗꯣꯂꯥꯏꯗ ꯆꯦꯟꯈꯠꯈꯤꯗꯨꯅ ꯂꯤꯔꯨꯡ ꯄꯥꯏꯈ꯭ꯔꯦ꯫ ꯅꯨꯡꯁꯤꯠꯀꯤ ꯃꯃꯥꯡ ꯊꯥꯅ ꯕ꯭ꯔꯤꯀꯣꯗꯣꯔ ꯚꯤꯝꯅ ꯇꯥꯟꯅꯔꯛꯂꯦ꯫ ꯀꯨꯝꯍꯩ ꯅꯨꯡꯉꯥꯏ, ꯀꯨꯝꯍꯩ ꯅꯨꯡꯉꯥꯏ ꯚꯤꯝꯁꯦꯟ꯫ ꯄꯥꯄꯤ ꯗꯨꯔꯖꯣꯙꯟꯒꯤ ꯃꯈꯨ ꯑꯅꯤ ꯌꯩꯊꯦꯛꯇꯨꯅ ꯃꯔꯥꯏꯕꯛꯇ ꯈꯣꯡꯄꯥꯛꯅ ꯀꯥꯎꯗꯨꯅ ꯍꯥꯠꯂꯣ꯫ ꯃꯗꯨ ꯎꯔꯒ ꯅꯪꯒꯤ ꯃꯥꯃ ꯁꯣꯀꯨꯅꯤ ꯀꯂꯛꯄ ꯍꯦꯟꯅ ꯈꯥꯡꯅ ꯈꯥꯡꯅ ꯅꯣꯛꯀꯅꯤ꯫ ꯗꯨꯔꯖꯣꯙꯟ ꯀꯟꯅꯅꯕ ꯃꯍꯥꯕꯤꯔ ꯀꯔꯅ, ꯑꯁ꯭ꯋꯠꯊꯥꯃꯥ, ꯃꯍꯥꯕꯤꯔ ꯄꯨꯝꯅꯃꯛ ꯚꯤꯝꯒꯤ ꯃꯊꯛꯇ ꯇꯦꯟꯅ ꯅꯣꯡꯒꯨꯝ ꯆꯨꯊꯈ꯭ꯔꯦ꯫ ꯚꯤꯝꯅ ꯃꯥꯒꯤ ꯆꯥꯎꯔꯕ ꯒꯗꯥꯅ ꯆꯀ꯭ꯔꯒꯨꯝ ꯂꯩꯔꯒ ꯇꯦꯟ ꯄꯨꯝꯅꯃꯛ ꯂꯥꯏꯅ ꯉꯥꯛꯊꯣꯛꯂꯤ꯫ ꯄꯥꯔꯊ ꯑꯔꯖꯨꯟꯒꯤ ꯃꯆꯥ ꯙꯅꯨꯕꯤꯗ꯭ꯌꯥꯗ ꯑꯔꯖꯨꯟꯗꯒꯤ ꯇꯥꯗꯕ ꯑꯚꯤꯃꯟꯌꯨꯅ ꯚꯤꯝꯗ ꯇꯝꯂꯛꯄ ꯇꯦꯟ ꯌꯥꯝ ꯂꯥꯏꯅ ꯉꯥꯛꯈ꯭ꯔꯦꯗ꯫ ꯗꯨꯔꯖꯣꯙꯟꯒꯤ ꯗꯣꯂꯥꯏ, ꯗꯨꯔꯖꯣꯙꯟꯒꯤ ꯗꯣꯂꯥꯏ, ꯁꯒꯣꯜ, ꯁꯥꯔꯊꯤ, ꯚꯤꯝꯒꯤ ꯒꯗꯥꯅ ꯎꯐꯨꯜ ꯇꯥꯈ꯭ꯔꯦ꯫ ꯗꯨꯔꯖꯣꯙꯟ ꯑꯇꯦꯛꯄ ꯗꯣꯂꯥꯏꯗ ꯍꯨꯟꯗꯣꯛꯇꯨꯅ ꯑꯅꯧꯕ ꯗꯣꯂꯥꯏꯗꯒꯤ ꯒꯗꯥ ꯑꯃ ꯄꯥꯏꯈ꯭ꯔꯦ꯫ ꯚꯤꯝ ꯗꯨꯔꯖꯣꯙꯟ ꯒꯗꯥꯒꯤ ꯂꯥꯟ ꯑꯃ ꯍꯧꯈ꯭ꯔꯦ꯫ ꯍꯩ, ꯍꯩ, ꯁꯥꯔꯊꯤ, ꯁꯥꯔꯊꯤ, ꯗꯣꯂꯥꯏ ꯊꯧꯗꯣꯛꯎꯅꯦ꯫ ꯑꯩꯗꯤ ꯂꯥꯟ ꯌꯥꯎꯔꯣꯏ꯫ ꯂꯥꯟ ꯌꯦꯡꯒꯗꯕꯅꯤꯅꯦ꯫ ꯑꯩꯅ ꯂꯥꯟ ꯌꯥꯎꯔꯕꯗꯤ ꯅꯃꯥꯡꯗ ꯗꯨꯔꯖꯣꯙꯟꯒꯤ ꯁꯥꯔꯊꯤ ꯁꯒꯣꯜ ꯚꯤꯝꯒꯤ ꯒꯗꯥꯅ ꯏꯄꯥꯛ ꯑꯣꯏꯅ ꯆꯦꯟꯈꯤꯕ ꯅꯪ ꯎꯍꯧꯏꯗꯅ꯫ ꯉꯁꯤ ꯑꯍꯧꯕꯒꯤ ꯂꯥꯟ ꯅꯨꯃꯤꯠ ꯇꯥꯗ꯭ꯔꯤ ꯐꯥꯎꯕ ꯐꯖꯅ ꯌꯦꯡꯁꯤ꯫ ꯃꯤꯠ ꯄꯦꯟꯅ ꯌꯦꯡꯒꯦ ꯍꯥꯏꯗꯨꯅ ꯑꯩꯅ ꯂꯥꯟꯖꯥꯎ ꯑꯁꯦ ꯂꯥꯡꯈꯠꯂꯤꯕꯅꯤ꯫ ꯗꯣꯂꯥꯏ ꯊꯧꯗꯣꯛꯎꯅꯦ ꯍꯦ, ꯗꯣꯂꯥꯏ ꯊꯧꯗꯣꯛ꯫ ꯃꯟꯇ꯭ꯔꯤ꯫ ꯀꯝꯗꯧꯋꯦ? ꯆꯦꯟꯒꯅꯨ, ꯆꯦꯟꯒꯅꯨ, ꯄꯥꯄꯤ꯫ ꯅꯪꯅ ꯗ꯭ꯔꯧꯄꯗꯤꯗ ꯎꯠꯈꯤꯕ ꯅꯈꯨ ꯑꯗꯨ ꯌꯩꯊꯦꯛꯂꯒ ꯍꯥꯠꯀꯅꯤ꯫ ꯑꯩ ꯒꯗꯥꯒꯤ ꯆꯩꯐꯨ, ꯒꯗꯥꯗ ꯑꯩꯅ ꯀꯌꯥ ꯌꯥꯝꯅ ꯍꯦꯟꯅ ꯍꯩ ꯍꯥꯏꯕꯗꯨ ꯅꯁꯥꯅ ꯈꯪꯖꯔꯣ, ꯊꯥꯖꯔꯣ, ꯄꯥꯄꯤ꯫ ꯉꯁꯥꯏꯅ ꯇꯥꯟꯅꯗꯨꯅ ꯍꯥꯠꯄ ꯌꯥꯔꯕꯅꯤ꯫ ꯉꯁꯤꯒꯤ ꯑꯅꯤꯔꯛ ꯁꯨꯔꯦ ꯅꯪꯅ ꯆꯦꯟꯖꯔꯤꯕ꯫ ꯑꯗꯨꯕꯨ ꯀꯤꯗꯨꯅ ꯆꯦꯜꯂꯕ ꯃꯤꯗ ꯈꯨꯠꯂꯥꯏ ꯊꯥꯕ ꯌꯥꯗꯦ, ꯕ꯭ꯔꯤꯀꯣꯗꯣꯔ ꯍꯥꯏꯅ ꯍꯟꯅ ꯍꯟꯅ ꯙꯔꯃꯔꯥꯖꯅ ꯍꯥꯏꯔꯛꯄꯗꯒꯤ ꯅꯪꯒꯤ ꯅꯊ꯭ꯋꯥꯏ ꯑꯗꯨ ꯀꯟꯕꯤꯔꯕꯅꯤ, ꯄꯥꯄꯤ꯫ ꯅꯪꯅ ꯄꯥꯝꯂꯕꯗꯤ ꯍꯧꯖꯤꯛꯁꯨ ꯂꯤꯔꯨꯡꯒꯤ ꯂꯥꯟ ꯑꯃꯨꯛ ꯍꯧꯁꯤ꯫ ꯑꯩꯁꯨ ꯗꯣꯂꯥꯏꯗ ꯀꯥꯔꯦ, ꯄꯥꯄꯤ꯫ ꯑꯄꯪꯕ ꯑꯉꯥꯎꯕ, ꯒꯗꯥꯒꯤ ꯕꯥꯛ ꯑꯃ ꯐꯥꯎꯕ ꯈꯣꯡꯊꯥꯡ ꯆꯨꯝꯅ ꯊꯥꯡꯕ ꯍꯩꯇꯕ ꯅꯪꯅꯁꯨ ꯒꯗꯥꯗ ꯑꯩꯒ ꯂꯝꯕꯥ ꯄꯥꯒꯅꯤ ꯈꯟꯖꯕ ꯁꯥꯔꯤ꯫ ꯑꯩꯅ ꯒꯗꯥ ꯊꯥꯗꯣꯛꯂꯒ ꯗꯣꯂꯥꯏ ꯃꯊꯛꯇ ꯀꯥꯈꯠꯄꯗꯤ ꯙꯅꯨꯔꯕꯤꯗ꯭ꯌꯥꯗ ꯅꯉꯣꯟꯗꯒꯤ ꯗꯨꯔꯖꯣꯙꯟꯅ ꯀꯌꯥꯒꯤ ꯃꯇꯤꯛ ꯍꯩꯕ ꯍꯦꯟꯕꯒꯦ ꯈꯪꯍꯟꯒꯦ ꯍꯥꯏꯕꯒꯤꯗꯃꯛ ꯒꯗꯥ ꯊꯥꯗꯣꯛꯂꯒ ꯂꯤꯔꯨꯡ ꯄꯥꯏꯕꯅꯤ꯫ ꯉꯥꯛꯄ ꯉꯝꯕ꯭ꯔꯥ ꯌꯦꯡꯖꯧ, ꯗꯨꯔꯖꯣꯙꯟꯒꯤ ꯇꯦꯟꯌꯥꯝ ꯑꯁꯦ꯫ ꯖꯥꯏ ꯒꯨꯔꯨꯗꯦꯕ! ꯃꯤꯅꯝꯕ ꯉꯥꯡꯒꯅꯨ, ꯇꯥꯅꯤꯡꯗꯦ꯫ ꯀꯔꯝꯕ ꯂꯥꯟꯒꯤ ꯕꯤꯗ꯭ꯌꯥꯗꯅꯣ ꯅꯪꯅ ꯑꯩꯉꯣꯟꯗꯒꯤ ꯍꯦꯟꯒꯗꯕ? ꯃꯜꯂ ꯖꯨꯙ, ꯒꯗꯥ, ꯊꯥꯡ, ꯇꯥ, ꯁꯦꯜ, ꯁꯨꯜ, ꯇ꯭ꯔꯤꯁꯨꯜ, ꯇꯣꯃꯔ, ꯀꯔꯝꯕ ꯈꯨꯠꯂꯥꯏꯅꯣ? ꯍꯩꯅꯒꯗꯕ ꯈꯨꯠꯂꯥꯏ ꯑꯃ ꯍꯦꯛꯇ ꯄꯥꯏꯖꯧ꯫ ꯊꯥꯗꯠꯄ ꯉꯝꯂꯔꯣꯏꯗꯕ ꯌꯣꯠꯀꯤ ꯊꯧꯔꯤꯅ ꯆꯦꯟꯕ ꯌꯥꯗꯅꯕ ꯈ꯭ꯋꯥꯡ ꯈ꯭ꯋꯥꯡꯗ ꯄꯨꯟꯁꯤꯟꯅꯔꯒ ꯂꯝꯕꯥ ꯇꯧꯁꯤ꯫ ꯆꯦꯟꯅꯗꯕꯤ, ꯑꯉꯝꯕꯅ ꯍꯥꯟꯅꯕꯤ, ꯗꯣꯂꯥꯏꯗꯒꯤ ꯀꯨꯝꯊꯔꯛꯂꯣ, ꯑꯄꯥꯝꯕ ꯈꯨꯠꯂꯥꯏ ꯄꯥꯏꯖꯧ, ꯄꯥꯄꯤ꯫ ꯇꯥꯖꯧ ꯑꯄꯪꯕ, ꯅꯤꯡꯁꯤꯡꯉꯨ, ꯅꯄꯨꯛꯅꯤꯡ ꯑꯗꯨꯗ ꯆꯥꯛ ꯌꯥꯝ ꯆꯥꯕ꯫ ꯍꯨ ꯍꯥꯞꯄ ꯁꯟꯗꯦꯁ ꯄꯤꯖꯔꯒ ꯅꯈꯣꯡ ꯅꯈꯨꯠ ꯄꯨꯟꯁꯤꯜꯂꯒ ꯒꯪꯒꯥꯗ ꯊꯥꯗꯕ ꯑꯩꯅꯅꯦ꯫ ꯅꯔꯥꯏꯕꯛ ꯂꯩꯖꯕꯗꯒꯤ ꯍꯤꯡꯖꯔꯛꯄꯅꯦ꯫ ꯏꯆꯥꯒꯤ ꯁꯪꯗ ꯂꯩꯍꯜꯂꯒ ꯅꯃꯥ ꯂꯨꯈ꯭ꯔꯥꯕꯤꯒ ꯂꯣꯏꯅꯅ ꯅꯌꯥꯝꯕ ꯅꯅꯥꯎ ꯀꯣꯟꯅꯅ ꯍꯥꯠꯅꯅꯕ ꯊꯧꯔꯥꯡꯕ ꯗꯨꯔꯖꯣꯙꯟ ꯑꯩꯅꯅꯤ꯫ ꯃꯥꯅꯤ, ꯄꯥꯄꯤ꯫ ꯂꯧꯅꯝꯕ ꯆꯧꯕꯣꯔꯅ ꯅꯈꯣꯏꯒꯤ ꯔꯥꯏꯖ ꯁꯝꯄꯗ ꯅꯝꯗꯨꯅ ꯂꯧꯕꯗ ꯅꯠꯇꯅ ꯅꯁꯥꯗ ꯁꯦꯠꯄ ꯔꯥꯖꯕꯦꯁ ꯃꯨꯜꯂꯒ ꯃꯤꯅꯣꯏꯒꯤ ꯐꯤꯖꯦꯠ ꯁꯦꯠꯍꯟꯈꯤꯕꯗꯨ ꯗꯨꯔꯖꯣꯙꯟꯅꯅꯤ꯫ ꯄꯥꯟꯗꯕꯀꯤ ꯂꯣꯏꯅꯕꯤ ꯗ꯭ꯔꯧꯄꯗꯤ ꯁꯚꯥ ꯃꯃꯥꯡꯗ ꯃꯐꯤ ꯃꯨꯟꯈꯤꯕ ꯑꯩꯅꯅꯤ꯫ ꯄꯨꯝꯅꯃꯛ ꯑꯗꯨ ꯅꯤꯡꯁꯤꯡꯂꯒ ꯅꯊꯧꯅꯥ ꯍꯥꯞꯇꯨꯅ ꯑꯩꯒ ꯂꯥꯟꯗꯥ ꯄꯥꯎ ꯑꯄꯪꯕ ꯂꯤꯔꯨꯡ ꯄꯥꯏꯈꯠꯂꯨ꯫ ꯀꯨꯔꯨꯄꯇꯤ ꯗꯨꯔꯖꯣꯙꯟ ꯙꯅꯨꯔꯕꯤꯗ꯭ꯌꯥꯗ ꯀꯌꯥ ꯌꯥꯝꯅ ꯍꯩꯕꯅ ꯈꯪꯖꯧ꯫ ꯅꯨꯡꯉꯥꯏꯍꯦ ꯒꯗꯥ ꯍꯩꯕ꯫ ꯃꯤꯌꯥꯝ ꯃꯃꯥꯡꯗ ꯑꯩꯒꯤ ꯒꯗꯥꯅ ꯗꯣꯂꯥꯏꯒ ꯀꯣꯟꯅꯅ ꯁꯒꯣꯜ ꯁꯥꯔꯊꯤ ꯊꯨꯗꯦꯛꯄꯗ ꯅꯊ꯭ꯋꯥꯏ ꯃꯥꯡꯂꯒꯅꯤ ꯀꯤꯕꯅ ꯃꯌꯥꯝ ꯃꯃꯥꯡꯗ ꯆꯦꯟꯕꯒꯤ ꯏꯀꯥꯏ ꯈꯥꯡꯒꯤ ꯉꯥꯡꯖꯔꯤꯕꯗꯨ ꯚꯤꯝꯒꯤ ꯃꯇꯨ ꯁꯨꯡꯕꯅꯤ ꯈꯟꯖꯕ꯭ꯔꯥ ꯄꯥꯄꯤ? ꯖꯩ ꯀ꯭ꯔꯤꯁꯅ! ꯆꯦꯟꯒꯅꯨ, ꯆꯦꯟꯒꯅꯨ, ꯍꯟꯗꯃꯨꯛꯇꯤ ꯆꯦꯜꯂꯕꯁꯨ ꯍꯥꯠꯀꯅꯤ꯫ ꯑꯩꯒꯤ ꯇꯦꯟꯌꯥꯝ ꯑꯁꯤ ꯀꯛꯄ ꯉꯝꯕ꯭ꯔꯥ ꯌꯦꯡꯖꯧ꯫ ꯙꯅꯨꯔꯕꯤꯗ꯭ꯌꯥ ꯍꯩꯕ! ꯇꯥꯖꯧ ꯑꯄꯪꯕ! ꯅꯔꯩꯕꯥꯛ ꯁꯝꯄꯗ ꯄꯨꯝꯅꯃꯛ ꯃꯨꯟꯅ ꯂꯧꯕꯗ ꯅꯠꯇ, ꯕꯣꯟ ꯕꯣꯟꯗ ꯑꯐꯪꯕ ꯎꯍꯩ ꯆꯥꯗꯨꯅ ꯑꯋꯥꯕ ꯀꯌꯥ ꯅꯪꯍꯟꯕ ꯐꯥꯎꯕꯗ ꯑꯩꯒꯤ ꯄꯨꯛꯅꯤꯡꯅ ꯄꯦꯟꯗ꯭ꯔꯗꯨꯅ ꯏꯈꯨꯠꯃꯛꯅ ꯂꯥꯟꯐꯝꯗ ꯍꯥꯠꯀꯦ ꯍꯥꯏꯅ ꯂꯥꯟ ꯁꯤꯡꯅꯔꯤꯕꯅꯤ꯫ ꯑꯄꯪꯕ ꯅꯪꯅ ꯆꯦꯟꯕ꯭ꯔꯥ, ꯑꯩꯅ ꯆꯦꯟꯕ꯭ꯔꯥ ꯍꯥꯏꯕꯗꯨ ꯌꯦꯡꯂꯁꯤ꯫ ꯖꯩ ꯀ꯭ꯔꯤꯁꯅ! ꯖꯩ ꯒꯨꯔꯨꯗꯦꯕ! ꯖꯩ ꯀ꯭ꯔꯤꯁꯅ! ꯕꯥꯂꯣ ꯍꯩ! ꯚꯤꯝ ꯗꯨꯔꯖꯣꯙꯟ ꯑꯅꯤꯒꯤ ꯇꯦꯟꯒꯤ ꯂꯥꯟꯁꯨ ꯌꯦꯡꯕꯗ ꯀꯌꯥꯗ ꯅꯨꯡꯉꯥꯏꯔꯤꯕ꯫ ꯚꯤꯁꯃꯗꯦꯕ ꯄꯥꯔꯊ ꯑꯔꯖꯨꯟꯗꯒꯤ ꯄꯪꯇꯥ ꯇꯥꯕ ꯅꯠꯇꯦ꯫ ꯍꯩ, ꯁꯥꯔꯊꯤ, ꯗꯣꯂꯥꯏ ꯑꯗꯨ ꯈꯔ ꯇꯞꯅ ꯇꯞꯅ ꯊꯧ꯫ ꯍꯥ? ꯑꯩ ꯂꯥꯟ ꯌꯦꯡꯒꯦ꯫ ꯍꯩ, ꯍꯩ, ꯍꯥꯏꯅ ꯍꯥꯏꯅ ꯚꯤꯝꯅ ꯈꯨꯀꯥꯞ ꯅꯝꯁꯤꯜꯂꯛꯇꯨꯅ ꯗꯨꯔꯖꯣꯙꯟꯒꯤ ꯂꯤꯔꯨꯡ ꯀꯛꯈ꯭ꯔꯦꯅ꯫ ꯚꯤꯝꯒꯤ ꯇꯦꯟ ꯃꯉꯥꯅ ꯁꯒꯣꯜ ꯃꯔꯤ, ꯁꯥꯔꯊꯤ ꯃꯉꯥ ꯀꯛꯈ꯭ꯔꯦ꯫ ꯍꯥ, ꯄꯥꯄꯤ, ꯄꯥꯄꯤ ꯗꯨꯔꯖꯣꯙꯟ ꯈꯣꯡꯂꯩ ꯊꯨꯅ ꯑꯇꯣꯞꯄ ꯗꯣꯂꯥꯏ ꯑꯃꯗ ꯀꯥꯈꯠꯈ꯭ꯔꯦ, ꯂꯤꯔꯨꯡ ꯄꯥꯏꯈꯠꯈ꯭ꯔꯦ꯫ ꯍꯥ, ꯚꯤꯝꯒꯤ ꯈꯨꯀꯥꯞ ꯑꯉꯛꯄ ꯐꯪꯅ ꯌꯥꯡꯈ꯭ꯔꯦ꯫ ꯁꯥꯔꯊꯤ ꯁꯒꯣꯜ ꯃꯔꯤ ꯇꯦꯟ ꯃꯉꯥꯅ ꯑꯃꯨꯛ ꯍꯟꯅ ꯃꯉꯛ ꯀꯛꯈ꯭ꯔꯦ꯫ ꯈꯨꯠꯂꯩ ꯊꯨꯅ ꯇꯦꯟ ꯃꯉꯥꯅ ꯗꯨꯔꯖꯣꯙꯟꯒꯤ ꯃꯊꯕꯥꯛꯇ ꯊꯥꯈ꯭ꯔꯦ꯫ ꯀꯧꯔꯣꯞꯀꯤ ꯔꯊꯤ ꯃꯍꯥꯔꯊꯤ ꯄꯨꯝꯅꯃꯛ ꯀꯨꯔꯨꯄꯇꯤ ꯗꯨꯔꯖꯣꯙꯟ ꯀꯜꯂꯨ! ꯑꯇꯣꯞꯄ ꯗꯣꯂꯥꯏ ꯑꯃꯗ ꯄꯅꯤꯡ ꯍꯟꯗꯣꯛꯇꯨꯅ ꯄꯣꯊꯥꯍꯜꯂꯨ! ꯅꯊ꯭ꯋꯥꯏ ꯃꯥꯡꯅꯤꯡꯗ꯭ꯔꯕꯗꯤ ꯀꯧꯔꯣꯞꯀꯤ ꯁꯦꯅꯥꯔꯊꯤ ꯄꯨꯝꯅꯃꯛ ꯑꯩꯒꯤ ꯃꯥꯡꯗꯒꯤ ꯆꯦꯟꯖꯈ꯭ꯔꯣ, ꯆꯦꯜꯂꯨ꯫ ꯑꯩꯕꯨ ꯊꯠꯀꯅꯨ, ꯑꯩꯕꯨ ꯊꯠꯀꯅꯨ꯫ ꯄꯥꯄꯤ ꯗꯨꯔꯖꯣꯙꯟ ꯃꯅꯥꯎ 99ꯒ ꯂꯣꯏꯅꯅ ꯖꯣꯝꯗ ꯊꯥꯔꯒꯦ꯫ ꯑꯩꯒꯤ ꯃꯥꯡꯗꯒꯤ ꯍꯟꯗꯣꯛꯎ ꯌꯥꯗ꯭ꯔꯕꯗꯤ ꯀꯧꯔꯣꯞ ꯄꯨꯝꯅ ꯍꯥꯠꯂꯒꯦ ꯉꯁꯤ꯫ ꯉꯁꯤ ꯂꯥꯟ ꯂꯣꯏꯔꯒꯦ꯫ ꯖꯩ ꯀ꯭ꯔꯤꯁꯅ! ꯂꯤꯔꯨꯡ ꯊꯥꯗꯣꯛꯂꯒꯦ, ꯍꯩꯅꯕꯤ ꯒꯗꯥ ꯄꯥꯏꯔꯒ ꯀꯧꯔꯣꯞ ꯇꯦꯡꯒꯣꯜ ꯅꯩꯈꯥꯏꯔꯒꯦ꯫ ꯖꯩ ꯀ꯭ꯔꯤꯁꯅ! ꯆꯦꯟꯒꯅꯨ! ꯆꯦꯟꯒꯅꯨ! ꯍꯩ! ꯍꯩ! ꯁꯥꯔꯊꯤ! ꯁꯥꯔꯊꯤ! ꯅꯍꯥꯛ ꯅꯃꯤꯠ ꯑꯗꯨ ꯎꯗ꯭ꯔꯥ? ꯕ꯭ꯔꯤꯀꯨꯗꯣꯔ ꯌꯧꯁꯤꯜꯂꯛꯂꯦꯅꯦ꯫ ꯗꯣꯂꯥꯏ ꯌꯥꯡꯅ ꯊꯧꯗꯣꯛꯎꯅꯦ꯫ ꯌꯥ, ꯑꯩ ꯍꯌꯦꯡ ꯃꯈꯩꯗꯤ ꯑꯩꯒꯤ ꯔꯣꯠꯀꯤ ꯐꯤꯔꯥꯜ ꯂꯧꯊꯣꯛꯎ꯫ ꯐꯤꯔꯥꯜ ꯊꯦꯠꯀꯅꯨ꯫ ꯀꯅꯥ ꯑꯃꯠꯇꯅ ꯑꯩꯒꯤ ꯗꯣꯂꯥꯏꯅꯤ ꯃꯁꯛ ꯈꯪꯍꯜꯂꯣꯏꯗꯕꯅꯤ꯫ ꯁꯣꯍꯗꯦꯕ ꯍꯦꯛ ꯊꯦꯡꯅꯕꯗ ꯑꯩꯒꯤ ꯊꯋꯥꯏ ꯃꯥꯡꯕ ꯌꯥꯔꯤꯕꯅꯤꯅꯦ, ꯈꯪꯂꯕ꯭ꯔꯣ? ꯍꯩ, ꯁꯒꯣꯜ ꯁꯥꯖꯩ ꯊꯧꯅꯦ꯫ ꯁꯒꯣꯜ ꯁꯥꯖꯩ ꯊꯧ꯫ ꯈꯪꯖꯔꯦ꯫ ꯁꯒꯣꯜ ꯁꯥꯖꯩ ꯊꯧ꯫ ꯌꯧꯁꯤꯜꯂꯛꯂꯦꯅꯦ꯫ ꯀꯌꯥꯗ ꯌꯥꯡꯈ꯭ꯔꯕ꯫ ꯁꯒꯣꯜꯗꯒꯤ ꯃꯍꯥꯛꯅ ꯍꯦꯟꯅ ꯌꯥꯡꯉꯤꯅꯦ꯫ ꯃꯍꯥꯕꯤꯔ ꯀꯔꯅ, ꯑꯆꯥꯔꯖ ꯗ꯭ꯔꯣꯟ, ꯒꯨꯔꯨꯅꯟꯗꯣꯅ ꯑꯁꯊꯃ, ꯚꯤꯝꯁꯦꯟ, ꯚꯤꯝꯁꯦꯟ ꯑꯁꯤ ꯌꯧꯁꯤꯜꯂꯛꯂꯦ꯫ ꯚꯤꯝꯁꯦꯟꯅ ꯀꯧꯔꯣꯞ ꯇꯦꯡꯒꯣꯜ ꯅꯩꯈꯥꯏꯗꯨꯅ ꯍꯥꯠꯂꯦ꯫ ꯇꯦꯡꯒꯣꯜ ꯇꯨꯝꯕ ꯇꯥꯔꯦ꯫ ꯀꯧꯔꯣꯞ ꯇꯦꯡꯒꯣꯜ ꯀꯜꯂꯣ, ꯃꯍꯥꯕꯤꯔ ꯄꯨꯝꯅꯃꯛ ꯀꯧꯔꯣꯞ ꯇꯦꯡꯒꯣꯜ ꯀꯟꯕꯤꯌꯨ꯫ ꯔꯊꯤ ꯃꯍꯥꯔꯊꯤ ꯄꯨꯝꯅꯃꯛ ꯀꯧꯔꯣꯞ ꯇꯦꯡꯒꯣꯜ ꯇꯝꯅ ꯆꯦꯟꯁꯤꯜꯂꯛꯂꯦ꯫ ꯍꯩ, ꯁꯥꯔꯊꯤ, ꯅꯪꯗꯤ ꯗꯣꯂꯥꯏ ꯊꯧꯗꯣꯛꯎ, ꯗꯣꯂꯥꯏ ꯊꯧꯗꯣꯛꯎꯅꯦ꯫ ꯍꯩ, ꯑꯩꯒꯤ ꯁꯒꯣꯜ ꯁꯥꯖꯩ ꯊꯥꯎꯅꯦ꯫ ꯃꯥꯅ ꯐꯪꯈ꯭ꯔꯕꯗꯤ ꯁꯣꯀꯨꯅꯤ ꯑꯩꯍꯥꯛ ꯀꯌꯥ ꯃꯊꯣꯡ ꯆꯥꯔꯣꯏꯗꯧꯔꯤꯕꯅꯤꯅꯦ꯫ ꯑꯩ ꯃꯥꯒ ꯊꯦꯡꯅꯅꯤꯡꯗꯦ꯫ ꯃꯍꯥꯛ ꯌꯦꯡꯅꯤꯡꯗꯦꯅꯦ ꯃꯁꯛ ꯑꯁꯦ꯫ ꯑꯩꯉꯣꯏ, ꯀꯤꯕꯒꯤ ꯅꯠꯇꯦ, ꯀꯤꯕꯒꯤ ꯅꯠꯇꯦ꯫ ꯗꯣꯂꯥꯏ ꯌꯥꯡꯅ ꯊꯧ꯫ ꯑꯇꯩ ꯄꯨꯝꯕ ꯍꯨꯟꯗꯣꯛꯂꯝꯂꯒ ꯑꯩꯒꯤ ꯗꯣꯂꯥꯏ ꯐꯥꯒꯦ ꯇꯥꯟꯅꯔꯛꯂꯦꯅꯦ꯫ ꯁꯒꯣꯜ ꯁꯥꯖꯩ ꯊꯥꯎꯅꯦ꯫ ꯁꯒꯣꯜ ꯁꯥꯖꯩ ꯊꯥꯎ꯫ ꯆꯦꯟꯒꯅꯨ, ꯆꯦꯟꯒꯅꯨ, ꯃꯥꯃ ꯁꯀꯨꯅꯤ꯫ ꯀꯗꯥꯏ ꯐꯥꯎꯕꯅꯣ ꯅꯪꯅ ꯆꯦꯟꯖꯒꯗꯧꯔꯤꯕ? ꯅꯔꯩꯕꯥꯛ ꯒꯥꯟꯙꯥꯔ ꯌꯧꯅ ꯆꯦꯟꯖꯕ ꯉꯝꯖꯒꯗꯧꯔꯤꯕꯔꯥ, ꯃꯥꯃ? ꯍꯩ, ꯍꯩ, ꯁꯥꯔꯊꯤ, ꯗꯣꯂꯥꯏ ꯈꯥꯝ, ꯗꯣꯂꯥꯏ ꯈꯥꯝ, ꯆꯦꯟꯗꯨꯅ ꯍꯤꯡꯂꯔꯣꯏ꯫ ꯃꯥꯃ꯫ ꯊꯋꯥꯏ ꯍꯤꯡꯅꯅꯕ, ꯊꯋꯥꯏ ꯍꯤꯡꯅꯅꯕ ꯃꯌꯥ ꯇꯧꯔꯒꯦ꯫ ꯔꯣꯠ ꯈꯥꯝꯃꯨꯅꯦ꯫ ꯃꯥꯃꯒꯤ ꯏꯕꯨꯡꯉꯣ, ꯃꯥꯃꯒꯤ ꯏꯕꯨꯡꯉꯣ ꯕ꯭ꯔꯤꯀꯨꯗꯣꯔ꯫ ꯃꯥꯃ꯫ ꯅꯪꯒꯤ ꯃꯥꯃ ꯆꯦꯟꯕ ꯅꯠꯇꯦ꯫ ꯉꯁꯥꯏꯗꯒꯤ ꯏꯃꯥꯀꯤ ꯂꯥꯟꯗ ꯍꯩꯁꯤꯡꯕ ꯑꯅꯤꯔꯛ ꯄꯥꯄꯤ ꯗꯨꯔꯖꯣꯙꯟꯕꯨ ꯂꯤꯔꯨꯡ ꯕꯤꯗ꯭ꯌꯥꯗꯁꯨ, ꯒꯗꯥꯗꯁꯨ ꯅꯪꯅ ꯀꯌꯥꯒꯤ ꯃꯇꯤꯛ ꯍꯦꯟꯅ ꯍꯩꯕ ꯅꯪꯒꯤ ꯃꯥꯃꯅ ꯃꯤꯠ ꯄꯦꯟꯅ ꯌꯦꯡꯂꯝꯂꯤꯕꯅꯤꯅꯦ꯫ ꯃꯥꯃ꯫ ꯁꯩꯇꯅ ꯁꯥꯈꯤ ꯑꯣꯏꯔꯁꯅꯨ꯫ ꯑꯩꯗꯤ ꯅꯪꯕꯨ ꯊꯥꯒꯠꯂꯤꯕꯅꯤ꯫ ꯑꯩꯒꯤ ꯋꯥꯁꯦ ꯀꯅꯥꯒꯨꯝꯕꯅꯅꯦ ꯗꯨꯔꯖꯣꯙꯟꯗ ꯍꯦꯛ ꯇꯝꯂꯨꯕꯗ ꯑꯩꯒꯤ ꯃꯟꯇ꯭ꯔꯤ ꯐꯝ ꯑꯁꯦ ꯍꯦꯛꯇ ꯀꯦꯜꯂꯦ, ꯇꯣꯛꯀꯗꯧꯔꯤꯕꯅꯤ꯫ ꯃꯔꯝ ꯑꯁꯤꯅ ꯅꯪꯒꯤ ꯃꯥꯃꯅ ꯀꯧꯔꯣꯞ ꯀꯅꯥ ꯎꯔꯣꯏꯗꯕ ꯇꯥꯔꯣꯏꯗꯕ ꯃꯐꯝ ꯑꯁꯤꯗ ꯅꯪꯕꯨ ꯊꯥꯒꯠꯀꯦ ꯍꯥꯏꯗꯨꯅ ꯑꯩꯒꯤ ꯔꯣꯁꯁꯦ ꯊꯧꯗꯣꯔꯛꯄꯅꯤꯅꯦ꯫ ꯃꯥꯃ꯫ ꯏꯃꯥ ꯕ꯭ꯔꯤꯀꯣꯗꯣꯔꯅ ꯍꯩꯕꯁꯤ ꯒꯗꯥꯗꯗ ꯅꯠꯇꯦꯗꯅ, ꯂꯤꯔꯨꯡ ꯕꯤꯗ꯭ꯌꯥꯗꯁꯨ ꯗꯨꯔꯖꯣꯙꯟꯗꯒꯤ ꯌꯥꯝꯅ ꯍꯦꯟꯅ ꯍꯩ꯫ ꯃꯥꯃ꯫ ꯒꯗꯥꯗ ꯅꯝꯐꯨ ꯅꯝꯐꯨ ꯑꯅꯤꯔꯛꯇꯪ ꯐꯨꯊꯕꯗꯨꯗ ꯗꯨꯔꯖꯣꯙꯟꯒꯤ ꯒꯗꯥ ꯃꯈꯨꯠꯇꯒꯤ ꯐꯅ ꯂꯥꯞꯅ ꯂꯩꯕꯥꯛꯇ ꯇꯥꯏꯅꯦ꯫ ꯃꯥꯃ ꯁꯀꯨꯅꯤ, ꯗꯨꯔꯖꯣꯙꯟꯗ ꯅꯠꯇꯅ ꯚꯤꯝꯅ ꯒꯗꯥꯗ ꯂꯤꯔꯨꯡꯗ ꯀꯌꯥ ꯌꯥꯝꯅ ꯍꯩꯕꯒꯦ ꯍꯥꯏꯕꯗꯣ ꯉꯁꯤ ꯑꯍꯧꯕ ꯂꯥꯟ ꯅꯨꯃꯤꯠ ꯑꯁꯤꯗ ꯈꯪꯖꯈꯣ꯫ ꯍꯥ, ꯒꯗꯥ ꯄꯥꯏꯈꯠꯀꯦꯔꯥ, ꯂꯤꯔꯨꯡ ꯄꯥꯏꯈꯠꯀꯦꯔꯥ, ꯍꯩꯅꯕ ꯑꯃ ꯍꯦꯛꯇ, ꯅꯠꯇ꯭ꯔꯒ ꯃꯜꯂ ꯖꯨꯙꯅ ꯐꯕ꯭ꯔꯥ ꯃꯥꯃ? ꯀꯔꯝꯕꯅ ꯍꯩꯅꯒꯅꯤ? ꯉꯥꯏꯍꯥꯛ ꯂꯝꯕꯥ ꯇꯧꯅꯁꯤ꯫ ꯈꯨꯠꯂꯥꯏ ꯄꯥꯏꯈꯠꯂꯨ ꯃꯥꯃ, ꯂꯧꯅꯝ ꯇꯧꯒꯅꯨ ꯃꯥꯃ꯫ ꯅꯪꯒꯤ ꯍꯧꯅꯕꯤ ꯇꯧꯔꯛꯀꯅꯨ ꯚꯤꯝꯁꯦꯟ꯫ ꯅꯊꯛꯀꯤ ꯑꯍꯟꯅꯤ, ꯅꯪꯒꯤ ꯃꯥꯃꯅꯤ꯫ ꯑꯗꯨꯝꯅ ꯕꯦꯕꯥꯔ ꯂꯩꯇꯕ ꯋꯥ ꯉꯥꯡꯒꯅꯨꯀꯣ꯫ ꯃꯥꯃ꯫ ꯅꯪꯒꯤ ꯃꯥꯃ, ꯅꯪꯅ ꯍꯥꯠꯀꯦ ꯍꯥꯏꯔꯕꯁꯨ ꯍꯥꯠꯂꯨ꯫ ꯑꯩꯉꯣꯟꯗꯒꯤ ꯆꯍꯤ ꯅꯧꯕ ꯃꯤꯒ ꯀꯔꯤꯒꯨꯝꯕꯗ ꯂꯝꯕꯥ ꯇꯧꯗꯦꯀꯣ, ꯒꯟꯙꯥꯔ ꯅꯔꯦꯁ ꯁꯀꯨꯅꯤꯗꯤ꯫ ꯑꯣꯏꯗꯕ ꯂꯧꯅꯝ ꯇꯧꯗꯨꯅ ꯑꯩꯉꯣꯟꯗꯒꯤ ꯅꯥꯟꯊꯣꯛꯇꯨꯅ ꯆꯦꯟꯈꯤꯕ ꯈꯛ ꯌꯥꯔꯣꯏ ꯃꯥꯃ꯫ ꯈꯨꯠꯂꯥꯏ ꯄꯥꯏꯈꯠꯂꯨ꯫ ꯑꯩꯕꯨ ꯍꯨ ꯄꯤꯖꯗꯨꯅ ꯍꯥꯠꯅꯅꯕ ꯏꯟꯁꯤꯟꯈꯤꯕꯒꯤ ꯂꯃꯟ ꯁꯤꯡꯂꯒꯦ꯫ ꯖꯩ ꯀ꯭ꯔꯤꯁꯅ! ꯉꯥꯏꯈꯣꯅꯦ, ꯉꯥꯏꯈꯣ꯫ ꯃꯥꯃ꯫ ꯑꯩ ꯋꯥ ꯑꯃꯇ ꯍꯥꯏꯍꯧꯈꯤꯒꯦꯅꯦ꯫ ꯍꯌꯦꯡ ꯇꯨꯡꯗ ꯅꯪ ꯅꯤꯡꯉꯝꯂꯣꯏ ꯚꯤꯝ꯫ ꯅꯤꯡꯉꯝꯗꯕ ꯄꯣꯛꯇꯅꯕ ꯏꯈꯨꯠꯃꯛꯅ ꯃꯥꯃ ꯅꯪꯕꯨ ꯍꯥꯠꯀꯅꯤ꯫ ꯅꯪꯒꯤ ꯁꯒꯣꯜ ꯁꯥꯊꯤꯒ ꯂꯣꯏꯅꯅ ꯌꯣꯝꯗ ꯊꯥꯔꯒꯦ꯫ ꯖꯩ ꯀ꯭ꯔꯤꯁꯅ! ꯑꯩꯒꯤ ꯗꯣꯂꯥꯏ, ꯑꯩꯒꯤ ꯗꯣꯂꯥꯏ ꯄꯨꯡꯀꯥꯏ ꯀꯥꯏꯔꯦ꯫ ꯁꯒꯣꯜ ꯁꯥꯔꯊꯤ ꯁꯤꯔꯦ꯫ ꯕ꯭ꯔꯤꯀꯨꯗꯣꯔ! ꯃꯥꯃ꯫ ꯅꯪꯒꯤ ꯒꯗꯥꯗꯨꯅ ꯅꯪꯒꯤ ꯃꯥꯃ ꯁꯣꯀꯨꯅꯤ ꯑꯩꯉꯣꯟꯗ ꯄꯥꯜꯂꯝꯂꯕ ꯑꯩꯍꯥꯛ ꯁꯤꯔꯕ ꯅꯠꯇ꯭ꯔꯥ? ꯍꯥ? ꯑꯩꯍꯥꯛꯅ ꯁꯤꯈ꯭ꯔꯕꯗꯤ ꯅꯅꯥꯎ ꯁꯣꯍꯗꯦꯕꯒꯤ ꯋꯥꯁꯛ ꯀꯥꯏꯗꯨꯅ ꯒꯪꯒꯥꯗ ꯆꯣꯡꯊꯗꯨꯅ ꯁꯤꯕꯗꯨ ꯅꯍꯥꯛ ꯎꯅꯤꯡꯕ꯭ꯔꯥ, ꯃꯥꯃꯒꯤ ꯏꯕꯨꯡꯉꯣ? ꯍꯥ? ꯅꯅꯥꯎ ꯁꯣꯍꯗꯦꯕꯒꯤ ꯋꯥꯁꯛ ꯊꯨꯒꯥꯏꯒꯦ ꯈꯜꯂꯕ ꯑꯩꯗꯤ ꯆꯦꯜꯂꯣꯏ, ꯑꯩꯗꯤ ꯆꯦꯜꯂꯣꯏ꯫ ꯍꯥꯠꯂꯣ, ꯍꯥꯠꯂꯣ, ꯚꯤꯝꯁꯦꯟ, ꯑꯩꯕꯨ ꯍꯥꯠꯂꯣ꯫ ꯆꯨꯝꯃꯤ꯫ ꯏꯅꯥꯎ ꯁꯣꯍꯗꯦꯕꯒꯤ ꯋꯥꯁꯛ ꯃꯥꯃ ꯁꯀꯨꯅꯤ ꯍꯥꯠꯄ꯫ ꯆꯨꯝꯅ ꯍꯥꯠꯄꯗ ꯅꯠꯇꯦ꯫ ꯃꯌꯥ ꯆꯒꯣꯔꯒꯤ ꯁꯔꯨ ꯄꯥꯏꯈꯤꯕ ꯑꯩꯒꯤ ꯈꯨꯠꯁꯥꯗꯒꯤ ꯍꯧꯗꯨꯅ ꯄꯥꯝꯕꯣꯝ ꯃꯔꯨ ꯐꯥꯎꯕ ꯃꯀꯛ ꯃꯀꯛ ꯀꯛꯇꯨꯅ ꯍꯥꯠꯀꯅꯤ ꯍꯥꯏꯕ꯫ ꯅꯅꯥꯎꯒꯤ ꯋꯥꯁꯛ ꯊꯨꯒꯥꯏꯒꯦ ꯈꯜꯂꯕ ꯑꯩꯅ ꯋꯥꯁꯛꯇꯨꯅ ꯍꯥꯏꯔꯤ ꯚꯤꯝꯁꯦꯟ, ꯑꯩꯍꯥꯛ ꯆꯦꯜꯂꯣꯏ꯫ ꯁꯣꯀꯨꯅꯤ ꯂꯥꯟꯗ ꯆꯦꯟꯕ ꯃꯤ ꯅꯠꯇꯦ꯫ ꯄꯣꯛꯂꯕꯗꯤ ꯁꯤꯒꯗꯕ ꯂꯩꯔꯦ꯫ ꯑꯩꯍꯥꯛ ꯁꯤꯕ ꯀꯤꯗꯦ꯫ ꯂꯥꯎ, ꯂꯥꯎ, ꯑꯩꯕꯨ ꯍꯥꯠꯂꯔꯣ꯫ ꯍꯥ? ꯉꯝꯁꯨ ꯉꯝꯃꯣꯏꯗꯕꯗ ꯑꯔꯦꯝꯕꯗ ꯁꯒꯣꯜ ꯁꯥꯔꯊꯤ ꯗꯣꯂꯥꯏ ꯃꯥꯡꯍꯜꯂꯦ꯫ ꯀꯔꯤ ꯀꯥꯟꯅꯔꯤ ꯚꯤꯝꯁꯦꯟ? ꯆꯧꯕꯣꯔ ꯍꯩꯕ ꯄꯥꯄꯤ ꯃꯥꯃ, ꯆꯠꯆꯈ꯭ꯔꯣ, ꯆꯠꯂꯨ꯫ ꯅꯊ꯭ꯋꯥꯏ ꯑꯗꯨꯗꯤ ꯏꯅꯥꯎ ꯁꯣꯗꯦꯕꯒꯤ ꯈꯥꯛꯄꯤꯔꯒꯦ꯫ ꯃꯁꯤ ꯅꯝꯌꯥꯡ ꯑꯁꯤꯗ ꯒꯗꯥꯁꯤꯅ ꯑꯃꯨꯛꯇꯪ ꯅꯩꯍꯠꯀꯦ꯫ ꯁꯤꯔꯦꯅꯦ, ꯁꯤꯔꯦ꯫ ꯑꯩ, ꯔꯤꯀꯨꯗꯣ, ꯌꯦꯡꯉꯨ, ꯌꯦꯡꯉꯨꯅꯦ꯫ ꯄꯥꯔꯊ ꯑꯔꯖꯨꯟꯒ ꯚꯤꯁꯃꯗꯦꯕꯒ ꯀꯟꯅ ꯂꯝꯕꯥꯅꯔꯤꯉꯩ ꯗ꯭ꯔꯣꯅꯥꯆꯥꯔꯖ, ꯀ꯭ꯔꯤꯄꯥ, ꯑꯁ꯭ꯋꯊꯥꯃ, ꯃꯍꯥꯕꯤꯔ ꯀꯔꯅ ꯃꯌꯥꯝ ꯆꯪꯗꯨꯅ ꯅꯆꯥ ꯑꯚꯤꯃꯅ꯭ꯌꯨꯗ ꯑꯣꯝꯁꯤꯟꯗꯨꯅ ꯇꯦꯟꯅ ꯅꯣꯡꯒꯨꯝ ꯆꯨꯊꯔꯤ꯫ ꯀꯔꯅꯅ ꯑꯚꯤꯃꯅ꯭ꯌꯨꯒꯤ ꯂꯤꯔꯨꯡ ꯀꯛꯈ꯭ꯔꯦ꯫ ꯇꯥꯟꯖꯥ ꯑꯁꯤꯗ ꯅꯪꯅ ꯍꯥꯠꯄꯁꯨ ꯉꯝꯂꯣꯏꯗꯕ ꯑꯩꯕꯨ ꯐꯥꯗꯨꯅ ꯂꯩꯕꯒꯤ ꯀꯔꯤ ꯀꯥꯟꯅꯔꯤ? ꯅꯪ ꯍꯥꯠꯂꯨꯅꯦ! ꯅꯅꯥꯎꯒꯤ ꯋꯥꯁꯛ ꯊꯨꯒꯥꯏꯒꯦ ꯈꯜꯂꯕꯗꯤ ꯍꯥꯠꯂꯨ! ꯑꯩꯕꯨ ꯍꯥꯠꯂꯨ! ꯁꯤꯒꯗꯕ ꯂꯩꯔꯕ ꯑꯩꯅ ꯁꯤꯕ ꯀꯤꯕ ꯍꯧꯅꯕ꯭ꯔꯥ? ꯁꯤꯕꯕꯨ ꯀꯤꯕ ꯍꯧꯅꯕ꯭ꯔꯥ? ꯂꯩꯖꯍꯧꯔꯣ, ꯄꯥꯄꯤ! ꯏꯄꯥꯒꯤ ꯑꯚꯤ! ꯏꯄꯥ ꯂꯥꯛꯂꯦ, ꯋꯥꯒꯅꯨ! ꯒꯨꯔꯨꯗꯦꯕ, ꯅꯆꯥ ꯚꯤꯝ ꯂꯥꯛꯆꯔꯦ, ꯆꯦꯟꯅꯒꯨꯝꯁꯤ! ꯖꯥꯏ ꯀ꯭ꯔꯤꯁꯅ! ꯉꯁꯤ ꯀꯨꯔꯨꯈꯦꯇ꯭ꯔꯒꯤ ꯂꯥꯟ ꯂꯣꯏꯁꯤꯜꯂꯒꯦ꯫ ꯑꯃꯠꯇ ꯈꯥꯛꯂꯔꯣꯏ, ꯏꯄꯥꯒꯤ ꯑꯚꯤ, ꯏꯄꯥ ꯂꯥꯛꯂꯦ꯫ ꯏꯄꯥ ꯏꯆꯥ ꯆꯪꯂꯒ ꯉꯁꯤ ꯂꯥꯟ ꯂꯣꯏꯁꯤꯜꯂꯁꯤ꯫ ꯆꯦꯟꯒꯅꯨ, ꯆꯦꯟꯒꯅꯨ, ꯀꯧꯔꯧꯀꯤ ꯔꯊꯤ ꯃꯍꯥꯔꯊꯤ ꯄꯨꯝꯅꯃꯛ ꯑꯃꯠꯇ ꯆꯦꯟꯒꯅꯨ꯫ ꯂꯥꯟꯖꯥꯎ ꯑꯁꯤꯗ ꯊꯣꯛꯅꯕ ꯑꯩꯅ ꯄꯥꯟꯗꯣꯞ ꯁꯥꯎꯅꯅꯕ, ꯁꯥꯎꯕ ꯍꯩꯇ꯭ꯔꯕ ꯙꯔꯃ ꯌꯨꯙꯤꯁꯇꯤꯔ ꯁꯥꯎꯅꯅꯕ ꯀꯌꯥꯗ, ꯀꯌꯥꯗ ꯋꯥꯅ ꯍꯣꯠꯅꯈ꯭ꯔꯕ꯫ ꯕ꯭ꯌꯥꯁꯗꯦꯕꯅ ꯇꯥꯛꯄꯤꯔꯝꯕ ꯀꯨꯔꯨꯒꯤ ꯗꯨꯔꯖꯣꯙꯟꯅꯆꯤꯡꯕ ꯃꯆꯤꯟ ꯃꯅꯥꯎ 100 ꯀꯅꯥ ꯑꯃꯠꯇꯅ ꯍꯥꯠꯄ ꯉꯝꯂꯣꯏ꯫ ꯁꯨꯞꯅꯇꯒꯤ, ꯁꯨꯞꯅꯇꯒꯤ ꯚꯤꯝꯁꯦꯟ ꯃꯊꯟꯇꯒꯤ ꯃꯈꯨꯠꯇ 100ꯃꯛ ꯑꯃ ꯆꯤꯠꯊꯕ ꯂꯩꯇꯅ ꯇꯨꯝꯒꯅꯤ꯫ ꯄ꯭ꯔꯤꯊꯤꯗ ꯁꯤꯐꯝ ꯂꯩꯇꯕ ꯄꯥꯟꯗꯣꯞ ꯃꯆꯤꯟ ꯃꯅꯥꯎ ꯃꯉꯥꯕꯨ ꯂꯥꯟꯐꯝ ꯑꯁꯤꯗ ꯀꯅꯥꯅ ꯃꯥꯏꯊꯤꯕ ꯄꯤꯒꯗꯧꯔꯤꯕ? ꯚꯤꯁꯃ, ꯗ꯭ꯔꯣꯟ, ꯃꯍꯥꯕꯤꯔ ꯀꯔꯅꯅ ꯈꯥꯟꯗꯕ ꯕꯣꯟ ꯑꯒꯅꯤꯗꯦꯕꯗ ꯀꯠꯆꯕ ꯉꯝꯕ, ꯀ꯭ꯔꯤꯁꯅꯅ ꯁꯥꯔꯊꯤ ꯑꯣꯏꯗꯨꯅ ꯉꯥꯛ ꯁꯦꯜꯂꯤꯕ ꯄꯥꯔꯊ ꯑꯔꯖꯨꯟꯕꯨ ꯃꯥꯏꯊꯤꯕ ꯄꯤꯕ ꯃꯇꯤꯛꯂꯥ? ꯉꯁꯤꯗꯒꯤ, ꯉꯁꯤꯗꯒꯤ ꯈꯨꯠ ꯊꯦꯛꯇꯨꯅ ꯄꯥꯕ ꯌꯥꯔꯦ꯫ ꯚꯤꯝꯁꯦꯟꯅ ꯗꯨꯁꯥꯁꯣꯟꯒꯤ ꯃꯊꯕꯥꯛ ꯁꯦꯒꯥꯏꯗꯨꯅ ꯏ ꯈꯨꯖꯣꯛ ꯇꯔꯦꯠ ꯊꯛꯄ, ꯃꯈꯨꯠꯇ ꯄꯛꯄ ꯗꯨꯁꯥꯁꯣꯟꯒꯤ ꯏꯅ ꯗ꯭ꯔꯧꯄꯗꯤꯗ ꯊꯥꯎ ꯑꯣꯏꯅ ꯇꯩꯕꯤꯕ꯫ ꯄꯥꯄꯤ ꯗꯨꯔꯖꯣꯙꯟꯒꯤ ꯃꯈꯨ ꯑꯅꯤ ꯌꯩꯈꯥꯏꯗꯨꯅ ꯃꯔꯥꯏꯕꯛꯇ ꯚꯤꯝꯒꯤ ꯈꯣꯡꯄꯥꯛꯅ ꯀꯥꯎꯗꯨꯅ ꯍꯥꯠꯄ꯫ ꯃꯗꯨꯒꯨꯝꯕ ꯗ꯭ꯔꯤꯁ꯭ꯌ ꯇꯣꯜꯂꯕ ꯅꯅꯥꯏ ꯁꯣꯀꯨꯅꯤꯒꯤ ꯃꯤꯠꯅꯁꯨ ꯄꯦꯟꯅ ꯌꯦꯡꯖꯕ ꯐꯪꯍꯟꯕꯤꯌꯨꯀꯣ, ꯍꯦ ꯀ꯭ꯔꯤꯁꯅ꯫ ꯆꯦꯟꯒꯅꯨ! ꯆꯦꯟꯒꯅꯨ! ꯗꯨꯔꯖꯣꯙꯟ ꯍꯤꯡꯂꯤ! ꯀꯧꯔꯕ ꯇꯦꯡꯒꯣꯜ ꯆꯦꯟꯒꯅꯨ! ꯁꯦꯅꯥ ꯄꯨꯝꯅꯃꯛ ꯚꯤꯝꯁꯦꯟꯒꯤ ꯃꯊꯛꯇ ꯇꯦꯟꯅ ꯅꯣꯡ ꯆꯨꯊꯔꯣ! ꯑꯀꯤꯕ ꯄꯨꯝꯅꯃꯛ ꯊꯥꯗꯣꯛꯄꯤꯌꯨ! ꯔꯊꯤ ꯃꯍꯥꯔꯊꯤ ꯄꯨꯝꯅꯃꯛ ꯑꯩꯈꯣꯏ ꯈꯦꯇ꯭ꯔꯤꯅꯤ! ꯈꯦꯇ꯭ꯔꯤꯅ ꯂꯥꯟꯐꯝꯗ ꯆꯦꯟꯕ ꯍꯧꯅꯕ꯭ꯔꯥ? ꯅꯊꯧꯅꯥ ꯎꯠꯂꯨ! ꯉꯁꯤ ꯅꯨꯃꯤꯠ ꯇꯥꯗ꯭ꯔꯤꯉꯩ ꯄꯥꯟꯗꯕ ꯇꯦꯡꯒꯣꯜ ꯇꯨꯡꯅ ꯍꯥꯠꯂꯒ ꯂꯥꯟꯉꯝ ꯐꯤꯔꯥꯜ ꯄꯥꯏꯒꯅꯤ! ꯚꯤꯝꯁꯦꯟ ꯑꯩꯒꯤ ꯂꯥꯝꯕꯥꯅꯤ! ꯗꯨꯔꯖꯣꯙꯟ ꯃꯀꯣꯛ ꯌꯩꯈꯥꯏꯗꯨꯅ ꯍꯥꯠꯀꯅꯤ! ꯆꯦꯟꯒꯅꯨ, ꯗꯨꯔꯖꯣꯙꯟ ꯍꯤꯡꯂꯤ! ꯏꯃꯥꯒꯤ ꯏꯕꯨꯡꯉꯣ ꯀꯨꯔꯨꯄꯇꯤ! ꯀꯨꯔꯨꯄꯇꯤ! ꯅꯪꯒꯤ ꯃꯥꯃ ꯍꯧꯒꯠꯇꯨꯅ ꯆꯠꯄꯗ ꯈꯔ ꯋꯥꯔꯦ꯫ ꯃꯥꯃ꯫ ꯉꯁꯤ ꯈꯨꯗꯣꯡ ꯑꯃ ꯆꯥꯍꯧꯗꯗꯨꯅ ꯚꯤꯝ ꯍꯥꯠꯄ ꯉꯝꯍꯧꯗ꯭ꯔꯦ꯫ ꯃꯥꯏꯀꯩ ꯑꯁꯣꯝꯗ, ꯃꯥꯏꯀꯩ ꯑꯁꯣꯝꯗ ꯗꯣꯂꯥꯏ ꯑꯃꯨꯛꯇ ꯊꯧꯕꯤꯔꯛꯎ, ꯀꯨꯔꯨꯄꯇꯤ꯫ ꯑꯣ, ꯁꯥꯔꯊꯤ꯫ ꯃꯥꯃ! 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 ꯃꯥꯃ ꯕꯣꯔ ꯃꯟꯇ꯭ꯔꯤ꯫ ꯀꯨꯔꯨꯄꯇꯤ꯫ ꯃꯥꯃ ꯍꯧꯒꯠꯄ ꯉꯝꯗ꯭ꯔꯕ꯭ꯔꯥ, ꯃꯥꯃ? ꯑꯩ ꯁꯥꯔꯊꯤ, ꯃꯥꯃꯒꯤ ꯃꯅꯥꯛꯇ ꯔꯣꯠ ꯑꯗꯨ ꯇꯞꯅ ꯊꯧꯖꯤꯜꯂꯨ꯫ ꯃꯥꯃ, ꯀꯌꯥꯝ ꯊꯤꯅ ꯁꯣꯛꯂꯕ? ꯀꯅꯥꯒ ꯂꯝꯕꯥꯕꯗ ꯑꯁꯨꯛ ꯊꯤꯅ ꯁꯣꯛꯂꯤꯕꯅꯣꯅꯦ, ꯃꯥꯃ? ꯅꯪꯒꯤ ꯃꯥꯃꯒꯤꯁꯦ ꯁꯣꯛꯄ ꯅꯠꯇꯦ, ꯄꯣꯞꯄꯅꯤ, ꯗꯨꯔꯖꯣꯙꯟ, ꯄꯣꯞꯄ꯫ ꯉꯁꯤ ꯑꯗꯣ ꯚꯤꯝ ꯃꯥꯃꯅ ꯃꯊ꯭ꯋꯥꯏ ꯂꯧꯔꯒꯦ ꯍꯥꯏꯅ ꯑꯀꯟꯕ ꯂꯝꯕꯥ ꯇꯧꯕꯅꯤ꯫ ꯙꯅꯨ ꯕꯤꯗ꯭ꯌꯥꯗꯗꯤ ꯃꯥꯃꯅ ꯈꯔ ꯍꯦꯟꯅ ꯍꯩꯕꯅꯤꯅ ꯃꯥꯒꯤ ꯃꯈꯨꯠꯇ ꯄꯥꯏꯔꯤꯕ ꯂꯤꯔꯨꯡꯒꯤ ꯂꯤꯔꯤ ꯑꯗꯨ ꯊꯕꯠ ꯊꯕꯠ ꯍꯦꯛꯇ ꯀꯛꯄꯅꯤ ꯃꯥꯃꯅ꯫ ꯃꯉꯛ ꯀꯛꯇꯨꯅ ꯍꯥꯠꯂꯒꯦ ꯍꯥꯏꯗꯨꯅ ꯇꯧꯕꯗ ꯇꯦꯟ ꯃꯉꯥ ꯁꯟꯙ꯭ꯌꯥꯟ ꯍꯦꯛꯇ ꯇꯧꯕꯅꯤ꯫ ꯃꯇꯝ ꯑꯗꯨꯗ ꯅꯥꯔꯣꯜ ꯂꯣꯝꯗ ꯑꯚꯤꯃꯟꯌꯨꯅ ꯃꯥꯃꯒꯤ ꯂꯤꯔꯨꯡ ꯑꯁꯦ ꯊꯕꯠ ꯀꯛꯄꯗ ꯅꯠꯇꯅ ꯑꯩꯒꯤ ꯁꯒꯣꯜ ꯁꯥꯔꯊꯤ ꯃꯉꯛ ꯀꯛꯇꯨꯅ ꯍꯥꯠꯈ꯭ꯔꯤꯕꯅꯤꯅꯦ꯫ ꯇꯥꯟꯖꯥꯗꯨꯗ ꯚꯤꯝꯅ ꯃꯥꯒꯤ ꯒꯗꯥꯅ ꯑꯩꯒꯤ ꯗꯣꯂꯥꯏ ꯌꯩꯈꯥꯏꯈ꯭ꯔꯦ꯫ ꯑꯩꯅ ꯋꯥꯟꯊꯗꯨꯅ ꯂꯩꯔꯤꯉꯩꯗ ꯄꯥꯄꯤ ꯑꯗꯨꯒꯤ ꯒꯗꯥꯅ ꯑꯃꯨꯛꯁꯨ ꯐꯨꯊꯔꯝꯃꯕ ꯖꯥꯠꯅꯤꯅꯦ, ꯗꯨꯔꯖꯣꯙꯟ꯫ ꯑꯣ, ꯉꯁꯤꯗꯤ ꯃꯔꯥꯏꯕꯛ ꯂꯩꯕꯗꯒꯤ ꯒꯗꯥ ꯈꯣꯡꯂꯝ ꯆꯨꯝꯅ ꯆꯠꯄ ꯍꯩꯇꯕ ꯃꯥꯅ ꯑꯩꯒꯤ ꯈꯨꯠꯇꯒꯤ ꯒꯗꯥ ꯐꯨꯊꯔꯝꯂꯕꯅꯤꯅꯦ ꯃꯥ꯫ ꯂꯤꯔꯨꯡꯒꯤ ꯂꯥꯟꯗ ꯃꯊ꯭ꯋꯥꯏ ꯂꯧꯔꯒꯦ ꯍꯥꯏꯅ ꯊꯧꯔꯥꯡꯕꯅꯤ꯫ ꯂꯥꯏꯕꯛ ꯊꯤꯕꯗꯒꯤ ꯄꯥꯄꯤ ꯑꯗꯨꯅ ꯁꯥꯔꯊꯤꯒ ꯂꯣꯏꯅꯅ ꯁꯒꯣꯜ ꯃꯔꯤ ꯃꯉꯛ ꯀꯛꯂꯒ ꯊꯥꯗꯈꯤꯕꯅꯤ꯫ ꯃꯥꯒꯤ ꯇꯦꯟ ꯃꯉꯥꯅ ꯊꯥꯖꯤꯟꯗ ꯊꯥꯗꯨꯅ ꯉꯥꯏꯍꯥꯛ ꯒ꯭ꯌꯥꯟ ꯃꯥꯡꯗꯨꯅ ꯋꯥꯟꯊꯔꯨꯔꯦ ꯃꯥꯃ꯫ ꯅꯠꯇ꯭ꯔꯕꯗꯤ ꯃꯍꯥꯛ ꯉꯁꯤ ꯑꯩꯒꯤ ꯈꯨꯠꯇ ꯃꯊ꯭ꯋꯥꯏ ꯃꯥꯡꯂꯝꯒꯗꯕꯅꯤ꯫ ꯍꯌꯦꯡꯒꯤ ꯂꯥꯟꯗ ꯃꯍꯥꯛꯄꯨ ꯍꯦꯛ ꯊꯦꯡꯅꯔꯕ ꯑꯩꯒꯤ ꯈꯨꯠꯇ ꯃꯊ꯭ꯋꯥꯏ ꯃꯥꯡꯕ ꯁꯣꯏꯗꯕꯅꯤ, ꯚꯤꯝ꯫ ꯃꯥꯃ, ꯀꯔꯤꯒꯤ ꯃꯥꯃꯅ ꯃꯥꯕꯨ ꯍꯥꯠꯀꯗꯒꯦ? ꯗꯨꯔꯖꯣꯙꯟ꯫ ꯂꯥꯟꯐꯝ ꯑꯁꯤꯗ ꯃꯍꯥꯛꯇꯕꯨ ꯊꯦꯡꯅꯒꯦ, ꯃꯍꯥꯛꯇꯕꯨ ꯍꯥꯠꯀꯦ ꯍꯥꯏꯅ ꯀꯨꯔꯨꯛꯈꯦꯇ꯭ꯔ ꯂꯥꯟꯖꯥꯎ ꯗꯨꯔꯖꯣꯙꯟꯅ ꯂꯥꯡꯂꯤꯕꯅꯤ, ꯃꯥꯃ꯫ ꯉꯁꯤ ꯑꯗꯣ ꯃꯥꯃꯒ ꯚꯤꯝꯒꯒꯤ ꯑꯀꯟꯕ ꯂꯥꯟꯐꯝꯗ ꯑꯩꯒꯤ ꯋꯥꯈꯜꯗ ꯆꯤꯡꯅꯕ ꯑꯃ ꯐꯥꯎꯔꯛꯈꯤ꯫ ꯀꯔꯤ ꯋꯥꯐꯝ? ꯑꯩꯒꯤ ꯃꯒꯨꯟ ꯂꯩꯔꯕ ꯀꯅꯥꯅ ꯀꯛꯄ ꯉꯝꯂꯔꯣꯏꯗꯕ ꯈꯨꯠꯂꯥꯏ ꯄꯤꯛ ꯊꯟꯅ ꯌꯥꯎꯔꯤꯕꯅꯤ꯫ ꯀꯔꯤꯒꯨꯝꯕ ꯂꯥꯟꯅꯤꯅ ꯁꯥꯎꯗꯨꯅ ꯍꯦꯛ ꯀꯥꯞꯄꯨꯔꯣ, ꯃꯍꯥꯛ ꯁꯤꯗꯣꯛꯈ꯭ꯔꯕꯗꯤ ꯍꯥꯏꯅ ꯈꯟꯖꯥꯟꯅꯕꯗꯒꯤ ꯑꯔꯨꯕ ꯑꯐꯕ ꯈꯨꯠꯂꯥꯏ ꯑꯃꯠꯇ ꯀꯥꯞꯈꯤꯗꯕꯅꯤꯅꯦ, ꯗꯨꯔꯖꯣꯙꯟ꯫ ꯃꯁꯤꯒꯤ ꯇꯟꯖꯥ ꯂꯧꯗꯨꯅ ꯃꯥꯁꯨ ꯌꯥꯡꯕꯗꯤ ꯌꯥꯡꯉꯤꯗꯣ, ꯍꯨꯠꯆꯤꯜꯂꯛꯇꯨꯅ ꯗꯣꯂꯥꯏ ꯁꯒꯣꯜ ꯁꯥꯔꯊꯤ ꯎꯐꯨꯜ ꯑꯣꯜꯍꯟꯈ꯭ꯔꯤꯕꯅꯤ꯫ ꯃꯥꯃꯅ ꯍꯟꯗꯛꯀꯤ ꯂꯥꯟꯐꯝ ꯑꯁꯤꯗ ꯌꯦꯡꯅꯤꯡꯂꯤꯕꯁꯦ ꯀꯨꯔꯨꯄꯇꯤ ꯗꯨꯔꯖꯣꯙꯟꯒꯤ ꯒꯗꯥꯅ ꯚꯤꯝꯒꯤ ꯃꯀꯣꯛ ꯑꯗꯨ ꯌꯩꯈꯥꯏꯗꯨꯅ ꯍꯥꯠꯄ ꯑꯗꯨꯇꯅꯤ, ꯗꯨꯔꯖꯣꯙꯟ꯫ ꯍꯌꯦꯡꯒꯤ ꯂꯥꯟꯗ ꯚꯤꯝ ꯊꯦꯡꯅꯔꯕ ꯃꯥꯃ꯫ ꯃꯊ꯭ꯋꯥꯏꯗꯗꯤ ꯏꯃꯥꯛꯀꯤ ꯈꯥꯛꯂꯒ ꯃꯈꯨꯠ ꯑꯅꯤ ꯑꯩꯒꯤ ꯊꯧꯔꯕ ꯇꯦꯟꯅ ꯀꯛꯊꯠꯀꯅꯤ꯫ ꯀꯨꯔꯨꯄꯇꯤꯅ ꯚꯤꯝꯒꯤ ꯃꯀꯣꯛ ꯑꯆꯧꯕꯗꯨ ꯇ꯭ꯔꯤꯀꯥꯜꯃꯨꯈꯤ ꯒꯗꯥꯅ ꯎꯐꯨꯜ ꯇꯣꯛꯅ ꯌꯩꯈꯥꯏꯔꯒ ꯂꯣꯏꯔꯦꯅꯦ, ꯗꯨꯔꯖꯣꯙꯟ꯫ ꯃꯥꯃ, ꯇꯞꯅ, ꯅꯃꯥꯛꯀꯤ ꯗꯣꯂꯥꯏꯗ ꯂꯦꯡꯈꯠ꯫ ꯃꯥꯃꯒꯤ ꯏꯁꯥꯁꯦ ꯈꯔ ꯄꯣꯞꯂꯦ, ꯗꯨꯔꯖꯣꯙꯟ꯫ ꯑꯉꯝꯕ ꯎꯄꯥꯏꯅ ꯗꯨꯔꯖꯣꯙꯟꯅ ꯚꯤꯝꯕꯨ ꯍꯥꯠꯀꯅꯤ, ꯃꯥꯃ꯫ ꯂꯥꯟꯐꯝꯗ ꯏꯕꯨꯙꯧ ꯚꯤꯁꯃꯒꯤ ꯋꯥ ꯀꯥꯟꯅꯗꯦ꯫ ꯃꯍꯥꯛ ꯎꯗꯅ ꯑꯉꯝꯕ ꯎꯄꯥꯏꯅ ꯌꯦꯛꯅꯕꯕꯨ ꯖꯣꯏ ꯇꯧꯒꯅꯤ꯫ ꯗꯨꯔꯖꯣꯙꯟ, ꯃꯥꯃ꯫ ꯅꯪꯒꯤ ꯃꯥꯃ ꯐꯝꯊꯒꯦ꯫ ꯋꯥꯔꯦꯅꯦ꯫ ꯖꯥꯏ ꯀ꯭ꯔꯤꯁꯅ! ꯖꯥꯏ ꯀ꯭ꯔꯤꯁꯅ! ꯖꯥꯏ ꯀ꯭ꯔꯤꯁꯅ! ꯏꯃꯥ ꯅꯤꯡꯊꯧ, ꯏꯃꯥ ꯅꯤꯡꯊꯧ, ꯄꯥꯔꯊ ꯑꯔꯖꯨꯟꯒ ꯅꯕꯨꯙꯧ ꯚꯤꯁꯃꯒ ꯀꯌꯥꯗ ꯀꯟꯅ ꯂꯤꯔꯨꯡꯒꯤ ꯂꯥꯟ꯫ ꯑꯀꯥꯁ ꯄꯨꯝꯅꯃꯛ ꯑꯅꯤꯒꯤ ꯇꯦꯟꯅ ꯄꯨꯝꯃꯝ ꯃꯝꯂꯦ꯫ ꯑꯉꯛꯄ, ꯑꯉꯛꯄ ꯒꯨꯟ ꯄꯨꯝꯅꯃꯛꯅ ꯂꯩꯇꯦꯡꯂꯕ ꯒꯪꯒꯥ ꯄꯨꯇ꯭ꯔ ꯚꯤꯁꯃꯅꯤ꯫ ꯇꯥꯕꯤꯌꯨ, ꯀꯧꯔꯕꯀꯤ ꯔꯊꯤ ꯃꯍꯥꯔꯊꯤ ꯄꯨꯝꯅꯃꯛ! ꯀꯨꯔꯨꯄꯇꯤ ꯗꯨꯔꯖꯣꯙꯟꯒꯤ ꯋꯥ ꯑꯁꯤ ꯇꯥꯕꯤꯌꯨ, ꯃꯍꯥꯔꯊꯤ ꯄꯨꯝꯅꯃꯛ! ꯄꯤꯇꯥꯃ ꯒꯪꯒꯥꯅꯟꯗꯟ ꯚꯤꯁꯃꯒꯤ ꯇꯦꯡꯕꯥꯡꯗꯨꯅ ꯄꯥꯔꯊ ꯑꯔꯖꯨꯟꯕꯨ ꯅꯝꯗꯅ ꯃꯊ꯭ꯋꯥꯏ ꯂꯧꯔꯁꯤ꯫ ꯔꯊꯤ ꯃꯍꯥꯔꯊꯤ ꯄꯨꯝꯅꯃꯛ ꯄꯥꯔꯊ ꯑꯔꯖꯨꯟꯗ ꯇꯦꯡꯗꯝꯃꯨ! ꯂꯦꯞꯈꯣ! ꯑꯃꯨꯛ ꯍꯟꯅ ꯇꯥꯈꯣ, ꯗꯨꯔꯖꯣꯙꯟ! ꯑꯩꯅ ꯁꯦꯅꯥꯄꯇꯤ ꯑꯣꯏꯔꯤꯉꯩ ꯆꯨꯝꯗꯕ ꯂꯥꯂꯣꯡ ꯑꯃꯠꯇ ꯌꯥꯗꯦ꯫ ꯑꯃꯒ ꯑꯃꯒ ꯃꯥꯌꯣꯛꯅꯔꯤꯉꯩ, ꯂꯝꯕꯥꯔꯤꯉꯩ ꯀꯅꯥ ꯑꯃꯒꯤ ꯃꯤꯆꯪ ꯆꯪꯕ ꯌꯥꯗꯦ꯫ ꯆꯪꯖꯔꯕ ꯃꯤꯕꯨ ꯃꯊ꯭ꯋꯥꯏ ꯂꯧꯕ ꯌꯥꯗꯦ꯫ ꯈꯨꯠꯂꯥꯏ ꯌꯥꯎꯗ꯭ꯔꯕ ꯂꯥꯟꯃꯤꯗ ꯈꯨꯠꯂꯥꯏ ꯊꯥꯕ ꯌꯥꯔꯣꯏ꯫ ꯑꯩꯅ ꯍꯥꯏꯔꯤꯕꯁꯦ ꯀꯧꯔꯕ ꯇꯦꯡꯒꯣꯜꯅ ꯉꯥꯛꯇ꯭ꯔꯕ ꯏꯟꯗ꯭ꯔꯕ ꯁꯦꯅꯥꯄꯇꯤ ꯑꯣꯏꯕꯗꯤ ꯂꯥꯏꯔꯗꯅ ꯂꯥꯜ ꯑꯁꯤ ꯌꯥꯎꯔꯣꯏ꯫ ꯏꯕꯨꯙꯧ꯫ ꯃꯍꯥꯔꯊꯤ ꯄꯨꯝꯅꯃꯛ ꯍꯟꯗꯣꯛꯈ꯭ꯔꯣ! ꯄꯤꯇꯥꯃ꯫ ꯍꯟꯗꯣꯛꯈ꯭ꯔꯣ! ꯀꯅꯥ ꯑꯃꯠꯇ ꯑꯩꯒꯤ ꯃꯤꯆꯪ ꯆꯪꯕ ꯌꯥꯔꯣꯏ! ꯌꯦꯡꯕꯤꯌꯨ, ꯌꯦꯡꯕꯤꯌꯨ, ꯀꯨꯔꯨꯄꯇꯤ꯫ ꯚꯤꯁꯃꯗꯦꯕꯒꯤ ꯃꯩꯒꯤ ꯇꯦꯟꯅ ꯃꯥꯏꯀꯩ ꯄꯨꯝꯕ ꯆꯥꯛꯂꯦ꯫ ꯉꯁꯤ ꯄꯥꯟꯗꯕ ꯇꯦꯡꯒꯣꯜ ꯇꯨꯝꯕ ꯁꯣꯏꯗ꯭ꯔꯦ꯫ ꯀꯌꯥꯗ ꯍꯩꯈ꯭ꯔꯕ ꯏꯟꯗ꯭ꯔꯒꯤ ꯃꯆꯥ ꯑꯔꯖꯨꯟ! ꯚꯤꯁꯃꯗꯦꯕꯒꯤ ꯃꯩꯒꯤ ꯇꯦꯟ ꯕꯔꯨꯟ ꯑꯁꯇ꯭ꯔꯅ ꯏꯂꯥꯏ ꯂꯥꯏꯅ ꯀꯛꯈ꯭ꯔꯦ꯫ ꯄ꯭ꯔꯂꯣꯏꯒꯤ ꯃꯩ ꯂꯣꯏꯅ ꯃꯨꯠꯈ꯭ꯔꯦ꯫ ꯄꯥꯔꯊ! ꯑꯩꯒꯤ ꯑꯒꯅꯤꯕꯥꯟ ꯃꯥꯡꯍꯟꯕꯒꯨꯝ ꯃꯥꯡꯍꯟꯕ ꯉꯝꯕ꯭ꯔꯥ ꯌꯦꯡꯉꯨ! ꯖꯝꯗꯒꯅ꯭ꯌꯥꯁꯇ꯭ꯔꯁꯦ, ꯖꯥꯏ ꯖꯝꯗꯒꯅ꯭ꯌꯄꯠꯁꯨꯔꯥ! ꯏꯇꯥꯎ ꯑꯔꯖꯨꯟ, ꯒꯪꯒꯥꯅꯟꯗꯟ ꯚꯤꯁꯃꯒꯤ ꯑꯒꯅꯤꯕꯥꯟ ꯃꯥꯡꯍꯟꯕꯗ ꯁꯥꯎꯗꯨꯅ ꯖꯝꯗꯒꯅ꯭ꯌꯥꯁꯇ꯭ꯔ ꯀꯥꯞꯂꯛꯂꯦ꯫ ꯚꯤꯁꯃꯗꯦꯕꯒꯤ ꯇꯦꯟꯒꯤ ꯃꯩꯔꯤꯅ ꯄ꯭ꯔꯂꯣꯏꯒꯨꯝ ꯆꯥꯛꯂꯤ꯫ ꯇꯦꯟ ꯑꯁꯤ ꯀꯛꯊꯠꯂꯨ, ꯅꯠꯇ꯭ꯔꯕꯗꯤ ꯇꯦꯡꯒꯣꯜ ꯇꯨꯝꯕ ꯇꯥꯔꯦ, ꯄꯥꯔꯊ ꯑꯔꯖꯨꯟ꯫ ꯌꯥꯊꯪ ꯃꯇꯨꯡ ꯏꯟꯅ ꯏꯟꯗ꯭ꯔꯗꯦꯕꯅ ꯄꯤꯅꯕꯤꯕ ꯏꯟꯗ꯭ꯔꯁꯇ꯭ꯔꯅ ꯃꯊꯨꯞ ꯑꯗꯨ ꯀꯛꯇꯨꯅ ꯃꯥꯡꯍꯟꯖꯔꯒꯦ꯫ ꯖꯥꯏ ꯀ꯭ꯔꯤꯁꯅ! ꯁꯥꯙꯨ! ꯁꯥꯙꯨ, ꯁꯥꯙꯨ, ꯙꯅꯟꯖꯌ! ꯖꯥꯏ ꯀ꯭ꯔꯤꯁꯅ! ꯖꯥꯏ ꯄꯔꯁꯨꯔꯥꯝ! ꯖꯥꯏ ꯖꯝꯗꯒꯅ꯭ꯌ ꯄꯔꯁꯨꯔꯥꯝ! ꯖꯥꯏ ꯀ꯭ꯔꯤꯁꯅ! ꯀꯧꯔꯕꯀꯤ ꯔꯊꯤ ꯃꯍꯥꯔꯊꯤ ꯄꯨꯝꯅꯃꯛ ꯆꯦꯟꯒꯅꯨ, ꯀꯅꯥ ꯑꯃꯠꯇ ꯈꯥꯛꯂꯔꯣꯏ꯫ ꯄꯨꯟꯅ ꯖꯣꯝꯗ ꯊꯥꯔꯒꯦ꯫ ꯖꯥꯏ ꯀ꯭ꯔꯤꯁꯅ! ꯖꯥꯏ ꯀ꯭ꯔꯤꯁꯅ! ꯖꯥꯏ ꯖꯝꯗꯒꯅ꯭ꯌ ꯄꯔꯁꯨꯔꯥꯝ! ꯖꯥꯏ ꯖꯝꯗꯒꯅ꯭ꯌ ꯄꯔꯁꯨꯔꯥꯝ! ꯀꯔꯤꯒꯤꯅꯣ ꯄꯥꯔꯊ? ꯀꯧꯔꯣꯞ ꯁꯦꯅꯥꯄꯇꯤ ꯚꯤꯁꯃꯅꯤ ꯀꯥꯎꯔꯕ꯭ꯔꯥ? ꯃꯤꯠ ꯉꯛꯄ ꯌꯥꯗꯕ ꯅꯕꯨꯙꯧꯅꯤ꯫ ꯅꯪꯅ ꯃꯤꯀꯨꯞ ꯑꯃ ꯗꯗꯥ ꯌꯥꯏꯃ ꯚꯤꯝꯅ ꯀꯧꯔꯣꯞ ꯇꯦꯡꯒꯣꯜꯅ ꯍꯦꯠꯄ ꯌꯦꯡꯊꯣꯛꯂꯨꯕꯗ, ꯒꯪꯒꯥꯅꯟꯗꯣꯟ ꯚꯤꯁꯃꯅ ꯅꯨꯃꯤꯠ ꯇꯥꯗ꯭ꯔꯤꯉꯩ ꯗꯣꯂꯥꯏ ꯇꯣꯡꯕ ꯔꯊꯤ 10,000 ꯃꯉꯛ ꯀꯛꯇꯨꯅ ꯍꯥꯠꯈ꯭ꯔꯦ꯫ ꯅꯨꯃꯤꯠ ꯃꯌꯨꯝ ꯆꯪꯈ꯭ꯔꯦ꯫ ꯀꯧꯔꯣꯞ ꯄꯥꯟꯗꯕꯀꯤ ꯑꯍꯥꯟꯕ ꯅꯨꯃꯤꯠꯀꯤ ꯂꯥꯟ ꯂꯣꯏꯔꯦ꯫ ꯀꯨꯔꯨꯄꯇꯤ ꯗꯨꯔꯖꯣꯙꯟꯒꯤ ꯖꯥꯏ! ꯀꯨꯔꯨꯄꯇꯤ ꯗꯨꯔꯖꯣꯙꯟꯒꯤ ꯖꯥꯏ!